ꯉꯁꯤꯁꯦ ꯌꯥꯝꯅ ꯅꯨꯡꯉꯥꯏꯔꯕ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ ꯊꯧꯕꯥꯜꯒꯤ ꯁꯤꯒꯨꯝꯂꯕ ꯌꯥꯝ ꯅꯨꯡꯉꯥꯏꯔꯕ ꯅꯨꯃꯤꯠ ꯑꯃꯅꯤ ꯍꯥꯏꯖꯕ ꯇꯥꯔꯦ꯫ ꯍꯟꯗꯛ ꯄꯥꯡꯊꯣꯛꯈꯤꯕ ꯍꯥꯌꯔ ꯁꯦꯀꯦꯟꯗꯔꯤꯒꯤ ꯑꯁꯤꯒꯨꯝꯂꯕ ꯑꯦꯛꯖꯥꯃꯤꯅꯦꯁꯟꯁꯤꯗ ꯁ꯭ꯀꯨꯜꯁꯤꯒꯤ ꯑꯣꯏꯅ, ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜꯒꯤ ꯑꯣꯏꯅ ꯌꯥꯝꯅ ꯂꯦꯝꯖꯅꯤꯡꯉꯥꯏ ꯑꯣꯏꯔꯕ ꯑꯩꯈꯣꯏꯒꯤ ꯇꯣꯉꯥꯟ ꯇꯣꯉꯥꯟꯕ ꯃꯅꯥ ꯄꯨꯔꯛꯇꯨꯅ ꯂꯩꯔꯕꯁꯤꯒꯤ ꯃꯊꯛꯇ ꯇꯣꯞꯄꯔꯁꯤꯡ ꯍꯥꯏꯖꯔꯒꯗꯤ ꯇꯣꯞꯄꯔ ꯅꯤꯄꯥꯟ ꯁꯤꯃꯒ ꯂꯣꯏꯅꯅ, ꯑꯗꯨꯒ ꯏꯟꯁꯄꯥꯌꯔ ꯁꯥꯇ꯭ꯔꯁꯤ 91꯫ ꯃꯃꯥꯡꯊꯛꯇꯁꯨ ꯁ꯭ꯀꯨꯜꯁꯤꯅ ꯏꯟꯁꯄꯥꯌꯔ ꯁꯥꯇ꯭ꯔ ꯀꯌꯥ ꯃꯔꯨꯝ ꯄꯨꯊꯣꯛꯈ꯭ꯔꯦ꯫ ꯑꯗꯨꯒ ꯍꯟꯗꯛꯀꯤꯁꯤꯅ ꯍꯦꯟꯅ ꯇꯣꯞꯄꯔ ꯅꯤꯄꯥꯟ ꯑꯃ ꯄꯨꯊꯣꯛꯄꯤꯗꯨꯅ ꯇꯣꯉꯥꯟ ꯇꯣꯉꯥꯟꯕ ꯀꯌꯥ ꯃꯔꯨꯝꯁꯤ ꯊꯧꯕꯥꯜ ꯗꯤꯁꯇ꯭ꯔꯤꯛꯀꯤ ꯑꯣꯏꯅ, ꯑꯗꯨꯒ ꯃꯅꯤꯄꯨꯔꯒꯤ ꯑꯣꯏꯅ ꯑꯁꯤꯒꯨꯝꯂꯕ ꯄꯥꯡꯊꯣꯛꯂꯤꯕ 2022ꯒꯤ ꯑꯦꯛꯖꯥꯃꯤꯅꯦꯁꯟꯁꯤꯗ ꯁ꯭ꯀꯨꯜꯁꯤꯅ ꯌꯥꯝꯅ ꯆꯥꯎꯕ ꯃꯥꯏ ꯄꯥꯛꯄ ꯑꯃ ꯄꯨꯔꯛꯈ꯭ꯔꯕ ꯃꯇꯨꯡꯗ, ꯉꯁꯤ ꯁ꯭ꯀꯨꯜꯁꯤꯅ ꯁꯤꯟꯖꯔꯒ ꯑꯁꯤꯒꯨꯝꯂꯕ ꯃꯥꯏ ꯄꯥꯛꯂꯕ ꯑꯉꯥꯡꯁꯤꯡ ꯑꯁꯤꯕꯨ ꯏꯀꯥꯏ ꯈꯨꯝꯅꯖꯕ ꯑꯃꯗꯤ ꯁ꯭ꯀꯨꯜꯁꯤꯒꯤ ꯑꯣꯏꯅ ꯆꯤꯡꯂꯦꯝꯅ ꯄꯥꯡꯊꯣꯛꯆꯔꯤꯕ ꯊꯧꯔꯝꯁꯤꯗ ꯃꯈꯣꯏ ꯃꯈꯣꯏꯒꯤ ꯃꯣꯠ ꯈꯖꯤꯛꯇꯪ ꯈꯪꯅꯅꯕ ꯉꯁꯤꯒꯤ ꯊꯧꯔꯝꯁꯤꯃ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ ꯊꯧꯕꯥꯜꯅ ꯄꯥꯡꯊꯣꯛꯆꯕꯅꯤ꯫ ꯉꯁꯤꯒꯤꯁꯤ ꯑꯍꯥꯟꯕꯃꯛꯇꯗ ꯑꯩꯈꯣꯏꯒꯤ ꯐꯤꯐ ꯔꯦꯡꯛꯇ ꯂꯥꯛꯈꯤꯕ ꯔꯣꯜ ꯅꯝꯕꯔ 21873, ꯃꯨꯇꯨꯝ ꯂꯦꯅꯤꯟ ꯃꯩꯇꯩ꯫ ꯑꯗꯨꯒ ꯃꯍꯥꯛꯀ ꯉꯥꯏꯍꯥꯛꯇꯪ ꯉꯁꯤꯒꯤ ꯋꯥꯔꯤ ꯋꯥꯇꯥꯏ ꯁꯥꯟꯅꯖꯕꯒꯤ ꯇꯥꯟꯖꯥꯗꯨ ꯂꯧꯖꯒꯦ꯫ ꯃꯨꯇꯨꯝ ꯂꯦꯅꯤꯟ, ꯏꯁꯥꯅ ꯄꯨꯟꯅ ꯐꯪꯕꯤꯔꯛꯄ ꯃꯥꯔꯛꯁꯤ ꯃꯁꯤꯡ ꯀꯌꯥꯅꯣ ꯑꯝꯇ ꯍꯥꯏꯕꯤꯁꯤ꯫ 462꯫ 462꯫ ꯃꯁꯤꯃꯛ ꯆꯞ ꯆꯥꯕ ꯏꯁꯥꯅ ꯄꯥꯝꯖꯈꯤꯕ, ꯍꯥꯏꯕꯗꯤ ꯅꯤꯡꯖꯈꯤꯕ ꯃꯪꯂꯥꯟꯗꯨꯗ ꯂꯩꯕꯤꯕ꯭ꯔꯥ? ꯈꯔ ꯇꯥꯊꯔꯛꯄ꯭ꯔꯥ, ꯈꯔ ꯍꯪꯒꯠꯄꯤꯔꯛꯄ꯭ꯔꯥ, ꯀꯔꯤ ꯀꯔꯤ ꯂꯩ? ꯃꯌꯥꯝꯗꯨ ꯁꯤꯌꯔ ꯇꯧꯕ ꯌꯥꯕꯗ꯫ ꯑꯩꯅ ꯑꯦꯛꯁꯄꯦꯛ ꯇꯧꯖꯕꯁꯦ ꯇꯣꯄꯔ 1ꯗꯩꯅ 3 ꯐꯥꯎ ꯃꯅꯨꯡꯗ ꯑꯩꯁꯦ ꯇꯥꯒꯦꯅ ꯈꯜꯂꯒ ꯍꯣꯠꯅꯖꯈꯤꯕꯅꯦ, ꯑꯗꯣ ꯈꯔ ꯍꯟꯊꯔꯒ ꯐꯪꯉꯦ, 5ꯇ ꯂꯥꯛꯑꯦ꯫ ꯑꯣꯀꯦ, ꯑꯗꯨꯒ ꯃꯁꯤꯗ ꯁꯣꯜꯂꯝꯃꯤꯕ ꯁꯕꯖꯦꯛꯁꯤ ꯀꯔꯤ ꯁꯕꯖꯦꯛꯅꯣ ꯃꯌꯥꯝꯁꯤꯗꯒꯤ? ꯃꯅꯤꯄꯨꯔ ꯁꯕꯖꯦꯛ, ꯃꯦꯟ ꯁꯕꯖꯦꯛꯁꯤꯗ ꯌꯥꯝ ꯐꯖꯅ ꯁꯣꯜꯂꯝꯃꯦ, 87 ꯈꯛ ꯁ꯭ꯀꯣꯔ ꯇꯧꯕ ꯉꯝꯃꯝꯃꯦ ꯑꯩꯅ꯫ ꯑꯣꯀꯦ, ꯑꯗꯨ ꯃꯅꯤꯄꯨꯔꯤ ꯁꯕꯖꯦꯛꯁꯤ ꯍꯥꯟꯅꯁꯨ ꯁꯨꯃꯥꯏꯅ ꯁꯣꯟꯒꯅꯤꯅ ꯏꯁꯥꯅ ꯑꯗꯨꯝ ꯈꯜꯂꯨꯕ꯭ꯔꯥ? ꯑꯗꯨꯒ ꯀꯔꯤ ꯍꯥꯏꯇꯥꯔꯦ, ꯑꯗꯨꯝ ꯍꯥꯟꯅꯗꯒꯤ ꯍꯥꯏꯇꯥꯔꯦꯀꯣ, ꯏꯁꯥꯅ ꯃꯅꯤꯄꯨꯔꯤꯁꯤ ꯈꯤꯇꯪ ꯕꯦꯔꯥ ꯂꯩꯅ ꯈꯟꯈꯤꯕꯗꯨ ꯇꯧꯔꯛꯄ꯭ꯔꯥ, ꯅꯠꯇ꯭ꯔꯒ ꯐꯖꯅ ꯇꯧꯔꯝꯃꯤ ꯑꯗꯨꯒ ꯕꯦꯔꯥ ꯑꯣꯏ ꯂꯩꯔꯝꯕ꯭ꯔꯥ, ꯀꯃꯥꯏꯅ ꯇꯧꯒꯦ? ꯑꯁꯦꯡꯕꯁꯦ ꯃꯅꯤꯄꯨꯔꯁꯦ ꯑꯩꯅ ꯄꯥꯖꯕꯗ ꯐꯨꯜꯗꯤ ꯇꯧꯋꯦ, ꯑꯗꯨꯗ ꯀꯛꯀꯦꯅ ꯀꯛꯑꯕꯗ 98ꯀꯗꯤ ꯐꯪꯒꯅꯦꯅ ꯑꯩꯅ ꯌꯥꯝ ꯐꯖꯅ ꯑꯦꯛꯁꯄꯦꯛ ꯇꯧꯖꯕꯅꯦ꯫ ꯑꯗꯣ ꯈꯪꯗꯦ, 87ꯗ ꯐꯪꯉꯦ꯫ ꯑꯗꯣ ꯑꯩꯅ ꯑꯩꯈꯣꯏ ꯁ꯭ꯀꯨꯜꯒꯤ ꯇꯦꯁ ꯀꯌꯥ ꯇꯧꯕꯗꯁꯨ ꯃꯅꯤꯄꯨꯔ ꯁꯕꯖꯦꯛꯁꯦ ꯑꯗꯨꯝ ꯋꯥꯡꯉꯦ, ꯐꯪꯉꯦ ꯑꯗꯨꯝ, ꯑꯕꯞ 90 ꯀ꯭ꯔꯣꯁꯇ ꯑꯗꯨꯝ ꯇꯧꯕ ꯐꯪꯉꯦ꯫ ꯑꯗꯣ ꯏꯪꯂꯤꯁꯇꯤ ꯈꯔ ꯁꯣꯜꯂꯦ꯫ ꯏꯪꯂꯤꯁ ꯁꯣꯟꯕꯗ ꯑꯩꯅ ꯍꯣꯠꯅꯖꯕꯗ ꯏꯪꯂꯤꯁꯇ ꯈꯔ ꯐꯣꯀꯁ ꯄꯤꯈꯤꯕꯔꯁꯨ ꯈꯜꯂꯦ꯫ ꯑꯗꯣ ꯇꯧꯗꯤ ꯇꯧꯔꯝꯃꯦ, 100ꯃꯛ ꯇꯧꯔꯝꯕꯅꯦ, ꯑꯗꯣ ꯀꯛꯑꯒ 98 ꯐꯪꯒꯅꯤ ꯈꯜꯂꯦ, ꯑꯗꯣ 87ꯗꯤ ꯐꯪꯉꯦ꯫ ꯑꯣꯀꯦ, ꯑꯗꯣ ꯃꯃꯥꯡꯗ ꯊꯣꯛꯈꯤꯕ ꯃꯥꯂꯦꯝ ꯄꯨꯝꯅꯃꯛꯀꯤ ꯑꯣꯏꯅ ꯍꯥꯏꯖꯕ ꯇꯥꯔꯦ, ꯀꯣꯚꯤꯗ-19ꯅ ꯆꯩꯊꯦꯡ ꯑꯃ ꯁꯥꯇ꯭ꯔꯁꯤꯡꯗ ꯐꯖꯅ ꯄꯤꯈꯤ꯫ ꯀꯔꯤꯒꯨꯝꯕ ꯀꯣꯚꯤꯗ ꯂꯩꯔꯝꯗ꯭ꯔꯒꯗꯤ, ꯂꯦꯅꯤꯟꯒꯤ ꯋꯥꯈꯜꯗ ꯁꯤꯗꯒꯤ ꯍꯦꯟꯅ ꯐꯪꯉꯝꯕ ꯌꯥꯕ꯭ꯔꯥ? ꯀꯣꯚꯤꯗꯅ ꯆꯩꯊꯦꯡ ꯄꯤꯈꯤꯕ꯭ꯔꯥ ꯂꯥꯏꯔꯤꯛ ꯇꯝꯕꯗ? ꯄꯤ, ꯑꯗꯨꯛꯀꯤ ꯃꯇꯤꯛ ꯄꯤ꯫ ꯁꯥꯇ꯭ꯔ ꯑꯃ ꯑꯣꯏꯅ ꯑꯩꯉꯣꯟꯗꯁꯨ ꯑꯋꯥꯕ ꯌꯥꯝ ꯐꯪꯉꯦ꯫ ꯑꯩꯁꯦ ꯈꯔ ꯈꯨꯡꯒꯪꯁꯨ ꯑꯣꯏꯕꯅꯤꯅ ꯇ꯭ꯌꯨꯁꯟ ꯇꯧꯕ ꯈꯣꯠꯄꯁꯨ ꯈꯔ ꯈꯨꯗꯣꯡꯊꯤꯕ, ꯑꯗꯨꯒ ꯁ꯭ꯀꯨꯜꯁꯨ ꯑꯗꯨꯝ ꯊꯧꯕꯥꯜꯗ ꯑꯣꯏꯕꯅꯤꯅ ꯆꯠꯊꯣꯛ ꯆꯠꯁꯤꯟꯁꯨ ꯕꯦꯔꯥ ꯀꯥꯏ꯫ ꯑꯗꯨꯅ ꯀꯩꯒꯨꯝꯕ ꯀꯣꯚꯤꯗꯁꯦ ꯂꯩꯔꯝꯗ ꯇꯥꯔꯒꯗꯤ ꯑꯩ ꯑꯗꯨꯝ 100ꯇ 100 ꯂꯣꯏꯅꯃꯛ ꯑꯦꯕ꯭ꯔꯤ ꯁꯕꯖꯦꯛꯇ ꯐꯪꯉꯒ ꯃꯅꯤꯄꯨꯔꯒꯤ ꯇꯣꯞ ꯄꯣꯖꯤꯁꯟ ꯇꯥꯔꯝꯒꯅꯤ ꯍꯥꯏꯅ ꯑꯁꯥ ꯇꯧꯖꯩ꯫ ꯌꯦꯁ, ꯑꯗꯨꯗꯤ ꯍꯧꯖꯤꯛ ꯃꯈꯥ ꯇꯥꯕꯁꯤ ꯀꯔꯝꯕ ꯂꯝꯕꯤꯗ ꯆꯠꯄ ꯄꯥꯝꯕꯤꯔꯤ? ꯍꯥꯏꯕꯗꯤ ꯀꯔꯝꯕ ꯂꯥꯏꯟꯗ ꯆꯠꯄ ꯄꯥꯝꯃꯤ? ꯃꯆꯣꯝ ꯂꯦꯅꯤꯟꯒꯤ ꯑꯁꯥ, ꯇꯨꯡꯒꯤ ꯃꯪꯂꯥꯟꯁꯤ ꯀꯔꯝꯕ ꯂꯥꯏꯟꯗꯅꯣ? ꯑꯩꯅ ꯄꯥꯝꯖꯕꯁꯦ ꯏꯟꯖꯤꯅꯤꯌꯥꯔꯤꯡꯁꯦ ꯌꯥꯝ ꯄꯥꯝꯃꯦ꯫ ꯑꯉꯥꯡ ꯑꯣꯏꯔꯤꯀꯥꯟꯗꯒꯤ ꯑꯩꯁꯦ ꯏꯟꯖꯤꯅꯤꯌꯥꯔꯤꯡ ꯑꯣꯏꯒꯦꯅ ꯈꯜꯂꯦ꯫ ꯑꯗꯣ ꯏꯟꯖꯤꯅꯤꯌꯥꯔꯤꯡꯁꯤꯗ ꯑꯃꯨꯛ ꯂꯥꯏꯟ ꯃꯌꯥꯝ ꯂꯩꯔꯝꯃꯦ꯫ ꯑꯗꯣ ꯑꯩꯅ ꯍꯧꯖꯤꯛ ꯄꯥꯝꯃꯛꯄꯁꯦ ꯍꯦꯟꯅ ꯀꯝꯄ꯭ꯌꯨꯇꯔ ꯁꯥꯏꯟꯁ ꯏꯟꯖꯤꯅꯤꯌꯥꯔꯤꯡꯁꯤꯗ ꯑꯩ ꯆꯠꯀꯦ ꯍꯥꯏꯅ ꯑꯁꯥ ꯇꯧꯋꯦ꯫ ꯑꯩ ꯍꯧꯖꯤꯛ ꯇ꯭ꯌꯨꯁꯟ ꯇꯧꯔꯒ ꯖꯤꯁꯦ ꯊꯥꯒꯗꯕꯒꯤ ꯀꯟꯅ ꯍꯣꯠꯅꯖꯔꯤ꯫ ꯑꯣꯀꯦ, ꯌꯥꯝ ꯅꯨꯡꯉꯥꯏꯖꯩ꯫ ꯃꯗꯨꯒꯤ ꯃꯪꯂꯥꯟꯁꯨ ꯃꯪꯐꯥꯎꯅꯕ ꯑꯣꯏꯕꯤꯌꯨ꯫ ꯑꯗꯨꯒ ꯑꯩꯈꯣꯏꯒꯤ ꯇꯨꯡꯗ ꯍꯥꯏꯇꯥꯔꯦ, ꯃꯁꯤꯒꯤ ꯂꯥꯏꯟꯁꯤꯒꯤ ꯃꯊꯪꯗ ꯑꯇꯣꯞꯄ ꯂꯥꯏꯟꯁꯤꯗ ꯑꯗꯨꯝ ꯆꯠꯄ ꯄꯥꯝꯃꯕ꯭ꯔꯥ? ꯑꯇꯣꯞꯄ ꯀꯔꯤ ꯀꯔꯤ ꯍꯣꯠꯅꯒꯦꯅ ꯈꯜꯂꯤ? ꯍꯥꯏꯗꯤ ꯂꯩꯗꯅ, ꯁꯤꯚꯤꯜ ꯁꯥꯔꯚꯤꯁꯀꯤ ꯑꯗꯨꯒꯤ ꯑꯗꯥꯒꯤ ꯑꯗꯨꯒꯤ ꯀꯔꯤ ꯑꯄꯥꯝꯕ ꯂꯩ ꯑꯗꯨꯝ? ꯑꯩꯁꯨ ꯈꯜꯂꯦ ꯑꯗꯨꯃꯥꯏꯅ꯫ ꯑꯩꯁꯦ ꯏꯟꯖꯤꯅꯤꯌꯥꯔꯤꯡꯁꯦ ꯇꯝꯕ ꯂꯣꯏꯔꯒ ꯑꯗꯨꯝ ꯄꯥꯔꯠ ꯇꯥꯏꯝ ꯖꯣꯕꯁꯦ ꯇꯧ ꯇꯧꯅ ꯁꯤꯚꯤꯜ ꯁꯥꯔꯚꯤꯁꯀꯨꯝꯕꯁꯨ ꯊꯥꯒꯦꯅ ꯈꯜꯂꯦ, UPSCꯒꯨꯝꯕ ꯇ꯭ꯔꯥꯏ ꯇꯧꯒꯦꯅ ꯈꯜꯂꯦ꯫ ꯑꯗꯨꯅ ꯑꯣꯀꯦ, ꯌꯥꯝ ꯅꯨꯡꯉꯥꯏꯖꯩ꯫ ꯑꯗꯨ ꯏꯃꯨꯡ ꯃꯅꯨꯡꯒꯤ ꯑꯣꯏꯅ ꯍꯥꯏꯇꯥꯔꯦ, ꯂꯥꯏꯔꯤꯛ ꯇꯝꯕꯗ ꯀꯔꯤ ꯀꯔꯤ ꯆꯩꯊꯦꯡ ꯐꯪꯈꯤꯕ ꯂꯩ? ꯏꯃꯨꯡ ꯃꯅꯨꯡꯒꯤ ꯕꯦꯛꯒ꯭ꯔꯥꯎꯟ ꯀꯃꯥꯏ ꯀꯃꯥꯏ ꯇꯧꯏ? ꯂꯥꯏꯔꯤꯛ ꯇꯝꯒꯦ ꯍꯥꯏꯕꯗ ꯏꯃꯥ ꯏꯄꯥꯅ ꯂꯣꯏꯅꯃꯛ ꯅꯤꯡꯕ ꯊꯨꯡꯍꯟꯕ꯭ꯔꯥ? ꯀꯔꯤ ꯀꯔꯤ ꯄ꯭ꯔꯣꯕ꯭ꯂꯦꯝ ꯂꯩ? ꯂꯥꯏꯔꯤꯛ ꯇꯝꯕꯩ ꯃꯇꯥꯡꯗꯗꯤ ꯑꯩ ꯆꯥꯎꯊꯣꯛꯅ ꯍꯥꯏꯖꯒꯦ, ꯑꯩ ꯕꯕꯥ ꯏꯃꯥ ꯐꯪꯕꯁꯦ ꯑꯩꯉꯣꯟꯗ ꯌꯥꯝꯅ ꯂꯥꯏꯕꯛ ꯐꯩ꯫ ꯏꯃꯥ ꯏꯄꯥꯅ ꯑꯗꯨꯛꯀꯤ ꯃꯇꯤꯛ ꯁꯞꯄꯣꯔꯠ ꯄꯤꯕꯤ꯫ ꯑꯩꯅ ꯇꯧꯖꯒꯦ ꯍꯥꯏꯕ ꯈꯨꯗꯤꯡꯃꯛꯇ ꯃꯣꯏꯅ ꯑꯗꯨꯛꯀꯤ ꯃꯇꯤꯛ ꯄꯥꯡꯕꯤꯌꯦ꯫ ꯌꯦꯁ, ꯌꯥꯝ ꯅꯨꯡꯉꯥꯏꯖꯩ꯫ ꯑꯗꯨꯒ ꯃꯄꯥ ꯏꯕꯨꯡꯉꯣꯗ ꯑꯃꯨꯛ ꯁꯤꯟꯅꯕꯤꯁꯤ ꯃꯥꯏꯛꯁꯦ꯫ ꯑꯗꯨꯒ ꯃꯤꯡ ꯑꯝꯇ ꯍꯥꯏꯗꯣꯛꯄꯤꯁꯤ ꯃꯌꯥꯝ ꯃꯥꯡꯗ꯫ ꯑꯩꯒꯤ ꯃꯤꯡꯁꯦ ꯆꯟꯗ꯭ꯔ ꯁꯤꯡ ꯀꯧꯋꯦ꯫ ꯕꯕꯥꯅ, ꯂꯩꯐꯝꯁꯨ ꯍꯥꯏꯕꯤꯁꯤ꯫ ꯑꯩ ꯏꯁꯥꯃꯛꯀꯤ ꯂꯩꯐꯝꯁꯦ ꯑꯩꯈꯣꯏꯒꯤ ꯋꯥꯡꯖꯤꯡ ꯇꯦꯟꯊꯥ ꯀꯦꯟꯗ꯭ꯔꯒꯤ ꯃꯅꯨꯡ ꯆꯟꯕ ꯇꯦꯟꯊꯥꯗꯒꯤꯅꯤ꯫ ꯑꯗꯨꯒ ꯑꯩꯒꯤ ꯑꯄꯣꯛꯄꯤꯒꯤꯗꯤ ꯁꯥꯃꯨ ꯀꯧꯏ, ꯕꯕꯥꯒꯤ ꯃꯤꯡꯅ, ꯑꯗꯨꯒ ꯏꯃꯥꯒꯤ ꯃꯤꯡꯅ ꯕꯣꯔꯃꯅꯤ ꯀꯧꯏ꯫ ꯑꯗꯨꯒ ꯑꯩꯒꯤꯁꯦ ꯕꯕꯥꯅ ꯑꯩꯈꯣꯏ ꯏꯆꯤꯜ ꯏꯅꯥꯎ ꯃꯉꯥ ꯄꯣꯛꯏ, ꯑꯗꯨꯒ ꯅꯨꯄꯤ ꯑꯅꯤ, ꯑꯗꯨꯒ ꯅꯨꯄꯥ ꯑꯍꯨꯝꯅꯤ꯫ ꯑꯗꯨꯒ ꯅꯨꯄꯥ ꯑꯍꯨꯝꯁꯤꯒꯤ ꯃꯅꯨꯡꯗ ꯕꯕꯥꯅ ꯍꯦꯛ ꯍꯦꯛ ꯑꯩꯉꯣꯟꯗ ꯍꯥꯏꯕꯤꯈꯤ, ꯏꯆꯥꯁꯤꯡꯒꯤ, ꯈꯜꯂꯨꯕꯗ ꯁꯨꯝ ꯅꯨꯡꯁꯤꯕ ꯐꯥꯎꯋꯦ꯫ ꯏꯌꯥꯝꯕ ꯑꯃꯒ ꯏꯅꯥꯎꯅꯨꯄꯥ ꯑꯃꯒꯗꯤ ꯂꯥꯏꯔꯤꯛꯁꯤ ꯇꯝꯍꯧꯗ꯭ꯔꯦ꯫ ꯑꯗꯨꯒ ꯏꯆꯦ ꯑꯅꯤꯁꯨ ꯏꯇꯝ ꯇꯝꯍꯧꯗ꯭ꯔꯦ꯫ ꯏꯆꯦ ꯌꯥꯏꯃꯗꯨꯗꯤ ꯃꯦꯇ꯭ꯔꯤꯛꯇꯤ ꯂꯣꯏꯈꯤ꯫ ꯑꯗ ꯕꯕꯥꯅ ꯇꯥꯛꯄꯤꯕꯗ ꯑꯩꯅ ꯃꯤꯠꯀꯤ ꯄꯤ ꯆꯤꯟꯊꯔꯛꯄꯒꯤ ꯃꯔꯝꯗꯤ ꯑꯩꯈꯣꯏꯒꯤ ꯁꯥꯒꯩꯁꯤꯗ ꯂꯥꯏꯔꯤꯛ ꯂꯥꯏꯁꯨ ꯍꯩꯕꯁꯤ ꯏꯌꯥꯎ ꯌꯥꯎꯗꯕꯗꯨꯗ ꯏꯆꯥꯗꯪꯗꯤ ꯁꯤꯡꯍꯟꯅꯤꯡꯉꯤ ꯍꯥꯏꯗꯅ ꯃꯥꯅ ꯑꯩꯉꯣꯟꯗ ꯁꯤꯡ ꯍꯥꯏꯕꯁꯤ ꯍꯥꯞꯄꯤꯔꯒ ꯆꯟꯗ꯭ꯔ ꯀꯧꯔꯝꯕꯗꯒꯤ ꯃꯥꯅ ꯆꯟꯗ꯭ꯔ ꯁꯤꯡ ꯑꯅ ꯑꯣꯟꯕꯤꯈꯤꯕꯗꯣ꯫ ꯑꯗ ꯌꯥꯝꯅ ꯅꯨꯡꯁꯤꯕ ꯐꯥꯎꯏ꯫ ꯑꯗꯨꯒ ꯏꯆꯥꯁꯤꯡꯒꯤ ꯍꯥꯛꯇꯛꯇ, ꯃꯁꯨꯒꯤ ꯍꯥꯛꯇꯛꯇ, ꯑꯩꯒꯤꯗꯗꯤ ꯐꯪꯈꯤꯗ꯭ꯔꯦ, ꯑꯗꯨꯕꯨ ꯃꯁꯨꯒꯤ ꯍꯥꯛꯇꯛꯇ ꯑꯣꯜ ꯃꯅꯤꯄꯨꯔꯒꯤ ꯑꯣꯏꯅ ꯃꯥꯅ ꯔꯦꯡꯛ ꯆꯜꯂꯛꯄꯁꯦ, ꯁꯤꯒꯤ ꯈꯜꯂꯨꯕ ꯀꯥꯟꯗ ꯑꯣꯀꯦ꯫ ꯌꯥꯝ ꯅꯨꯡꯉꯥꯏꯖꯩ, ꯆꯟꯗ꯭ꯔ ꯁꯤꯡ꯫ ꯑꯗꯣ ꯏꯃꯣꯁꯟ ꯍꯥꯏꯇꯥꯔꯦ, ꯏꯃꯨꯡ ꯃꯅꯨꯡꯒꯤ ꯍꯥꯟꯅꯒꯤ ꯍꯤꯁꯇ꯭ꯔꯤ ꯁꯨꯝ ꯅꯤꯡꯁꯤꯡꯕꯤꯔꯀꯥꯟꯗ꯫ ꯑꯗꯣ ꯆꯟꯗ꯭ꯔ ꯁꯤꯡ, ꯏꯆꯥꯅꯨꯄꯥ ꯂꯦꯅꯤꯟꯁꯤ ꯅꯍꯥꯟꯋꯥꯏ ꯂꯥꯏꯔꯤꯛ ꯇꯝꯕ ꯍꯧꯔꯛꯄꯗꯒꯤ ꯍꯥꯏꯇꯥꯔꯦ, ꯑꯗꯨꯝ ꯃꯍꯩ ꯃꯁꯤꯡ ꯀꯔꯝꯍꯥꯏ ꯀꯃꯥꯏꯅ ꯇꯧꯒꯦ? ꯃꯥꯒꯤꯁꯤ ꯀ꯭ꯂꯥꯁ, ꯍꯧꯔꯛꯈꯤꯕ ꯀ꯭ꯂꯥꯁ 11, 10 ꯐꯥꯎꯕꯗ ꯍꯥꯏꯇꯥꯔꯦ, ꯁꯨꯝ ꯂꯥꯛꯈꯤꯕꯗ ꯃꯥꯒꯤ ꯔꯣꯜ ꯅꯝꯕꯔ 1 ꯁꯨꯝ ꯇꯥꯔꯛꯄ꯭ꯔꯥ? ꯀꯔꯝꯍꯥꯏ ꯀꯃꯥꯏꯅ ꯇꯧꯏ? ꯑꯉꯥꯡꯗꯤ ꯅꯤꯡꯊꯥꯗ ꯈꯪꯉꯤ ꯍꯥꯏꯅꯕ ꯂꯩ꯫ ꯀꯔꯤ ꯀꯔꯤ ꯃꯄꯥ ꯑꯃ ꯑꯣꯏꯅ ꯊꯦꯡꯅꯕꯤꯔꯛꯏ? ꯌꯥꯝꯅ ꯆꯨꯝꯃꯤ, ꯑꯍꯜ ꯂꯃꯟꯁꯤꯡꯅ ꯍꯥꯏꯅꯕ, ꯑꯉꯥꯡꯁꯤꯡ ꯑꯁꯦ ꯄꯤꯛꯂꯤꯉꯩꯗꯒꯤ ꯈꯪꯉꯤ ꯍꯥꯏ꯫ ꯑꯗꯨ ꯃꯥꯁꯨ, ꯑꯩ ꯏꯆꯥꯅꯨꯄꯥ ꯂꯦꯅꯤꯟꯁꯤ ꯃꯇꯣꯝꯗꯅꯤ, ꯃꯆꯟꯅꯨꯄꯤ ꯑꯃꯒ ꯂꯩ꯫ ꯑꯗꯣ ꯄꯤꯛꯂꯤꯉꯩꯗ ꯑꯗꯨꯝ ꯈꯪꯕ ꯉꯝꯃꯤ꯫ ꯃꯍꯥꯛꯁꯦ ꯀ꯭ꯂꯥꯁ 10 ꯍꯧꯔꯛꯄ ꯃꯇꯝꯗ 1, 2, 3 ꯆꯜꯂꯤ꯫ ꯑꯗꯨꯒ ꯃꯥꯁꯤ ꯑꯗꯨꯝ ꯈꯪꯉꯒ ꯂꯥꯛꯑꯦ꯫ ꯑꯗꯨꯒ 10ꯗ CBSE ꯑꯣꯏꯈꯤꯕ ꯃꯔꯝꯅ, ꯃꯥꯁꯤ ꯑꯩꯈꯣꯏꯒꯤ ꯔꯦꯡꯀꯤꯗꯤ ꯂꯩꯇ꯭ꯔꯕꯅꯤꯅ 87Pꯁꯤ ꯆꯠꯂꯒ ꯂꯥꯛꯏ꯫ ꯑꯗꯨꯒ ꯑꯩꯅ ꯈꯤꯇꯪ, ꯑꯩꯈꯣꯏ ꯑꯣꯜ ꯇꯦꯟꯊꯥꯒꯤ ꯑꯣꯏꯅ ꯄ꯭ꯔꯥꯏꯖ ꯑꯃ ꯄꯤꯈꯤ, ꯃꯅꯤꯄꯨꯔꯤꯇꯪ ꯑꯣꯏꯔꯒ꯫ ꯑꯗ ꯃꯥꯅ ꯑꯩꯈꯣꯏ ꯇꯦꯟꯊꯥꯒꯤ ꯑꯣꯏꯅ ꯃꯥꯔꯛꯁꯦ 95 ꯐꯪꯕꯅꯤ, ꯃꯅꯤꯄꯨꯔꯤ ꯁꯕꯖꯦꯛ ꯈꯛ ꯑꯣꯏꯕ꯫ ꯑꯗꯨꯕꯨ CBSE ꯁꯥꯇ꯭ꯔ ꯑꯣꯏꯕꯒꯤ ꯃꯔꯝꯅ ꯃꯥꯁꯤ ꯌꯥꯎꯕ ꯌꯥꯈꯤꯗꯦ꯫ ꯑꯩꯉꯣꯟꯗ ꯅꯨꯡꯉꯥꯏꯇꯕ ꯑꯃ ꯂꯩꯈꯤ꯫ ꯑꯗꯨꯕꯨ ꯑꯩꯅ ꯑꯗꯩꯗꯤ ꯕꯣꯔꯗ ꯑꯣꯜꯂꯒꯦ ꯍꯥꯏꯅ ꯃꯥꯁꯦ ꯀꯣꯁꯦꯝ 12 ꯇꯝꯃꯛꯄ ꯃꯇꯝꯗ ꯀꯥꯎꯟꯁꯤꯜ ꯇꯝꯃꯦ꯫ ꯑꯗꯨ ꯈꯪꯉꯦ, ꯑꯉꯥꯡꯁꯤꯡꯁꯦ ꯑꯗꯨꯝ ꯈꯪꯕꯅꯤ꯫ ꯏꯃꯥ ꯏꯄꯥꯁꯤꯡꯅꯁꯨ ꯃꯆꯥꯁꯤꯡꯅ, ꯃꯃꯥ ꯃꯄꯥꯁꯤꯡꯅ ꯃꯆꯥꯁꯤꯡ ꯑꯗꯨꯝ ꯈꯪꯕꯅꯤ꯫ ꯑꯗꯨ ꯃꯈꯣꯏꯁꯦ ꯄꯣꯛꯂꯛꯄꯗꯒꯤ ꯀ꯭ꯋꯥꯂꯤꯇꯤ ꯑꯃ ꯑꯗꯨꯝ ꯌꯥꯎꯔꯛꯑꯦ꯫ ꯑꯗꯨꯗꯩꯗ ꯑꯩꯈꯣꯏꯅ ꯊꯧꯒꯠꯄꯤꯕ ꯑꯃ ꯑꯗꯨꯝ ꯆꯪꯉꯦ ꯑꯩꯅ ꯍꯥꯏꯖꯅꯤꯡꯉꯤ꯫ ꯑꯗꯨꯝ ꯈꯪꯕ ꯉꯝꯃꯤ꯫ ꯌꯥꯝ ꯅꯨꯡꯉꯥꯏꯖꯩ, ꯆꯟꯗ꯭ꯔ꯫ ꯑꯗꯨꯒ ꯏꯆꯥꯒꯤ ꯃꯪꯂꯥꯟ ꯍꯥꯏꯇꯥꯔꯦ, ꯃꯈꯥ ꯇꯥꯕ ꯌꯥꯝꯅ ꯋꯥꯠꯂꯤ, ꯑꯗꯨꯒ ꯌꯥꯝꯅ ꯍꯣꯠꯅꯕꯤꯔꯛꯀꯅꯤ ꯍꯥꯏꯕꯒꯤ ꯑꯁꯥ, ꯑꯩꯈꯣꯏꯒꯤ ꯃꯪꯂꯥꯟ ꯍꯥꯏꯖꯕ ꯇꯥꯔꯦ꯫ ꯑꯗꯨꯒ ꯁꯦꯜ ꯊꯨꯝꯒꯤ ꯀꯔꯤ ꯀꯔꯤ ꯈꯨꯗꯣꯡꯆꯥꯗꯕ, ꯃꯍꯩ ꯃꯁꯤꯡ ꯇꯝꯕ ꯏꯃꯨꯡꯒꯤ ꯁꯦꯟꯊꯣꯛꯀꯤꯗꯤ ꯀꯔꯤ ꯀꯔꯤ ꯑꯋꯥꯕ ꯂꯩꯒꯦ? ꯁꯦꯜ ꯊꯨꯝꯒꯤꯁꯦ ꯑꯩ ꯑꯗꯨꯝ ꯑꯋꯥꯕ ꯈꯔꯗꯤ ꯊꯦꯡꯅꯖꯩ꯫ ꯑꯗꯨꯒ ꯑꯩꯅ ꯒꯣꯔꯃꯦꯟ ꯁꯥꯔꯚꯤꯁꯁꯨ ꯐꯪꯗꯦ, ꯑꯗꯨꯒ ꯃꯃꯥꯁꯨ ꯍꯥꯎꯁ ꯋꯥꯏꯐ ꯑꯃ ꯑꯣꯏꯅ ꯂꯩꯕꯅꯤ꯫ ꯑꯩꯅ ꯂꯧ ꯎꯕ ꯑꯗꯨꯒ ꯉꯥ ꯈꯔ ꯌꯣꯛꯏ꯫ ꯑꯗꯨꯕꯨ ꯏꯆꯥ ꯃꯆꯤꯟ ꯃꯅꯥꯎ ꯑꯅꯤꯈꯛꯇꯪ ꯑꯣꯏꯕꯅꯤꯅ ꯑꯗꯨꯝ ꯑꯩꯅ ꯊꯣꯛꯂꯛꯏꯕ ꯈꯔꯁꯤꯡ ꯑꯗꯨ ꯑꯗꯨꯝ ꯏꯆꯥꯁꯤꯡꯒꯤ ꯑꯗꯨꯝ ꯅꯤꯡꯕ ꯊꯨꯡꯅꯕꯒꯤꯗꯃꯛ ꯑꯩꯅ ꯂꯩꯖꯕ ꯈꯔꯗꯣ ꯑꯗꯨꯝ ꯄꯥꯡꯕꯤ꯫ ꯑꯣꯀꯦ, ꯆꯟꯗ꯭ꯔ ꯁꯤꯡ, ꯌꯥꯝ ꯅꯨꯡꯉꯥꯏꯖꯩ꯫ ꯑꯩꯈꯣꯏꯒꯤ ꯃꯃꯥ ꯏꯕꯦꯝꯃꯗ ꯑꯃꯨꯛ ꯁꯤꯟꯅꯕꯤꯁꯤ꯫ ꯃꯃꯥ ꯏꯕꯦꯝꯃ ꯕꯤꯃꯣꯇꯥ, ꯑꯩꯒꯤꯗꯤ ꯂꯩꯀꯥꯏꯅꯦ ꯍꯥꯏꯇꯥꯔꯦ, ꯑꯩꯈꯣꯏ ꯌꯨꯝ ꯄꯔꯦꯡꯁꯤꯡꯅꯤ, ꯑꯗꯨꯒ ꯏꯆꯟꯅꯨꯄꯤ ꯍꯥꯏꯖꯕ ꯇꯥꯔꯦ꯫ ꯑꯗꯨꯒ ꯏꯆꯟꯅꯨꯄꯤꯒꯤ ꯂꯩꯀꯥꯏꯗ ꯂꯩꯖꯕꯁꯤꯒꯤ ꯃꯆꯥ ꯑꯃꯅ ꯃꯅꯤꯄꯨꯔꯒꯤ ꯁꯨꯃꯥꯏꯅ ꯇꯧꯗꯅ ꯃꯅꯥ ꯐꯪꯉꯛꯄ ꯍꯥꯏꯇꯥꯔꯦ, ꯐꯤꯐ ꯄꯣꯖꯤꯁꯟꯗ ꯂꯥꯛꯄ ꯍꯥꯏꯁꯤ ꯌꯥꯝꯅ ꯆꯥꯎꯕ ꯃꯅꯥ ꯑꯃꯅꯤ꯫ ꯑꯗꯨꯒ ꯃꯄꯥ ꯏꯕꯨꯡꯉꯣꯅ ꯇꯥꯛꯄꯤꯕꯗꯁꯨ ꯉꯥ ꯈꯔ ꯌꯣꯛꯏ, ꯍꯥꯎꯁ ꯋꯥꯏꯐꯅꯤ ꯍꯥꯏꯕꯁꯤꯅꯤ꯫ ꯑꯩꯈꯣꯏ ꯌꯥꯝꯅ ꯇꯥꯖꯔꯦ ꯃꯗꯨꯗꯤ꯫ ꯑꯩꯈꯣꯏꯅ ꯑꯍꯥꯟꯕꯗ ꯌꯥꯝ ꯈꯜꯂꯝꯃꯤꯁꯤ ꯀꯩꯅꯣ ꯍꯥꯏ ꯀꯥꯟꯗ, ꯃꯅꯤꯄꯨꯔꯗ ꯃꯃꯥꯡꯗ ꯇꯣꯞ ꯇꯥꯈꯤꯕꯁꯤꯡꯁꯦ ꯃꯄꯥ ꯗꯣꯛꯇꯔ ꯑꯣꯏ, ꯃꯃꯥ ꯏꯟꯖꯤꯅꯤꯌꯥꯔ ꯑꯣꯏ, ꯃꯄꯥ ꯏꯟꯖꯤꯅꯤꯌꯥꯔ ꯑꯣꯏ, ꯃꯃꯥꯅ ꯗꯣꯛꯇꯔ ꯑꯣꯏ, ꯑꯣꯖꯥ ꯑꯣꯏ ꯍꯥꯏꯕꯒꯨꯝꯕ ꯌꯥꯝꯅ ꯆꯥꯎꯕ ꯆꯥꯎꯕ ꯐꯝꯁꯤ ꯄꯥꯏꯕ꯫ ꯑꯩꯈꯣꯏꯅ ꯈꯜꯂꯦ, ꯑꯁ, ꯃꯁꯤ ꯇꯣꯞ ꯇꯥꯕꯁꯤꯗꯤ 1ꯗꯒꯤꯅ 20, 25 ꯇꯥꯕꯁꯤ ꯃꯃꯥ ꯃꯄꯥꯁꯤ ꯂꯣꯏꯅ ꯄꯩꯁꯥ ꯄꯥꯏꯕ, ꯇꯣꯂꯣꯞ ꯌꯥꯝꯅ ꯆꯥꯕ ꯃꯤꯅ ꯅꯠꯇ꯭ꯔꯗꯤ ꯉꯝꯗꯧ ꯃꯥꯟꯗꯦ ꯀꯥꯏꯅ ꯑꯩꯈꯣꯏꯅ ꯈꯟꯈꯤꯕ ꯂꯩꯌꯦꯕ꯫ ꯑꯗꯨꯕꯨ ꯉꯁꯤꯗꯤ ꯎꯠꯂꯔꯦ ꯃꯗꯨꯗꯤ ꯉꯥ ꯌꯣꯛꯑꯒ ꯂꯩꯕ ꯂꯧꯃꯤ ꯑꯃꯅ, ꯍꯥꯎꯁ ꯋꯥꯏꯐ ꯑꯃꯅꯁꯨ ꯃꯆꯥ ꯇꯣꯞ 5ꯇ ꯄꯨꯊꯣꯛꯄ ꯉꯝꯃꯤꯅ ꯍꯥꯏꯇꯥꯔꯦ꯫ ꯃꯌꯥꯝ ꯈꯨꯕꯥꯛ ꯑꯝꯇꯗꯤ ꯈꯨꯕꯤꯌꯨ, ꯀꯩꯗꯧꯒꯦ? So thank you so much. ꯃꯁꯤꯅꯤ ꯃꯤꯌꯥꯝ ꯄꯨꯝꯅꯃꯛꯇ ꯄꯤꯖꯅꯤꯡꯉꯤꯕ ꯄꯥꯎꯖꯦꯜꯗꯤ ꯀꯔꯤꯅꯣ ꯍꯥꯏ ꯀꯥꯟꯗ, ꯌꯨꯝ ꯌꯨꯝꯗ ꯂꯩꯕꯤꯔꯤꯕ ꯃꯃꯥ ꯃꯄꯥ ꯄꯨꯝꯅꯃꯛꯅ ꯑꯗꯣꯝ ꯋꯥꯠꯑꯦꯚꯔ ꯀꯔꯤ ꯑꯣꯏꯒꯦꯅꯣ, ꯁꯔꯀꯥꯔꯒꯤ ꯊꯕꯛ ꯇꯧꯒꯦꯔꯥ ꯇꯧꯔꯣꯏꯔꯥ, ꯂꯧꯃꯤ ꯑꯣꯏꯔꯁꯨ ꯃꯆꯥ ꯑꯐꯕ ꯄꯨꯊꯣꯛꯄ ꯌꯥꯏ, ꯁꯦꯝꯕꯨ ꯁꯦꯝꯕꯤꯔꯗꯤ ꯍꯥꯏꯕ ꯋꯥꯐꯝꯗꯨꯅꯤ꯫ ꯁꯣ, ꯕꯤꯃꯣꯇꯥ ꯏꯆꯥꯒꯤ ꯁꯤꯒꯨꯝꯂꯕ ꯃꯤꯀꯨꯞ ꯇꯥꯟꯖꯥ ꯍꯥꯏꯇꯥꯔꯦ, ꯑꯍꯥꯟꯕ ꯈꯪꯂꯛꯈꯤꯕ ꯄꯥꯎ ꯇꯝꯃꯛꯄꯗ ꯏꯁꯥꯗ ꯀꯔꯤ ꯐꯥꯎꯕꯤꯈꯤꯒꯦ? ꯃꯥꯏꯀ꯭ꯔꯣꯐꯣꯟ ꯈꯔ ꯅꯛꯁꯤꯟꯕꯤꯌꯨ ꯆꯤꯟꯗ꯫ ꯌꯥꯝ ꯅꯨꯡꯉꯥꯏꯈꯤ꯫ ꯑꯩꯁꯦ ꯍꯥꯏꯐꯝ ꯈꯪꯗꯅ ꯃꯤꯠꯇꯒꯤ ꯄꯤ ꯇꯥꯈꯤ꯫ ꯑꯗꯨꯕꯨ ꯏꯆꯥ ꯄꯣꯛꯆꯕꯩ ꯃꯍꯩ ꯌꯥꯜꯂꯦ ꯍꯥꯏꯅ ꯑꯩꯅ ꯅꯨꯃꯤꯠꯇꯨꯗ ꯌꯥꯝꯅ ꯅꯨꯡꯉꯥꯏꯅ ꯏꯁꯥꯁꯨ ꯅꯥꯔꯨꯔ ꯍꯧꯒꯠꯂꯛꯄꯗꯨ ꯄꯨꯀꯥꯎ ꯀꯥꯎꯉꯩ ꯃꯌꯥꯝꯒꯤ ꯁꯦꯕꯥ ꯄꯤꯖ ꯄꯤꯊꯛ ꯇꯧꯗꯨꯅ ꯌꯨꯝꯗ ꯌꯥꯝ ꯅꯨꯡꯉꯥꯏꯅ ꯃꯆꯦ ꯃꯆꯟ ꯃꯅꯦ ꯃꯕꯣꯛ ꯃꯌꯥꯝ ꯀꯧꯗꯨꯅ ꯄꯤꯖꯈꯤ꯫ ꯊꯥꯒꯠꯆꯔꯤ꯫ ꯑꯗꯨ ꯕꯤꯃꯣꯇꯥ, ꯀꯞꯀꯗꯕ ꯅꯠꯇꯦ, ꯁꯤꯗꯤ ꯅꯨꯡꯉꯥꯏꯒꯗꯕꯅꯤ꯫ ꯑꯗꯨ ꯍꯧꯖꯤꯛ ꯏꯆꯥꯒꯤ ꯃꯪꯂꯥꯟꯁꯦ ꯌꯥꯝꯅ ꯋꯥꯠꯂꯤ, ꯈꯔ ꯃꯊꯪ ꯃꯊꯪ꯫ ꯁꯣ, ꯀꯝꯄ꯭ꯌꯨꯇꯔ ꯏꯟꯖꯤꯅꯤꯌꯥꯔꯤꯡ ꯁꯤꯒꯤ ꯃꯊꯪꯗ ꯇꯣꯉꯥꯟ ꯇꯣꯉꯥꯟꯕ UPSCꯒꯤ ꯑꯦꯛꯖꯥꯝꯅꯆꯤꯡꯕ ꯌꯥꯎꯒꯦ ꯍꯥꯏꯕꯒꯤ ꯃꯪꯂꯥꯟꯗ ꯂꯩꯔꯤ ꯍꯥꯏꯕ ꯋꯥꯐꯝꯁꯨ ꯂꯩꯔꯦ꯫ ꯑꯗꯨꯒ ꯃꯃꯥ ꯑꯃ ꯑꯣꯏꯅ ꯏꯆꯥꯁꯤ ꯅꯤꯡꯊꯥꯗ ꯈꯪꯉꯦ ꯍꯥꯏꯕ ꯋꯥꯐꯝꯁꯤ, ꯏꯆꯥꯁꯤ ꯀꯔꯝꯍꯥꯏ ꯀꯃꯥꯏꯅ ꯇꯧꯈꯤꯒꯦ? ꯂꯥꯏꯔꯤꯛ ꯍꯧꯔꯛꯄꯗ ꯀꯔꯝ ꯀꯔꯝꯕ ꯃꯑꯣꯡꯗ ꯊꯦꯡꯅꯕꯤꯔꯛꯀꯦ? ꯃꯍꯥꯛꯁꯤ ꯑꯩꯈꯣꯏꯅ ꯂꯥꯏꯔꯤꯛ ꯇꯝꯍꯜꯂꯛꯄꯗꯒꯤ ꯍꯧꯅ ꯃꯍꯥꯛꯁꯤ ꯀꯥꯎꯒꯟꯗꯕ, ꯌꯥꯝꯅ ꯄꯥꯈꯤꯕꯗ ꯃꯥꯅ ꯈꯪꯕ, ꯑꯩꯈꯣꯏꯅ ꯍꯥꯏꯕꯗꯒꯤ ꯍꯦꯟꯅ ꯃꯥꯅ ꯍꯦꯟꯅ ꯂꯧꯁꯤꯜꯂꯛꯄ, ꯑꯗꯨꯗꯒꯤ ꯃꯍꯥꯛꯁꯦ ꯑꯩꯈꯣꯏꯅ ꯃꯤ ꯑꯃ ꯑꯣꯏꯔꯒꯅꯤ ꯍꯥꯏꯕꯁꯦ ꯌꯥꯝ ꯊꯥꯖꯩ꯫ ꯑꯗꯨꯕꯨ ꯍꯟꯗꯛꯀꯤ 12 ꯄꯔꯤꯈꯥꯁꯤꯗꯁꯨ ꯑꯩꯅ ꯃꯍꯥꯛꯁꯤ ꯔꯣꯜ 1ꯗꯒꯤꯅ 5ꯁꯤ ꯃꯅꯨꯡꯗ ꯃꯥ ꯄꯣꯖꯤꯁꯟ ꯁꯣꯏꯗꯅ ꯌꯥꯎꯒꯅꯤ ꯍꯥꯏꯕꯁꯦ ꯑꯩꯒꯤ ꯑꯁꯥꯗ ꯂꯩꯈꯤꯕꯗꯣ ꯅꯤꯡ ꯊꯨꯡꯍꯜꯂꯛꯄꯁꯤꯗ ꯍꯦꯟꯅ ꯃꯥꯏ ꯄꯥꯛꯄꯁꯦ ꯌꯥꯝꯅ ꯍꯔꯥꯎꯈꯤꯕ ꯑꯃ ꯐꯣꯡꯉꯦ꯫ ꯌꯥꯝ ꯅꯨꯡꯉꯥꯏꯖꯔꯦ꯫ ꯁꯣ, ꯈꯨꯕꯥꯛ ꯑꯍꯧꯕ ꯑꯃꯇꯒ ꯃꯇꯨꯝ ꯂꯦꯅꯤꯟ ꯑꯃꯗꯤ ꯑꯄꯣꯛꯄꯒꯤꯗꯃꯛ꯫ ꯁꯣ, ꯃꯊꯪꯒꯤꯗ ꯂꯥꯛꯆꯒꯦ꯫ ꯃꯊꯪꯒꯤꯁꯤ ꯑꯣꯏꯅꯥꯝ ꯙꯔꯃꯖꯤꯠ꯫ ꯙꯔꯃꯖꯤꯠ ꯄꯥꯏꯕꯤꯁꯤ꯫ ꯑꯗꯨꯒ ꯙꯔꯃꯖꯤꯠꯀꯤ ꯃꯥꯒꯤ PC 89.8, ꯑꯄꯨꯟꯕ ꯃꯥꯔꯛ ꯃꯁꯤꯡꯅ 449 ꯐꯪꯗꯨꯅ 13ꯁꯨꯕ ꯔꯦꯡꯛꯇ ꯂꯥꯛꯈꯤ꯫ ꯑꯣꯏꯅꯥꯝ ꯙꯔꯃꯖꯤꯠ ꯁꯤꯡ, ꯀꯔꯤ ꯂꯩꯐꯝꯅꯣ, ꯀꯔꯤ ꯏꯁꯥꯒꯤ ꯑꯄꯣꯛꯄ ꯑꯄꯣꯛꯄꯤ ꯃꯤꯡꯁꯨ ꯄꯨꯂꯞ ꯍꯥꯏꯕꯤꯕ ꯌꯥꯔꯦ, ꯇꯥꯛꯄꯤꯁꯤ ꯃꯌꯥꯝꯗ꯫ ꯃꯥꯏꯀ꯭ꯔꯣꯐꯣꯟ ꯈꯔ ꯆꯤꯟꯗ ꯅꯛꯁꯤꯟꯕꯤꯌꯨ꯫ ꯑꯩꯁꯦ ꯇꯣꯛꯄ ꯆꯤꯡ ꯃꯌꯥꯏ ꯂꯩꯀꯥꯏꯗꯒꯤꯅꯦ꯫ ꯑꯩꯒꯤ ꯏꯄꯥꯅ ꯑꯣꯏꯅꯥꯝ ꯏꯔꯥꯕꯣꯠ, ꯑꯩ ꯑꯄꯣꯛꯄꯤ ꯏꯃꯥꯅ ꯑꯣꯏꯅꯥꯝ ꯄꯨꯔꯅꯤꯃꯥ ꯀꯧꯖꯩ꯫ ꯑꯣꯀꯦ꯫ ꯏꯁꯥꯅ ꯊꯥꯖꯈꯤꯕ, ꯍꯥꯏꯗꯤ 13 ꯔꯦꯡꯛꯇ ꯂꯥꯛꯀꯅꯤ ꯍꯥꯏꯁꯤ ꯊꯥꯖꯕ꯭ꯔꯥ? ꯅꯠꯇ꯭ꯔꯒ ꯑꯩ ꯇꯣꯞ 10 ꯐꯥꯎ ꯃꯅꯨꯡꯗ, 5 ꯐꯥꯎ ꯃꯅꯨꯡꯗ ꯂꯥꯛꯀꯅꯤꯅ ꯊꯥꯖꯈꯤꯕ꯭ꯔꯥ? ꯑꯦꯛꯁꯄꯦꯛ ꯇꯧꯈꯤꯕꯗꯨꯃꯛ ꯂꯥꯛꯄ꯭ꯔꯥ? ꯑꯗꯨꯒ ꯀꯔꯤ ꯀꯔꯤ ꯇꯥꯏꯑꯣꯟꯅꯕ ꯂꯥꯛꯄ ꯌꯥꯎꯏ, ꯃꯌꯥꯝꯗ ꯁꯤꯌꯥꯔ ꯇꯧꯕ ꯌꯥꯕ? ꯑꯣꯟꯗꯤ ꯑꯣꯟꯅꯔꯦ꯫ ꯑꯩꯅ 10 ꯀꯥꯔꯛꯄꯗꯁꯨ ꯑꯩꯅ ꯈꯟꯖꯕꯁꯦ ꯐꯣꯔ ꯄꯣꯖꯤꯁꯟꯁꯦ ꯌꯥꯝ ꯄꯥꯝꯖꯩꯕ꯫ ꯑꯩ ꯋꯥꯟ ꯄꯣꯖꯤꯁꯟꯁꯨ ꯄꯥꯝꯗꯦ, ꯁꯦꯀꯦꯟꯁꯨ ꯄꯥꯝꯗꯦ, ꯑꯣꯡꯂꯤ ꯐꯣꯔ ꯄꯣꯖꯤꯁꯟ ꯈꯛꯇꯅꯦ ꯄꯥꯝꯖꯕꯁꯦ꯫ ꯀꯔꯤꯒꯤꯅꯣ ꯐꯣꯔ ꯄꯥꯝꯃꯤꯁꯦ, ꯀꯩꯒꯤꯅꯣ? ꯑꯩꯅ ꯌꯥꯝꯅ ꯐꯣꯔ ꯍꯥꯏꯕ ꯃꯁꯤꯡꯁꯦ ꯌꯥꯝ ꯄꯥꯝꯖꯕ꯫ ꯑꯗꯨ ꯅꯝꯕꯔ 4ꯗꯤ ꯌꯥꯝꯗꯤ ꯄꯥꯝꯃꯦꯕ, ꯅꯝꯕꯔ 4ꯁꯦ ꯌꯥꯝ ꯕꯦꯔꯥꯗꯤ ꯑꯣꯏꯕꯅꯦ꯫ ꯑꯗꯨꯅ, ꯑꯗꯨꯗ ꯍꯥꯏꯕꯤꯌꯨ, ꯍꯥꯏꯕꯤꯌꯨ꯫ 10ꯗ ꯑꯩꯁꯦ ꯈꯔ ꯁꯣꯏꯗꯅ 85 ꯄꯣꯏꯟ ꯁꯝꯊꯤꯡ ꯆꯠꯂꯒ ꯑꯩꯁꯦ ꯄꯣꯖꯤꯁꯟ ꯌꯥꯎꯕ ꯉꯝꯈꯤꯗ꯭ꯔꯦ꯫ ꯑꯗꯣ ꯌꯥꯝꯅ ꯏꯁꯥ ꯅꯨꯡꯉꯥꯏꯇꯕ ꯌꯥꯝ ꯐꯥꯎꯈꯤ꯫ ꯑꯗꯣ ꯑꯩꯈꯣꯏ ꯁꯥꯔꯅꯁꯨ ꯑꯩꯉꯣꯟꯗ ꯅꯤꯡꯍꯟꯅꯕ ꯇꯧꯒꯅꯨ ꯈꯣꯠꯀꯅꯨ ꯍꯥꯏꯔꯒ ꯑꯩꯁꯦ ꯍꯥꯏꯔꯛꯄꯅꯦ꯫ ꯑꯗꯨꯒ 12ꯇꯁꯨ ꯑꯩꯁꯦ ꯈꯟꯖꯕꯁꯦ ꯐꯣꯔ ꯄꯣꯖꯤꯁꯟꯁꯦ ꯑꯦꯝ ꯇꯧꯕꯅꯦꯕ꯫ ꯐꯣꯔ ꯄꯣꯖꯤꯁꯟ ꯑꯗꯨꯗ ꯐꯣꯔ ꯄꯣꯖꯤꯁꯟꯁꯦ ꯑꯦꯝ ꯇꯧꯕꯗ 13ꯗ ꯂꯥꯛꯁꯜꯂꯛꯏꯅꯦꯕ꯫ ꯏꯪꯂꯤꯁꯇ ꯑꯩꯁꯦ ꯃꯥꯔꯛ 6 ꯃꯥꯔꯛ ꯍꯨꯟꯇꯣꯛꯑꯝꯕ꯫ ꯏꯪꯂꯤꯁꯇ 6 ꯃꯥꯔꯛ꯫ ꯑꯗꯨ ꯀꯔꯤ ꯁꯕꯖꯦꯛꯇꯅꯣ ꯈ꯭ꯋꯥꯏ ꯁꯣꯜꯂꯝꯃꯤꯁꯦ? ꯃꯦꯠꯁꯅꯦ ꯁꯣꯟꯕꯗꯤ꯫ ꯃꯦꯠꯁꯁꯦ ꯍꯥꯟꯅꯗꯒꯤ ꯑꯗꯨꯝ ꯁ꯭ꯀꯨꯜꯗ ꯁꯣꯜꯂꯒ ꯂꯥꯛꯄ꯭ꯔꯥ? ꯀꯃꯥꯏ ꯇꯧꯕꯅꯣ? ꯑꯩꯅ ꯅꯦꯒ꯭ꯂꯦꯛ ꯆꯥꯈꯤꯕ꯫ ꯑꯩꯁꯦ, ꯑꯩꯅ ꯈ꯭ꯋꯥꯏꯗꯒꯤ ꯌꯥꯝꯅ ꯍꯩꯅꯖꯕ ꯁꯕꯖꯦꯛꯇꯤ ꯐꯤꯖꯤꯛꯁꯀ ꯃꯦꯠꯁꯀꯅꯦ꯫ ꯀꯩꯅꯣꯗꯁꯨ, 10ꯗꯁꯨ ꯃꯦꯠꯁꯅ 95 ꯐꯪꯉꯒ 10ꯗꯁꯨ ꯃꯥꯅ ꯃꯥꯔꯛ ꯌꯥꯝ ꯋꯥꯡꯉꯦꯕ꯫ ꯑꯗꯨꯒ ꯍꯟꯗꯛꯀꯤꯁꯤꯗ ꯏꯪꯂꯤꯁꯇ ꯁꯣꯟꯈꯤꯗꯨꯗ ꯋꯥꯈꯜꯁꯦ ꯌꯥꯝ ꯅꯨꯡꯉꯥꯏꯈꯤꯗꯕ ꯑꯩꯅ꯫ ꯑꯗꯨ ꯑꯣꯏꯔꯔꯣꯏ ꯋꯥꯈꯜꯁꯤꯗ ꯑꯗꯨꯝ ꯅꯦꯒ꯭ꯂꯦꯛꯁꯤ ꯆꯥꯈꯤꯕꯅꯤ꯫ ꯑꯗꯨꯅ ꯅꯦꯒ꯭ꯂꯦꯛꯁꯤ ꯈꯔ ꯆꯥꯔꯝꯗ ꯇꯥꯔꯒꯗꯤ ꯐꯣꯔ ꯄꯣꯖꯤꯁꯟꯁꯤ ꯌꯥꯝ ꯄꯥꯝꯖꯩ꯫ ꯐꯥꯔꯁꯁꯨ ꯄꯥꯝꯗꯦ, ꯁꯦꯀꯦꯟ ꯄꯥꯝꯗꯦ, ꯊꯥꯔꯠ ꯄꯥꯝꯗꯦ, ꯐꯣꯔꯁꯤ ꯄꯥꯝꯃꯤ ꯍꯥꯏꯔꯤ꯫ ꯌꯥꯝꯅ ꯅꯨꯡꯉꯥꯏꯖꯩ꯫ ꯅꯣꯡꯃꯗ ꯄꯨꯡ ꯀꯌꯥ ꯀꯌꯥ ꯂꯥꯏꯔꯤꯛ ꯄꯥꯈꯤ? ꯑꯩ ꯅꯣꯡꯃꯗ 8 ꯑꯋꯥꯔꯁꯇꯤ ꯑꯗꯨꯝ ꯄꯥꯏ꯫ 8 ꯑꯋꯥꯔꯁꯇꯤ ꯄꯥꯏ꯫ ꯁꯣꯁꯤꯌꯦꯜ ꯃꯦꯗꯤꯌꯥꯗꯤ ꯌꯥꯎꯗ꯭ꯔꯥ? ꯐꯣꯟ ꯅꯝꯃꯤꯕ, ꯑꯗꯒꯤꯗꯤ ꯃꯌꯥꯝ ꯋꯥꯠꯁꯑꯦꯞꯇ ꯊꯥꯅꯔꯤꯕ ꯈꯣꯠꯂꯤꯕ ꯁꯣꯁꯤꯌꯦꯜ ꯃꯦꯗꯤꯌꯥꯒꯤꯁꯤꯗꯤ ꯏꯁꯥ ꯌꯥꯎꯗꯕ꯭ꯔꯣ? ꯑꯗꯨꯗꯤ ꯑꯩꯁꯨ ꯌꯥꯎꯋꯦ꯫ ꯌꯥꯎꯗꯤ ꯑꯗꯨꯝ ꯌꯥꯎꯏ꯫ ꯃꯔꯛ ꯃꯔꯛꯇ ꯒꯦꯝꯒ ꯊꯧꯕꯤ ꯈꯣꯠꯄꯤ, ꯈꯨꯜꯂꯣ ꯄꯥꯏꯈꯠꯂꯣ ꯀꯥꯏꯅ ꯇꯧꯕꯤꯗꯨ ꯇꯧꯕ꯭ꯔꯕ? ꯌꯥꯎꯋꯦ꯫ ꯑꯗꯨꯁꯨ ꯑꯗꯨꯝ ꯌꯥꯎꯋꯦꯕ꯫ ꯑꯣꯀꯦ, ꯂꯣꯏꯅꯃꯛ ꯑꯣꯜ ꯔꯥꯎꯟꯗꯔꯅꯤ, ꯂꯣꯏꯅꯃꯛ ꯌꯥꯎꯏ ꯍꯥꯏꯔꯤ꯫ ꯑꯗꯨꯝ ꯑꯩꯈꯣꯏꯒꯤ ꯍꯧꯖꯤꯛꯀꯥꯟꯗꯤ ꯑꯌꯨꯛꯇ ꯐꯃꯨꯡꯗ ꯃꯊꯟꯇ ꯑꯗꯨꯝ ꯍꯦꯗꯐꯣꯟ ꯑꯃ ꯎꯞꯄ, ꯈꯨꯜꯂꯣ, ꯄꯥꯏꯔꯣ, ꯀꯥꯞꯈꯠꯂꯣ, ꯀꯥꯞꯄꯣ ꯑꯗꯨꯝ ꯇꯧꯋꯤꯗꯅ꯫ ꯁꯤꯁꯨ ꯑꯗꯨꯝ ꯌꯥꯎꯏ ꯍꯥꯏꯔꯤ꯫ ꯁꯥꯟꯅ ꯈꯣꯠꯅꯕꯗꯤ ꯀꯔꯤ ꯀꯃꯥꯏꯅ ꯇꯧꯒꯦ? ꯁꯥꯟꯅꯕꯁꯦ ꯑꯩ ꯕꯣꯟꯁꯦ ꯌꯥꯝ ꯄꯥꯝꯖꯩ꯫ ꯕꯣꯟ ꯌꯥꯝ ꯄꯥꯝꯃꯤ? ꯕꯣꯟ ꯌꯥꯝ ꯁꯥꯟꯅꯖꯩ꯫ ꯑꯗꯣ ꯑꯩꯅ ꯕꯣꯔꯗꯤꯡ ꯂꯩꯈꯤꯕꯗꯒꯤ ꯕꯣꯜꯁꯦ ꯁꯥꯟꯅꯕ ꯐꯪꯈꯤꯗꯕ꯫ ꯑꯧ꯫ ꯑꯗꯣ ꯕꯣꯔꯗꯤꯡꯒꯤ ꯑꯣꯖꯥꯁꯤꯡꯁꯦ ꯕꯣꯜ ꯁꯥꯟꯅꯒꯦ ꯌꯥꯗꯕ꯭ꯔꯕ? ꯌꯥꯏꯌꯦ꯫ ꯑꯗꯣ ꯑꯌꯥꯝꯕꯅ ꯑꯩꯅ ꯇꯝꯃꯛꯄ ꯁ꯭ꯀꯨꯜ ꯈꯨꯗꯤꯡꯃꯛꯁꯦ ꯑꯌꯥꯝꯕꯅ ꯁ꯭ꯇꯗꯤ ꯇꯥꯏꯝꯗ ꯍꯦꯟꯅ ꯐꯣꯔꯁꯁꯦ ꯑꯌꯥꯝꯕꯅ ꯂꯣꯏ ꯇꯧꯕ꯫ ꯑꯧ꯫ ꯑꯗꯨꯅ ꯁꯥꯟꯅꯕꯒꯤ ꯃꯇꯝꯁꯦ ꯄꯥꯛ ꯐꯪꯗꯕ꯫ ꯑꯗꯨꯅ ꯃꯔꯛ ꯐꯤꯂꯝ, ꯏꯁꯩ ꯌꯦꯡꯕ, ꯂꯤꯂꯥ, ꯗ꯭ꯔꯃꯥ ꯌꯦꯡꯕ ꯈꯣꯠꯄꯗꯤ ꯑꯗꯨꯝ ꯌꯥꯎꯔꯛꯄ꯭ꯔꯥ, ꯌꯥꯎꯔꯛꯇꯕ꯭ꯔꯣ? ꯌꯦꯡꯉꯦ, ꯏꯁꯩ ꯌꯥꯝ, ꯑꯩ ꯅꯣꯡꯃꯗ ꯂꯥꯏꯔꯤꯛ ꯄꯥꯕ ꯃꯁꯤꯡꯗꯒꯤ ꯏꯁꯩ ꯇꯥꯕ ꯃꯁꯤꯡꯅ ꯑꯗꯨꯝ ꯍꯦꯜꯂꯝꯒꯅꯤ꯫ ꯏꯁꯩꯁꯨ ꯑꯗꯨꯝ ꯇꯥꯏ꯫ ꯀꯅꯥꯅ ꯈ꯭ꯋꯥꯏ ꯄꯥꯝꯒꯦ ꯁꯤꯡꯒꯔꯁꯦ? ꯁꯤꯡꯒꯔ ꯈ꯭ꯋꯥꯏꯗꯩ ꯄꯥꯝꯕꯗꯤ ꯊꯝꯖꯗ꯭ꯔꯦ, ꯑꯌꯥꯝꯕ ꯑꯗꯨꯝ꯫ ꯑꯣ, ꯍꯦꯛꯇ ꯐꯖꯕꯉꯩ ꯂꯣꯏ ꯄꯥꯝꯃꯦ꯫ ꯒꯨꯗ꯫ ꯌꯥꯝ ꯐꯖꯕ ꯄꯥꯎꯈꯨꯝꯅꯤ꯫ ꯑꯃꯈꯛꯇꯗ ꯆꯠꯄꯤꯗꯕ ꯍꯥꯏꯇꯥꯔꯦ꯫ ꯇꯨꯡꯒꯤ ꯋꯥꯈꯜꯂꯣꯟ ꯃꯪꯂꯥꯟꯁꯤ ꯀꯔꯤꯗ ꯆꯠꯀꯦꯅ ꯈꯟꯕꯤꯔꯤꯒꯦ? ꯇꯨꯡꯒꯤꯁꯦ ꯑꯩꯅ ꯄꯤꯛꯏꯉꯩꯗ ꯑꯩꯅ ꯈꯟꯖꯕꯁꯦ, ꯌꯥꯝ ꯑꯋꯥꯕ ꯑꯩꯒꯨꯝꯕ ꯃꯌꯥꯝꯁꯨ ꯂꯩꯔꯝꯒꯅꯤ ꯈꯜꯂꯦ꯫ ꯑꯗꯨꯅ ꯑꯩꯁꯦ ꯑꯥꯔꯃꯤ ꯑꯣꯏꯔꯒ ꯂꯩꯒꯦꯅ ꯈꯜꯂꯝꯕꯅꯦ꯫ ꯑꯗꯣ ꯑꯩꯅ ꯑꯥꯔꯃꯤ ꯑꯣꯏꯇꯥꯔꯒꯗꯤ ꯑꯇꯣꯞꯄ ꯊꯕꯛ ꯇꯧꯕꯒꯤ ꯑꯦꯗꯚꯥꯟꯇꯦꯖꯁꯦ ꯄꯥꯛ ꯂꯩꯔꯣꯏꯗ꯭ꯔꯥ ꯈꯟꯕꯗꯒꯤ ꯑꯥꯔꯃꯤꯁꯦ ꯇꯣꯛꯑꯒ ꯏꯟꯖꯤꯅꯤꯌꯥꯔꯤꯡꯒꯨꯝꯕ ꯆꯠꯂꯒ ꯑꯩꯒꯤ ꯑꯣꯏꯕ ꯀꯝꯄꯅꯤ ꯑꯃ ꯂꯤꯡꯈꯠꯆꯔꯒ ꯑꯩꯅ ꯑꯉꯝꯕ ꯃꯤꯗꯗꯤ ꯑꯩꯅ ꯃꯇꯦꯡ ꯄꯥꯡꯕ ꯉꯝꯃꯉꯥꯏ꯫ ꯑꯣꯀꯦ, ꯌꯥꯝ ꯅꯨꯡꯉꯥꯏꯖꯩ꯫ ꯏꯆꯥꯅꯨꯄꯥꯁꯤ ꯀꯔꯝꯍꯥꯏ ꯀꯃꯥꯏꯅ ꯍꯧꯔꯛꯀꯦ? ꯄꯤꯛꯏꯉꯩꯗꯒꯤ ꯃꯥꯁꯤ ꯀꯔꯤ, ꯁꯨꯃꯥꯏꯅ ꯁꯤꯒꯨꯝꯕ ꯃꯅꯥ ꯂꯧꯔꯛꯀꯅꯤ ꯀꯥꯏꯁꯦ ꯍꯟꯗꯛꯀꯤꯁꯤ ꯊꯥꯖꯕ ꯂꯩꯕꯤꯈꯤꯕ꯭ꯔꯥ? ꯊꯥꯖꯕꯗꯤ ꯂꯩ꯫ ꯃꯥꯁꯦ ꯄꯤꯛꯏꯉꯩꯗꯒꯤ ꯁꯨꯝ ꯃꯥꯅ ꯍꯧꯈꯤꯕꯁꯤ ꯑꯉꯥꯡ ꯑꯣꯏꯔꯤꯉꯩꯗ ꯃꯈꯨꯠꯁꯨ ꯈꯔ ꯌꯥꯎꯏ, ꯍꯩꯁꯤꯡꯕꯁꯨ ꯍꯦꯜꯂꯤ꯫ ꯃꯈꯨꯠ ꯃꯁꯥꯁꯦ ꯌꯥꯝꯅ ꯃꯉꯣꯟꯗ ꯇꯧꯔꯨ ꯇꯧꯔꯨꯗ ꯑꯗꯨꯃꯥꯏꯅ ꯍꯩꯅꯕ ꯑꯃ ꯃꯥꯒꯤ ꯂꯩ꯫ ꯑꯣꯀꯦ꯫ ꯑꯗꯨ ꯀꯩꯔꯣꯜ ꯂꯩꯀꯥꯏꯗ ꯃꯥꯅ ꯉꯁꯥꯏ ꯇꯥꯛꯄꯤꯕꯗꯗꯤ ꯍꯥꯏꯇꯥꯔꯦ, ꯃꯥꯏ ꯃꯑꯣꯡꯁꯦ ꯏꯆꯝ ꯆꯝꯖꯕ ꯃꯑꯣꯡ ꯑꯃꯁꯨ ꯎꯏ꯫ ꯑꯗꯨ ꯍꯧꯖꯤꯛꯀꯥꯟꯒꯤ ꯅꯍꯥꯁꯤꯡ ꯍꯥꯏꯇꯥꯔꯦ, ꯒꯥꯔꯤ ꯂꯩꯌꯣ, ꯒꯥꯔꯤ ꯊꯧꯒꯦ, ꯒꯥꯔꯤ ꯃꯆꯥ ꯊꯧꯒꯦ ꯈꯣꯠꯀꯦ ꯀꯥꯏꯅ, ꯒꯥꯔꯤ ꯂꯩꯌꯨ ꯀꯥꯏꯅ ꯇꯧꯗꯕ꯭ꯔꯣ? ꯃꯗꯨꯗꯤ ꯑꯝꯇ ꯍꯥꯏꯗ꯭ꯔꯦ꯫ ꯃꯥꯏ ꯌꯨꯝꯗ ꯂꯩꯔꯁꯨ ꯆꯄꯜ ꯃꯆꯥ ꯑꯃ ꯇꯣꯡꯉ ꯑꯗꯨꯝ ꯃꯄꯨꯟꯁꯤ ꯂꯦꯟꯕ ꯉꯝꯃꯦ꯫ ꯁꯥꯏꯀꯜ ꯃꯆꯥ ꯑꯃ ꯇꯣꯡꯉ ꯃꯄꯨꯟꯁꯤ ꯂꯦꯜꯂꯦꯕ꯫ ꯍꯋꯥꯏ ꯆꯄꯜꯁꯦ ꯇꯣꯡꯉꯒ꯫ ꯍꯋꯥꯏ ꯆꯄꯜꯗꯤ ꯇꯣꯡꯗꯦꯕ꯫ ꯃꯉꯣꯟꯗ ꯑꯔꯨ ꯑꯍꯦꯟꯒ ꯀꯩꯝꯇ ꯈꯪꯗꯦ ꯃꯉꯣꯟꯗ꯫ ꯑꯣꯀꯦ꯫ ꯄꯥꯝꯖꯗꯦ꯫ ꯁꯣꯝꯗ ꯕꯣꯔꯗꯤꯡ ꯂꯩꯔꯁꯨ ꯑꯆꯥꯄꯣꯠ ꯄꯤꯈꯤꯕꯁꯦ ꯃꯥ ꯑꯃꯨꯛ ꯍꯜꯂꯛꯏ, ꯕꯕꯥꯒꯤ ꯄꯤꯌꯨ ꯍꯥꯏꯅ꯫ ꯑꯧ, ꯑꯧ꯫ ꯕꯣꯔꯗꯤꯡꯗ ꯃꯉꯣꯟꯗ ꯑꯃꯨꯛ ꯑꯆꯥꯄꯣꯠ ꯄꯤꯔꯒ ꯑꯃꯨꯛ ꯑꯣꯟꯊꯣꯛꯑꯒ ꯕꯕꯥꯏ ꯄꯤꯌꯨ ꯍꯥꯏꯌꯦꯕ꯫ ꯑꯃꯨꯛ ꯃꯃꯥꯗ ꯄꯤꯔꯛꯑꯦ ꯑꯃꯨꯛ꯫ ꯑꯣꯀꯦ, ꯌꯥꯝ ꯅꯨꯡꯉꯥꯏꯖꯩ ꯇꯥꯛꯄꯤꯔꯤꯕꯁꯦ꯫ ꯑꯗꯣ ꯃꯍꯩ ꯃꯁꯤꯡ ꯇꯝꯕꯒꯤ ꯃꯍꯥꯛꯀꯤ ꯍꯣꯠꯅꯕꯒꯤꯗꯤ ꯏꯃꯨꯡ ꯃꯅꯨꯡꯒꯤꯗꯤ ꯁꯦꯟ ꯊꯨꯝꯒꯤ ꯐꯤꯕꯝ ꯀꯃꯥꯏ ꯀꯃꯥꯏ ꯇꯧꯕꯤꯒꯦ? ꯏꯟꯀꯝꯁꯤ ꯀꯔꯤꯅ ꯑꯣꯏꯕꯤꯒꯦ? ꯁꯦꯟ ꯊꯨꯝꯒꯤꯗꯤ ꯌꯥꯝꯅ ꯋꯥꯕ ꯑꯣꯏꯈꯤ꯫ ꯑꯩꯅ ꯑꯍꯜ ꯑꯣꯏꯔꯛꯄ, ꯑꯩ ꯑꯦꯗꯦꯠꯀꯤ, ꯇꯣꯛꯆꯤꯡ ꯍꯥꯏ ꯁ꯭ꯀꯨꯜꯒꯤ ꯑꯦꯗꯦꯠꯀꯤ ꯑꯩ ꯑꯦꯄ꯭ꯔꯨꯞ ꯇꯤꯆꯔꯅꯤ꯫ ꯑꯩꯈꯣꯏ ꯑꯦꯄ꯭ꯔꯨꯞ ꯑꯍꯨꯝꯅ ꯑꯣꯖꯥ 5-10 ꯌꯦꯟꯅꯔꯒ ꯆꯥꯏ꯫ ꯑꯗꯩ ꯔꯤꯇꯥꯌꯔꯁꯦ 11ꯗ ꯑꯩ ꯐꯪꯈ꯭ꯔꯦ, 2011ꯗ꯫ ꯑꯗꯨ ꯒꯣꯔꯃꯦꯟꯅ ꯑꯩꯈꯣꯏꯁꯦ ꯔꯤꯇꯥꯌꯔ ꯇꯧꯕꯒꯤ ꯄꯦꯟꯁꯟ ꯄꯤꯕꯤꯗ꯭ꯔꯦ ꯑꯩꯈꯣꯏꯁꯦ꯫ ꯌꯥꯝ ꯋꯥꯅ ꯈꯥꯡꯉꯤ꯫ ꯑꯗ ꯑꯗꯨꯃꯥꯏꯅ ꯇꯧꯅ ꯃꯃꯥꯅ ꯑꯌꯥꯝꯕ ꯀ꯭ꯔꯦꯗꯤꯠꯁꯦ ꯇꯧꯗꯅ ꯃꯥꯅ ꯕ꯭ꯔꯤꯛ ꯐꯥꯝꯗꯨꯒ ꯆꯠꯂ ꯊꯕꯛ ꯁꯨꯔꯒ, ꯑꯗꯒꯤ ꯑꯋꯥꯕ ꯀꯌꯥꯁꯤ ꯃꯃꯥꯅ ꯄꯨꯔꯛꯈꯤ, ꯁꯥꯔ꯫ ꯑꯣꯀꯦ, ꯕ꯭ꯔꯤꯛ ꯐꯥꯝꯗ ꯊꯕꯛ ꯁꯨꯕ ꯆꯠꯂꯒ ꯍꯣꯠꯅꯔꯛꯏ ꯍꯥꯏꯕꯁꯤꯅꯤ꯫ ꯌꯨꯝꯗ ꯕ꯭ꯔꯤꯛ ꯐꯥꯝꯗ ꯍꯣꯠꯅꯕꯁꯤ ꯅꯠꯇꯅ ꯑꯇꯩꯗꯤ ꯑꯇꯣꯞꯄ ꯆꯤꯡꯗ ꯂꯩꯕꯁꯤ ꯉꯥ ꯌꯣꯛꯄ ꯈꯣꯠꯄ ꯇꯧꯕꯁꯨ ꯌꯥꯎꯏ, ꯑꯗꯨꯒꯨꯝꯕ ꯐꯥꯝꯒꯥꯏꯗꯤ ꯇꯧꯕꯤꯕ ꯌꯥꯎꯕꯤꯕ꯭ꯔꯣ? ꯌꯥꯎꯏ, ꯉꯥꯁꯤꯅꯁꯨ ꯌꯥꯝꯅ ꯍꯦꯟꯅ ꯊꯥꯗ ꯉꯝꯗꯕꯅꯤꯅ ꯈꯔ ꯋꯥꯏ, ꯁꯥꯔ꯫ ꯑꯣꯀꯦ꯫ ꯑꯗꯨꯗꯤ ꯍꯧꯖꯤꯛ ꯏꯆꯥꯒꯤ ꯃꯥꯒꯤ ꯃꯪꯉꯤꯕ ꯃꯪꯂꯥꯟꯁꯤꯗ ꯁꯣꯏꯗꯅ ꯊꯨꯡꯍꯟꯕꯤꯒꯅꯤ ꯍꯥꯏꯕꯒꯤ ꯋꯥꯈꯜꯂꯣꯟꯁꯨ ꯊꯝꯖꯔꯦ꯫ ꯃꯆꯤꯟ ꯃꯅꯥꯎꯁꯤ ꯀꯌꯥꯅꯣ? ꯃꯆꯤꯟ ꯃꯅꯥꯎ ꯃꯣꯏ ꯇꯔꯦꯠꯅꯤ, ꯑꯗꯨ ꯃꯥꯅ ꯅꯤꯄꯥ ꯑꯍꯨꯝꯁꯨꯕ ꯑꯇꯣꯟꯕꯅꯤ꯫ ꯅꯤꯄꯥꯗ ꯑꯍꯨꯝꯁꯨꯕ꯫ ꯑꯗꯨꯒ ꯅꯨꯄꯤ ꯀꯌꯥꯅꯣ ꯌꯥꯎꯕꯤꯔꯤꯁꯤꯅ? ꯅꯨꯄꯤ ꯃꯔꯤ꯫ ꯃꯔꯤ꯫ ꯑꯣꯀꯦ꯫ ꯃꯈꯣꯏꯗꯤ ꯀꯔꯤ ꯀꯔꯤ ꯁꯨꯃꯥꯏꯅ ꯂꯥꯏꯔꯤꯛ ꯂꯥꯏꯁꯨꯗ ꯃꯅꯥ ꯂꯧꯕ ꯌꯥꯎꯕ꯭ꯔꯥ, ꯅꯠꯇ꯭ꯔꯒ ꯀꯔꯤ ꯀꯔꯤ ꯁꯤꯟꯐꯝꯗ ꯂꯩꯕꯤꯔꯤꯒꯦ? ꯌꯥꯎꯈꯤꯗ꯭ꯔꯦ꯫ ꯃꯆꯦꯁꯤꯡꯗꯤ ꯃꯌꯨꯝ ꯄꯥꯟꯅꯈ꯭ꯔꯦ ꯂꯣꯏꯅ, ꯃꯌꯥꯝꯕꯁꯨ꯫ ꯑꯗꯨ ꯑꯃꯗꯤ ꯂꯩꯔꯤ, ꯁꯤꯗ ꯁꯤ ꯌꯥꯎꯔꯛꯏ꯫ ꯑꯣꯀꯦ꯫ ꯒ꯭ꯔꯦꯖꯨꯋꯦꯠ ꯇꯝꯃꯤ꯫ ꯌꯥꯝ ꯅꯨꯡꯉꯥꯏꯖꯔꯤ꯫ ꯃꯃꯥ ꯏꯕꯦꯝꯃꯗ ꯑꯃꯨꯛ ꯁꯤꯟꯅꯕꯤꯁꯤ, ꯑꯗꯨꯒ ꯃꯤꯡ ꯇꯥꯛꯄꯤꯁꯤ꯫ ꯈꯔ ꯅꯛꯁꯤꯟꯕꯤꯌꯨ, ꯃꯥꯏꯀ꯭ꯔꯣꯐꯣꯟ ꯍꯥꯏꯕꯤꯌꯨ꯫ ꯈꯔ ꯅꯛꯁꯤꯟꯕꯤꯌꯨ, ꯆꯤꯟꯗ ꯊꯦꯡꯕꯤꯌꯨ꯫ ꯃꯤꯡ ꯍꯥꯏꯕꯤꯁꯤ꯫ ꯃꯤꯡ ꯄꯨꯔꯅꯤꯃꯥ ꯀꯧꯋꯦ꯫ ꯏꯆꯥꯒꯤ ꯃꯇꯥꯡꯁꯦ ꯀꯔꯤ ꯀꯔꯤ ꯍꯥꯏꯕꯤꯅꯤꯡꯉꯤ? ꯑꯉꯥꯡ ꯑꯣꯏꯔꯤꯉꯩꯗꯒꯤ ꯃꯥꯁꯦ ꯀꯃꯥꯏ ꯀꯃꯥꯏ ꯇꯧꯕꯤꯔꯛꯀꯦ? ꯏꯆꯥꯁꯦ ꯌꯥꯝ ꯋꯥꯅ ꯁꯦꯝꯖꯔꯛꯑꯦ꯫ ꯍꯥꯏꯗꯤ ꯑꯩꯈꯣꯏ ꯇꯣꯞꯄ ꯆꯤꯡꯗ ꯑꯥꯏꯗꯤꯌꯦꯜ, ꯀꯩꯅꯣ, ꯑꯥꯏꯗꯤꯌꯦꯜ ꯁ꯭ꯀꯨꯜ ꯑꯃ ꯂꯩꯔꯝꯃꯦ꯫ ꯑꯗ ꯃꯄꯨꯡ ꯐꯥꯅ ꯆꯂꯥꯏꯕ ꯉꯝꯗꯕꯗꯒꯤ ꯃꯇꯝꯗꯨꯗ ꯃꯄꯥꯁꯤꯁꯨ ꯅꯥꯁꯤꯜꯂꯛꯄꯒ ꯄꯦꯟꯁꯤꯟ ꯔꯤꯇꯤꯌꯥꯔ ꯑꯣꯏꯕꯒ ꯄꯩꯁꯥ ꯑꯃꯐꯥꯎ ꯂꯩꯇꯕꯗꯒꯤ ꯑꯩꯈꯣꯏꯅ ꯏꯆꯥꯅꯨꯄꯥꯁꯦ ꯕꯤꯁꯦꯟꯄꯨꯔ ꯗꯤꯁꯇ꯭ꯔꯤꯛꯀꯤ ꯃꯅꯨꯡ ꯆꯟꯕ ꯀꯨꯝꯕꯤ ꯀꯦꯟꯗ꯭ꯔꯒꯤꯅ ꯂꯥꯏꯉꯧꯕꯤ ꯍꯥꯏꯔꯤꯕ ꯈꯨꯜ ꯑꯁꯤꯗ, ꯈꯨꯡꯒꯪ ꯑꯁꯤꯗ SSAꯒꯤ ꯃꯈꯥꯗ ꯏꯆꯥꯁꯦ ꯀ꯭ꯂꯥꯁ 6ꯇꯩꯅ 8 ꯐꯥꯎ ꯇꯝꯍꯜꯂꯛꯈꯤ꯫ ꯑꯗꯨꯒꯤ ꯃꯊꯪꯗ 9, 10ꯁꯤꯅ ꯊꯧꯅꯥꯎꯖꯝ ꯖꯨꯔꯤꯀꯥ ꯁ꯭ꯀꯨꯜꯁꯤꯗ 9, 10ꯁꯦ ꯇꯝꯍꯜꯂꯛꯈꯤ꯫ ꯑꯗ ꯃꯥꯁꯦ 10ꯁꯤꯗ 85, ꯀꯩꯅꯣꯗ, 85 ꯀꯩꯅꯣ ꯇꯧꯔꯦ꯫ PC꯫ PC ꯌꯧꯔꯒ ꯃꯥꯁꯦ ꯍꯧꯖꯤꯛ ꯅ꯭ꯌꯨ ꯏꯔꯥ ꯁ꯭ꯀꯨꯜꯁꯤꯗ ꯇꯝꯍꯜꯂꯛꯈꯤ꯫ ꯍꯧꯖꯤꯛ ꯁꯥꯔ ꯐꯥꯎꯟꯗꯔꯁꯤꯅ ꯌꯥꯝ ꯐꯖꯅ ꯂꯩꯇ ꯂꯥꯏꯔꯒꯤ ꯃꯇꯦꯡ ꯄꯥꯡꯕꯤꯈꯤ, ꯐꯖꯅ ꯍꯣꯠꯅꯕꯤꯈꯤ꯫ ꯑꯣꯖꯥꯈꯩꯅ ꯍꯣꯠꯅꯕꯤꯕꯒꯤ ꯃꯄꯥꯟꯅ ꯉꯁꯤ ꯏꯆꯥꯁꯦ ꯃꯄꯨꯡ ꯐꯥꯅ ꯉꯁꯤ ꯌꯥꯎꯖꯔꯛꯄ ꯉꯝꯖꯅꯤ꯫ ꯏꯆꯥꯅꯁꯨ ꯌꯥꯝ ꯊꯋꯥꯏ ꯌꯥꯎꯅ ꯂꯥꯏꯔꯤꯛ ꯂꯥꯏꯁꯨꯗ ꯀꯩꯅꯣ ꯇꯧꯖꯩ, ꯊꯋꯥꯏ ꯌꯥꯎꯖꯩ꯫ ꯂꯩꯇ ꯂꯥꯏꯔꯁꯨ ꯃꯁꯛ ꯌꯥꯝꯅ ꯈꯪꯉꯦ꯫ ꯑꯗꯨ ꯏꯃꯨꯡ ꯃꯅꯨꯡꯒꯤꯁꯨ ꯑꯋꯥꯕꯁꯨ ꯑꯗꯨꯝ ꯂꯣꯏ ꯊꯦꯡꯅꯕꯤꯔꯦꯅ ꯇꯥꯛꯄꯤꯔꯦ꯫ ꯑꯗꯨ ꯏꯆꯥꯒꯤ ꯁꯨꯃꯥꯏꯅ ꯇꯧꯗꯅ 13ꯁꯨꯕ ꯄꯣꯖꯤꯁꯟ ꯂꯥꯛꯄꯁꯦ ꯁꯤꯗꯒꯤ ꯍꯦꯟꯅ ꯂꯥꯛꯀꯅꯦꯅ ꯈꯟꯕꯤꯈꯤꯕ꯭ꯔꯣ? ꯑꯧ, ꯁꯤꯗꯒꯤ ꯍꯦꯟꯅ ꯂꯥꯛꯀꯅꯦꯅꯗꯤ ꯈꯟꯈꯤ꯫ ꯑꯗꯨꯕꯨ 13ꯗ ꯂꯥꯛꯈ꯭ꯔꯦ꯫ 13ꯗ ꯐꯪꯉꯦꯅ ꯇꯥꯕꯤꯕꯗ ꯃꯤꯀꯨꯞꯇꯨꯗ ꯀꯔꯤ ꯐꯥꯎꯕꯤꯈꯤꯒꯦ? ꯅꯨꯡꯉꯥꯏꯕ ꯐꯥꯎꯈꯤ, ꯅꯨꯡꯉꯥꯏꯕꯗꯒꯤ ꯍꯦꯟꯗꯅ ꯀꯞꯈꯤ꯫ ꯅꯨꯡꯉꯥꯏꯕꯗꯒꯤ ꯍꯦꯟꯗꯅ ꯀꯞꯈꯤ꯫ ꯌꯥꯝ ꯅꯨꯡꯉꯥꯏꯖꯩ꯫ ꯌꯥꯝ ꯋꯥꯅ ꯁꯦꯝꯖꯔꯛꯄꯅꯤ꯫ ꯙꯔꯃꯖꯤꯠ ꯁꯣꯏꯗꯅ ꯃꯥꯏ ꯄꯥꯛꯄ ꯃꯈꯥ ꯇꯥꯔꯛꯄꯗ ꯃꯍꯥꯛꯀꯤ ꯃꯪꯂꯥꯟ ꯃꯪꯐꯥꯎꯅꯕ ꯑꯣꯏꯁꯅꯨ꯫ 14ꯁꯨꯕ ꯄꯣꯖꯤꯁꯟꯗ ꯂꯥꯛꯈꯤꯕ ꯔꯣꯜ ꯅꯝꯕꯔ 21546, ꯃꯦꯂꯣꯗꯤ ꯊꯣꯛꯆꯣꯝ꯫ ꯐꯪꯈꯤꯕ ꯑꯄꯨꯟꯕ ꯃꯥꯔꯛ ꯃꯁꯤꯡ 447, PC 89.4꯫ ꯑꯗꯨꯒ ꯃꯦꯂꯣꯗꯤ ꯊꯣꯛꯆꯣꯝ, ꯑꯦꯗ꯭ꯔꯦꯁꯁꯤ ꯍꯥꯏꯕꯤꯌꯨ꯫ ꯑꯩ ꯊꯧꯕꯥꯜ ꯁꯥꯕꯟꯇꯣꯡꯕ ꯃꯃꯥꯡ ꯂꯩꯀꯥꯏꯗꯒꯤꯅꯦ꯫ ꯁꯥꯕꯟꯇꯣꯡꯕ ꯃꯃꯥꯡ ꯂꯩꯀꯥꯏꯗꯒꯤ꯫ ꯀꯔꯤ ꯀꯔꯤ ꯁ꯭ꯀꯨꯜꯗꯅꯣ ꯇꯝꯕꯤꯔꯛꯏꯁꯦ? ꯑꯩ ꯑꯍꯥꯟꯕꯗ ꯐꯥꯎꯟꯗꯦꯁꯟꯗꯒꯤ ꯍꯧꯔꯒ ꯀ꯭ꯂꯥꯁ 6 ꯐꯥꯎꯕꯗꯤ ꯑꯩ ꯁꯥꯕꯟꯇꯣꯡꯕ ꯃꯣꯗꯔꯟ ꯍꯥꯏ ꯁ꯭ꯀꯨꯜꯗ ꯇꯝꯃꯛꯑꯦ꯫ ꯑꯗꯨꯒ 7 ꯑꯦꯟ 8ꯅ JSS high school ꯁꯨꯠꯇꯨꯔ ꯃꯩꯁꯨꯔꯗ ꯇꯝꯃꯛꯑꯦ꯫ ꯑꯗꯨꯒ 9 ꯑꯦꯟ 10ꯗꯤ ꯑꯦꯂꯥꯏ ꯁ꯭ꯇꯦꯟꯗꯔꯗꯇ ꯇꯝꯃꯛꯑꯦ꯫ ꯑꯣꯀꯦ꯫ ꯍꯟꯗꯛꯀꯤ 14ꯁꯨꯕ ꯄꯣꯖꯤꯁꯟ ꯂꯥꯛꯏꯁꯤ, ꯀꯔꯤ ꯍꯥꯏꯇꯥꯔꯦ, ꯏꯁꯥꯅ ꯊꯥꯖꯈꯤꯕ꯭ꯔꯥ? 14ꯁꯤꯗꯒꯤ ꯃꯃꯥꯡꯗꯤ ꯍꯦꯟꯒꯠꯂ ꯂꯥꯛꯀꯅꯤ ꯀꯥꯏꯅ ꯈꯟꯈꯤꯕ꯭ꯔꯥ? ꯊꯥꯖꯩ, ꯑꯗꯣ ꯑꯩ ꯁꯤꯒꯤ ꯃꯃꯥꯡꯗ ꯈꯔ ꯃꯃꯥꯡ ꯑꯣꯏꯅꯗꯤ ꯂꯥꯛꯀꯗ꯭ꯔꯥꯅ ꯈꯟꯈꯤꯕꯅꯤ꯫ ꯑꯗꯨ ꯀꯔꯤꯗꯅꯣ ꯁꯣꯏꯔꯝꯃꯤꯁꯦ, ꯁꯕꯖꯦꯛꯁꯦ? ꯑꯩ ꯃꯦꯊꯁꯇ ꯁꯣꯏꯕ꯫ ꯃꯦꯊꯁꯇ ꯁꯣꯏꯔꯝꯃꯦꯕ꯫ ꯑꯣꯀꯦ, ꯑꯗꯨ ꯀꯔꯤꯒꯤꯅꯣ ꯃꯦꯊꯁꯁꯤ ꯁꯣꯏꯅꯦꯅ ꯍꯥꯟꯅ ꯈꯟꯕꯤꯕ꯭ꯔꯥ? ꯍꯣꯠꯅꯕ ꯈꯔ ꯋꯥꯠꯈꯤꯕ꯭ꯔꯥ? ꯀꯔꯤ ꯀꯔꯤ ꯂꯩꯒꯦ? ꯈꯟꯖꯩ꯫ ꯑꯗꯨꯝ ꯈꯜꯂꯦ꯫ ꯀꯣꯚꯤꯗꯀꯤ ꯆꯩꯊꯦꯡ ꯀꯔꯤ ꯀꯔꯤ ꯐꯪꯈꯤꯕ꯭ꯔꯥ? ꯂꯥꯏꯔꯤꯛ ꯇꯝꯕꯁꯦ ꯀꯣꯚꯤꯗ ꯂꯩꯔꯝꯗ꯭ꯔꯒꯗꯤ ꯍꯥꯏꯕ ꯁꯤꯗ ꯍꯦꯟꯅ ꯍꯣꯠꯅꯔꯝꯒꯅꯤ ꯍꯥꯏꯕꯒꯤ ꯋꯥꯐꯝ ꯂꯩꯕꯤꯕ꯭ꯔꯣ? ꯂꯩꯌꯦ꯫ ꯀ꯭ꯂꯥꯁ 11ꯗꯁꯨ ꯀꯣꯚꯤꯗ ꯂꯩꯕꯅ ꯃꯔꯝ ꯑꯣꯏꯔꯒ ꯑꯩꯈꯣꯏꯁꯦ ꯑꯣꯟꯂꯥꯏꯟ ꯀ꯭ꯂꯥꯁ ꯇꯧꯈꯤꯕ꯫ ꯑꯗꯣ ꯑꯣꯟꯂꯥꯏꯟ ꯀ꯭ꯂꯥꯁ ꯇꯧꯕꯁꯤꯗ, ꯑꯣꯟꯂꯥꯏꯟ ꯀ꯭ꯂꯥꯁ ꯇꯧ ꯇꯥꯔꯒꯁꯨ ꯑꯣꯟꯂꯥꯏꯟ ꯀ꯭ꯂꯥꯁꯁꯦ ꯐꯖꯅ ꯌꯥꯎꯕ ꯐꯪꯈꯤꯗꯕ, ꯃꯣꯕꯥꯏꯜ ꯐꯣꯟꯒꯤ ꯈꯨꯗꯣꯡꯆꯥꯗꯕ ꯂꯩꯕꯗꯒꯤ꯫ ꯆꯆꯥꯒꯤ ꯑꯃꯗ ꯇꯧꯔꯝꯕ ꯃꯣꯕꯥꯏꯜꯁꯦ, ꯑꯗꯣ ꯆꯆꯥꯗꯣ ꯀꯣꯚꯤꯗ ꯄꯣꯖꯤꯇꯤꯚ ꯑꯣꯏꯔꯛꯄꯗꯒꯤ ꯍꯣꯁꯄꯤꯇꯥꯜꯗ ꯂꯩꯈꯤꯕ꯫ ꯑꯗꯩ ꯐꯣꯟ ꯄꯥꯏꯗ꯭ꯔꯦ? ꯄꯥꯏꯗ꯭ꯔꯦ꯫ ꯑꯗꯨꯒꯤ ꯃꯇꯝꯁꯤ ꯃꯌꯥꯝ ꯁꯣꯁꯤꯌꯦꯜ ꯃꯦꯗꯤꯌꯥꯒꯤ ꯁꯤꯖꯤꯟꯅꯔꯤꯕ ꯈꯣꯠꯂꯤꯕ, ꯋꯥꯠꯁꯑꯦꯞ, ꯑꯗꯨ ꯑꯗꯥ, ꯐꯦꯁꯕꯨꯛ ꯇꯧꯔꯤꯁꯤ ꯏꯁꯥ ꯀꯔꯤꯝ ꯌꯥꯎꯗ꯭ꯔꯦ? ꯋꯥꯠꯁꯑꯦꯞꯇꯤ ꯈꯔ ꯈꯔ ꯄꯥꯏ꯫ ꯄꯥꯏꯌꯦꯕ꯫ ꯁꯣ, ꯂꯥꯏꯔꯤꯛ ꯇꯝꯂꯛꯄ ꯃꯇꯝꯁꯤꯗ ꯑꯉꯥꯡ ꯑꯣꯏꯔꯤꯉꯩꯗꯒꯤꯅ ꯁꯤꯒꯤ 12 ꯐꯥꯎꯕꯒꯤ ꯇꯝꯃꯛꯄꯁꯤꯗ ꯀꯔꯤ ꯀꯔꯤ ꯃꯔꯝ ꯑꯣꯏꯔꯒ ꯍꯥꯏꯇꯥꯔꯦ, ꯏꯃꯥ ꯕꯕꯥꯅ ꯍꯣꯠꯅꯈꯤꯕꯗ ꯑꯗꯨꯝ ꯅꯤꯡꯕ ꯊꯨꯡꯈꯤꯕ꯭ꯔꯥ? ꯀꯔꯤ ꯀꯔꯤ ꯋꯥꯠꯄꯒ ꯀꯔꯤ ꯀꯔꯤ ꯐꯥꯎꯈꯤ? ꯅꯤꯡꯕ ꯂꯣꯏ ꯊꯨꯡꯉꯦ꯫ ꯕꯕꯥꯍꯣꯏꯅ ꯑꯋꯥꯠꯄ ꯑꯝꯇ ꯂꯩꯍꯟꯗꯦ꯫ ꯂꯩꯍꯟꯗꯦ ꯍꯥꯏ ꯇꯥꯔꯒꯁꯨ ꯑꯩꯅꯁꯨ ꯄꯦꯟꯊꯣꯛꯄꯒꯤ ꯃꯇꯨꯡ ꯏꯟꯅ ꯕꯕꯥꯍꯣꯏꯅ ꯋꯥꯠꯂꯛ ꯇꯥꯔꯒꯁꯨ ꯑꯩꯅ ꯌꯥꯔꯦꯗ ꯁꯤ ꯃꯉꯥꯏꯔꯦ ꯍꯥꯏꯅ ꯈꯟꯖꯈꯤꯕꯗꯨꯅ ꯄꯦꯟꯊꯣꯛꯆꯈꯤ꯫ ꯏꯆꯤꯟ ꯏꯅꯥꯎ ꯀꯌꯥꯅꯣ? ꯑꯍꯨꯝ꯫ ꯅꯨꯄꯤ ꯀꯌꯥ, ꯅꯨꯄꯥ ꯀꯌꯥ? ꯅꯨꯄꯤ ꯉꯥꯛꯇ꯫ ꯅꯨꯄꯤ ꯉꯥꯛꯇ? ꯏꯁꯥꯅ ꯀꯌꯥ ꯁꯨꯕꯅꯣ? ꯌꯥꯏꯃ꯫ ꯑꯗꯨ ꯃꯊꯛꯀ ꯃꯈꯥꯒꯗꯤ ꯀꯔꯤ ꯀꯔꯤ ꯇꯧꯔꯤꯒꯦ? ꯆꯤꯆꯦꯅ ꯑꯥꯌꯨꯁ ꯇꯧꯔꯤꯌꯦ, ꯑꯗꯨꯒ ꯑꯩꯒꯤ ꯃꯈꯥꯒꯤꯗꯨꯅ ꯀ꯭ꯂꯥꯁ 9 ꯀꯥꯔꯦ꯫ ꯑꯣꯀꯦ, ꯌꯥꯝ ꯅꯨꯡꯉꯥꯏꯖꯩ꯫ ꯇꯨꯡꯒꯤ ꯃꯪꯂꯥꯟꯁꯦ ꯀꯔꯤꯅꯣ ꯍꯧꯖꯤꯛ ꯃꯪꯉꯤꯁꯦ? ꯑꯩꯁꯦ IT engineer ꯔꯣꯝꯗ ꯌꯥꯝ ꯄꯥꯝꯗꯤ ꯄꯥꯝꯕꯅꯦ, ꯑꯗꯣ IT engineer ꯔꯣꯝ ꯆꯠꯄꯁꯦ ꯐꯦꯃꯤꯂꯤ ꯕꯔꯗꯟ ꯌꯥꯝ ꯑꯣꯏꯅ ꯍꯥꯏꯔꯛꯑꯦ, ꯑꯩꯈꯣꯏꯒꯤ ꯁ꯭ꯀꯨꯜꯒꯤ ꯑꯣꯖꯥꯁꯤꯡ ꯃꯔꯤ ꯂꯩꯅꯕꯁꯤꯡꯅ ꯍꯥꯏꯔꯛꯄꯗ꯫ ꯑꯗꯣ ꯁꯥꯏꯠ ꯑꯣꯏꯅ ꯑꯩꯒꯤ ꯑꯦꯝꯗ ꯂꯩꯔꯝꯕ ꯃꯦꯗꯤꯀꯦꯜ ꯂꯣꯝꯗ ꯑꯣꯏꯅ ꯆꯠꯂꯒꯦ꯫ ꯑꯣꯀꯦ꯫ ꯑꯗꯣ 14ꯁꯨꯕ ꯄꯣꯖꯤꯁꯟ ꯑꯩ ꯂꯥꯛꯑꯦꯅ ꯍꯥꯏꯕꯗꯨ ꯁꯤꯒꯤ ꯍꯦꯟꯀꯠꯂꯒ ꯂꯥꯛꯀꯅꯤ ꯍꯥꯏꯕꯅꯤ, ꯑꯗꯨ 14ꯗ ꯂꯥꯛꯈꯤꯕꯗꯨ ꯏꯁꯥ ꯅꯨꯡꯉꯥꯏꯕ ꯃꯤꯀꯨꯞ ꯀꯔꯤ ꯀꯔꯤ ꯐꯥꯎꯈꯤꯒꯦ? ꯑꯗꯨꯝ ꯅꯨꯡꯉꯥꯏ ꯍꯥꯏꯅ ꯈꯟꯖꯈ꯭ꯔꯦ ꯑꯩꯅ, ꯌꯥꯔꯦ ꯍꯥꯏꯅ ꯈꯜꯂꯦ, ꯅꯨꯡꯉꯥꯏꯖꯩ꯫ ꯅꯣꯡꯃꯗ ꯂꯥꯏꯔꯤꯛ ꯄꯨꯡ ꯀꯌꯥ ꯄꯥꯒꯦ? ꯅꯣꯡꯃꯗ ꯄꯨꯡꯁꯦ ꯑꯩ ꯁ꯭ꯀꯨꯜꯒꯤ ꯕꯣꯔꯗꯤꯡꯗ ꯂꯩꯕꯅꯤꯅ ꯁ꯭ꯀꯨꯜꯒꯤ ꯁꯦꯗꯨꯜꯗꯣ ꯉꯥꯛꯅ ꯑꯗꯨꯝ ꯆꯠꯂꯦ꯫ ꯑꯩꯅ ꯄꯥꯝꯕꯒꯤ ꯃꯇꯨꯡ ꯏꯟꯅ ꯍꯦꯟꯗꯣꯛ ꯍꯦꯟꯖꯤꯟꯗꯨꯗꯤ ꯑꯩꯒꯤ ꯃꯈꯥ ꯄꯣꯜꯂꯦ꯫ ꯑꯣꯀꯦ꯫ ꯑꯗꯨꯒ ꯁ꯭ꯀꯨꯜꯒꯤ ꯕꯣꯔꯗꯤꯡꯗ ꯑꯌꯥꯝꯕ ꯂꯩꯔꯛꯄꯗꯒꯤ ꯃꯗꯨꯒꯤ ꯆꯥꯡꯗꯨꯗꯒꯤ ꯄꯥꯔꯛꯑꯦꯅꯁꯨ ꯇꯥꯛꯄꯤꯔꯦ꯫ ꯑꯗꯨꯒ ꯑꯄꯣꯛꯄꯗ ꯑꯝꯇ ꯑꯃꯨꯛ ꯂꯥꯛꯁꯦ꯫ ꯑꯄꯣꯛꯄꯒꯤ ꯃꯤꯡꯁꯦ ꯍꯥꯏꯕꯤꯁꯦ꯫ ꯑꯩ ꯊꯣꯛꯆꯣꯝ ꯁꯅꯥꯍꯟ ꯀꯧꯖꯩ, ꯑꯗꯨꯒ ꯑꯩꯒꯤ ꯂꯩꯐꯝꯅ ꯊꯧꯕꯥꯜ ꯁꯥꯕꯟꯇꯣꯡꯕ ꯃꯃꯥꯡ ꯂꯩꯀꯥꯏ꯫ ꯏꯆꯥꯒꯤ 14ꯁꯨꯕ ꯄꯣꯖꯤꯁꯟꯗ ꯂꯥꯛꯄꯁꯤ ꯏꯆꯥꯅꯨꯄꯤꯁꯤ ꯇꯣꯞ ꯂꯤꯁꯁꯤꯗ ꯌꯥꯎꯔꯛꯀꯅꯦꯅ ꯑꯁꯥ ꯑꯗꯨꯝ ꯇꯧꯕꯤꯕ꯭ꯔꯥ, ꯃꯄꯥ ꯑꯃ ꯑꯣꯏꯅ? ꯃꯁꯤꯒꯤ ꯃꯇꯥꯡꯁꯤꯗ ꯑꯩꯁꯨ ꯍꯥꯏꯗꯣꯛꯄ ꯌꯥꯝ ꯅꯨꯡꯉꯥꯏꯖꯩ꯫ ꯑꯗꯨꯕꯨ ꯑꯩꯈꯣꯏ ꯏꯆꯥ ꯑꯃ ꯑꯣꯏꯅ ꯑꯃꯗꯤ ꯏꯆꯥ ꯑꯣꯏꯅ ꯐꯪꯖꯕ ꯁꯦꯝꯕꯁꯤꯗ ꯑꯣꯖꯥꯁꯤꯡꯒ ꯌꯥꯎꯅ ꯁꯦꯝꯃꯤꯟꯅꯕꯁꯤꯗ ꯑꯩꯍꯥꯛꯀꯤ ꯑꯦꯁꯄꯦꯛ ꯑꯃꯗꯤ ꯂꯩꯖꯈꯤ꯫ ꯑꯣꯀꯦ꯫ ꯋꯥꯟꯁ ꯅꯣꯡꯃꯗꯤ ꯑꯩꯈꯣꯏ ꯈꯨꯗꯤꯡꯃꯛ ꯑꯃꯗꯤ ꯇꯝꯕꯤ ꯇꯥꯛꯄꯤꯔꯤꯕ ꯑꯣꯖꯥꯁꯤꯡ ꯂꯣꯏꯅꯅ ꯅꯣꯡꯃ ꯃꯁꯛ ꯅꯥꯏꯕ ꯃꯌꯥꯝ ꯃꯃꯥꯡꯗ ꯄꯨꯊꯣꯛꯄ ꯉꯝꯕ ꯑꯉꯥꯡ ꯑꯣꯏꯕ ꯌꯥꯏꯀꯣ ꯍꯥꯏꯕꯁꯤꯗꯤ ꯑꯩꯅ ꯂꯣꯟꯅ ꯈꯟꯖꯕꯗꯤ ꯂꯩꯖꯈꯤ꯫ ꯁꯦꯜ ꯊꯨꯝꯗꯤ ꯀꯃꯥꯏ ꯀꯃꯥꯏ ꯇꯧꯏ? ꯏꯃꯨꯡ ꯃꯅꯨꯡꯒꯤ ꯁꯦꯟꯊꯣꯛꯁꯤ ꯀꯃꯥꯏ ꯇꯧꯏ? ꯁꯦꯟ ꯊꯨꯝꯁꯤ ꯑꯩꯒꯤꯗꯃꯛꯇ ꯏꯟꯀꯝ ꯊꯣꯏꯅ ꯂꯩꯖꯗꯦ꯫ ꯑꯩ ꯑꯍꯥꯟꯕ ꯐꯥꯔꯁ ꯑꯩꯁꯦ ꯄ꯭ꯔꯥꯏꯚꯦꯠ ꯁ꯭ꯀꯨꯜꯗ ꯑꯩ ꯑꯣꯖꯥ ꯑꯣꯏꯖꯩ꯫ ꯑꯗꯨꯕꯨ ꯍꯧꯖꯤꯛ ꯍꯧꯖꯤꯛꯀꯤꯗꯤ ꯑꯩ ꯄ꯭ꯔꯥꯏꯚꯦꯠ ꯁ꯭ꯀꯨꯜ ꯑꯣꯖꯥ ꯑꯣꯏꯖꯗ꯭ꯔꯦ꯫ ꯑꯗꯣ ꯌꯨꯝꯗ ꯀꯣꯆꯤꯡ ꯑꯩ ꯑꯗꯨꯝ ꯑꯌꯨꯛ ꯅꯨꯡꯊꯤꯟ ꯄꯥꯔꯒ ꯑꯩꯈꯣꯏꯒꯤ ꯐꯦꯃꯤꯂꯤꯁꯤꯒ ꯑꯗꯨꯝ ꯂꯣꯏꯅꯔꯒ ꯇꯧꯔꯤ꯫ ꯑꯗꯨꯒ ꯑꯃꯅ, ꯑꯩꯒꯤꯁꯨ ꯉꯁꯥꯏ ꯑꯩ ꯏꯆꯥꯅꯨꯄꯤꯅ ꯍꯥꯏꯈꯤꯕ ꯑꯃꯁꯨ ꯑꯌꯨꯁ ꯗꯥꯛꯇꯔ ꯇꯝꯕ ꯑꯃ ꯃꯄꯥꯟꯗ ꯂꯩꯔꯤ꯫ ꯃꯗꯨꯅꯒꯤ ꯃꯦꯟꯇꯦꯟꯁꯤ ꯑꯦꯅꯤꯋꯦ ꯉꯝꯅꯕ ꯍꯣꯠꯅꯕꯗ ꯌꯥꯝꯅ ꯁꯦꯡꯅ ꯑꯩ ꯄꯤꯒꯔꯤ ꯐꯥꯔꯝ ꯑꯃ ꯑꯗꯨꯝ ꯇꯧꯔꯤ꯫ ꯑꯣꯀꯦ꯫ ꯌꯥꯝ ꯀꯟꯅ ꯍꯣꯠꯅꯕꯤ ꯍꯥꯏꯇꯥꯔꯦ, ꯑꯣꯖꯥ ꯑꯃꯁꯨ ꯑꯣꯏꯔꯦ, ꯇ꯭ꯌꯨꯁꯟ ꯇꯧꯗꯅ, ꯑꯗꯨꯒ ꯌꯨꯝꯗ ꯃꯗꯨꯗꯒꯤ ꯂꯥꯛꯄꯗꯣ ꯃꯆꯦ ꯑꯃꯁꯨ ꯑꯌꯨꯁꯀꯤ ꯀꯩꯅꯣ ꯇꯧꯔꯤ ꯍꯥꯏꯕ ꯑꯃꯁꯨ ꯇꯥꯛꯄꯤꯔꯦ꯫ ꯑꯗꯨꯒ ꯏꯆꯥꯒꯤ ꯃꯪꯂꯥꯟꯁꯤ ꯃꯥꯒꯤ ꯃꯪꯐꯥꯎꯅꯍꯟꯒꯦ ꯍꯥꯏꯅ ꯑꯗꯨꯃꯛ ꯍꯧꯖꯤꯛꯁꯨ ꯁꯣꯏꯗꯅꯕꯨꯗꯤ ꯂꯦꯞꯄꯤꯔꯝꯒꯅꯤ꯫ ꯃꯃꯥ ꯃꯄꯥꯅ "ꯑꯩꯈꯣꯏ ꯉꯝꯃꯣꯏ, ꯂꯦꯞꯄꯔꯣꯏꯗꯤ" ꯀꯩꯁꯨ ꯂꯩꯔꯝꯃꯣꯏ꯫ ꯀꯔꯤ ꯃꯤꯀꯨꯞ ꯑꯃ ꯍꯥꯏꯇꯥꯔꯦ, ꯃꯗꯨꯗ ꯍꯥꯏꯔꯛꯄ ꯃꯤꯡꯗꯨ ꯁꯨꯃꯥꯏꯅ ꯏꯆꯥꯅ 14 ꯂꯩꯔꯦ ꯍꯥꯏꯕ ꯀꯥꯟꯗꯨꯗ ꯅꯨꯡꯉꯥꯏꯕꯗꯨ ꯃꯌꯥꯝꯗ ꯈꯤꯇꯪ ꯁꯤꯌꯔ ꯇꯧꯁꯦ꯫ ꯃꯁꯤ ꯊꯣꯏꯗꯣꯛꯅ ꯑꯩ ꯂꯣꯟꯅ ꯈꯜꯂꯒ ꯑꯁꯥ ꯇꯧꯔꯝꯕꯕꯨ ꯇꯥꯏꯕꯪ ꯐꯥꯎꯔꯛꯄꯁꯤꯗꯗꯤ ꯃꯪꯗ ꯇꯧꯔꯝꯕ ꯊꯕꯛꯇꯣ ꯇꯥꯏꯕꯪ ꯐꯥꯎꯔꯛꯄꯗ ꯅꯨꯡꯉꯥꯏꯕ ꯆꯞ ꯃꯥꯟꯅꯩ꯫ ꯑꯗꯨꯕꯨ ꯃꯆꯥ ꯅꯤꯉꯣꯜ ꯍꯥꯏꯇꯥꯔꯦ, ꯏꯆꯥ ꯅꯤꯉꯣꯜ ꯉꯥꯛꯇ ꯑꯍꯨꯝ ꯄꯣꯛꯑꯦ꯫ ꯅꯨꯄꯥ ꯌꯥꯎꯗ꯭ꯔꯒꯁꯨ ꯍꯥꯏꯇꯥꯔꯦ, ꯏꯆꯥ ꯅꯤꯉꯣꯜꯅ, ꯁꯣ ꯃꯅꯤꯄꯨꯔꯒꯤ ꯑꯁꯨꯝꯕ ꯑꯦꯛꯖꯥꯃꯤꯅꯦꯁꯟꯗ 14 ꯂꯥꯛꯄꯒꯤ ꯄꯨꯛꯅꯤꯡꯗ ꯋꯥꯈꯜꯗ ꯆꯥꯎꯊꯣꯛꯆꯕ ꯐꯥꯎꯕꯤꯈꯤꯕ꯭ꯔꯥ? ꯌꯦꯁ, thank you. ꯑꯗꯨꯃꯛꯅꯦ ꯑꯩꯅ ꯈꯟꯖꯩ꯫ ꯃꯁꯤꯗꯩꯁꯤꯗ ꯅꯨꯄꯥ ꯅꯨꯄꯤꯒꯤ ꯊꯣꯏꯗꯣꯛꯄ ꯑꯩꯒꯤ ꯋꯥꯈꯜꯗ ꯊꯣꯏꯗꯣꯛꯄ ꯈꯦꯠꯅꯕ ꯊꯝꯃꯒ ꯏꯆꯥꯁꯤꯡꯁꯤ ꯌꯣꯛꯆꯔꯛꯇꯦ꯫ ꯅꯨꯄꯤ ꯅꯨꯄꯥ ꯍꯧꯖꯤꯛ ꯔꯥꯏꯠꯇꯨ ꯆꯞ ꯃꯥꯟꯅꯩ꯫ ꯐꯕꯨ ꯐꯔꯕꯗꯤ ꯅꯨꯄꯥ ꯅꯨꯄꯤꯒꯤ ꯋꯥ ꯂꯩꯇꯦ꯫ ꯑꯗꯨꯒ ꯐꯕꯨ ꯐꯠꯇ꯭ꯔꯒꯗꯤ ꯅꯨꯄꯥ ꯃꯌꯥꯝ ꯄꯣꯛꯑꯁꯨ ꯀꯩꯁꯨ ꯑꯔꯊ ꯂꯩꯇꯦ ꯍꯥꯏꯕ ꯑꯗꯣꯝꯗ ꯑꯩ ꯈꯟꯖꯩ꯫ Thank you so much. ꯌꯥꯝ ꯐꯖꯕ ꯋꯥꯐꯝ ꯍꯥꯏꯕꯤ꯫ ꯃꯃꯥ ꯏꯕꯦꯝꯃꯗ ꯑꯃꯨꯛ ꯂꯥꯛꯆꯒꯦ꯫ ꯃꯤꯡ ꯑꯝꯇꯪ ꯍꯥꯏꯕꯤꯁꯤ꯫ ꯑꯩꯒꯤ ꯃꯤꯡ ꯂꯩꯁꯥꯡꯊꯦꯝ ꯃꯩꯄꯥꯛꯄꯤ꯫ ꯑꯩꯈꯣꯏꯒꯤ ꯑꯣꯖꯥꯅ ꯇꯥꯛꯄꯤꯕꯗ ꯉꯁꯥꯏ ꯌꯨꯝꯗ ꯇ꯭ꯌꯨꯁꯟ ꯇꯧꯕꯒꯤ ꯈꯣꯠꯄꯒꯤ ꯇꯧꯋꯦꯅ ꯍꯥꯏ꯫ ꯑꯗꯨ ꯃꯃꯥ ꯏꯕꯦꯝꯃꯒꯤꯁꯨ ꯍꯥꯏꯇꯥꯔꯦ, ꯌꯥꯎꯁꯟꯕꯤꯕ꯭ꯔꯥ? ꯀꯔꯤ ꯀꯔꯤ ꯇ꯭ꯌꯨꯁꯟꯁꯤꯗ ꯀꯔꯤ ꯀꯔꯤ ꯑꯩꯁꯨ ꯇꯧꯕꯤꯕꯅꯣ? ꯑꯗꯨꯝ ꯌꯥꯎꯁꯜꯂꯦ, ꯑꯗꯨꯝ ꯇꯧꯔꯦ꯫ ꯀ꯭ꯂꯥꯁ ꯀꯌꯥꯗꯒꯤꯅ ꯀꯌꯥꯐꯥꯎꯅꯣ ꯇ꯭ꯌꯨꯁꯟ ꯇꯧꯔꯤꯁꯦ? ꯍꯧꯖꯤꯛꯁꯨ ꯑꯗꯨꯝ ꯇꯧꯕꯤꯕ꯭ꯔꯥ? ꯂꯋꯥꯔ ꯀ꯭ꯂꯥꯁꯇꯅꯤ, 6 ꯇꯨ, ꯂꯋꯥꯔꯗꯒꯤ ꯑꯗꯨꯝ ꯇꯧꯔꯒ 6 ꯐꯥꯎꯗꯤ ꯑꯗꯨꯝ ꯇꯧꯋꯦ꯫ ꯑꯗꯨꯒ ꯍꯧꯖꯤꯛ ꯇ꯭ꯌꯨꯁꯟ ꯇꯧꯕ ꯈꯣꯠꯄꯁꯤꯅ ꯑꯗꯨꯝ ꯏꯃꯨꯡ ꯃꯅꯨꯡ ꯑꯗꯨꯝ ꯄꯨꯕ ꯉꯝꯕꯤꯕ꯭ꯔꯥ? ꯀꯃꯥꯏ ꯀꯃꯥꯏ ꯇꯧꯕꯤ? ꯃꯦꯟꯇꯦꯟꯁꯦ ꯃꯁꯤꯅ ꯑꯗꯨꯝ ꯇꯧꯋꯦ, ꯑꯗꯨꯒ ꯃꯄꯥ ꯍꯣꯏꯅꯁꯨ ꯈꯔ ꯑꯗꯨꯝ ꯐꯥꯝ ꯅꯨꯡꯗꯒꯤ ꯈꯔ ꯇꯥꯜꯂꯛꯄꯅ ꯑꯗꯨꯝ ꯃꯦꯟꯇꯦꯟ ꯈꯔ ꯃꯈꯩꯗꯤ ꯉꯝꯃꯤ꯫ ꯑꯗꯨꯕꯨ ꯂꯧꯁꯤꯡꯒꯤꯗꯤ ꯏꯃꯨꯡ ꯃꯅꯨꯡꯒꯤ ꯍꯣꯠꯅꯕꯤꯕ ꯈꯣꯠꯄ ꯀꯔꯤ ꯂꯩꯒꯦ? ꯑꯩꯈꯣꯏꯒꯤ ꯂꯧꯁꯤꯡ ꯑꯃꯠꯇ ꯂꯩꯇꯦ꯫ ꯂꯧꯁꯤꯡ ꯑꯃꯠꯇ ꯂꯩꯇꯦ꯫ ꯑꯦꯅꯤꯋꯦ, ꯂꯧꯁꯤꯡ ꯂꯩꯇ꯭ꯔꯒꯁꯨ ꯇ꯭ꯌꯨꯁꯟ ꯇꯧꯔꯒ ꯃꯆꯥꯅꯨꯄꯤ ꯑꯃꯁꯨ ꯑꯥꯌꯨꯁꯀꯤ, ꯁꯣ, ꯑꯗꯨꯒ ꯃꯆꯥ ꯅꯤꯉꯣꯜ ꯑꯃꯁꯨ 14ꯁꯨꯕ ꯄꯣꯖꯤꯁꯟꯗ ꯂꯥꯛꯑꯦ ꯍꯥꯏꯖꯕ ꯇꯥꯔꯦ꯫ ꯑꯗꯨꯒ ꯏꯆꯥꯁꯤꯒꯤ ꯊꯦꯡꯅꯕꯤꯔꯛꯄ ꯏꯃꯨꯡ ꯃꯅꯨꯡꯒꯤ ꯑꯋꯥ ꯅꯨꯡꯉꯥꯏꯗ ꯏꯆꯥꯅꯨꯄꯤꯁꯤꯒꯤ ꯍꯥꯏꯇꯥꯔꯦ, ꯃꯌꯥꯝꯗ ꯈꯪꯍꯟꯕ ꯌꯥꯕ, ꯑꯩꯈꯣꯏꯅ ꯈꯪꯗꯕ ꯀꯔꯤ ꯀꯔꯤ ꯂꯩꯒꯦ? ꯑꯩ ꯏꯁꯥꯃꯛ ꯄ꯭ꯔꯥꯏꯚꯦꯠ ꯁ꯭ꯀꯨꯜꯗ ꯅꯨꯄꯤ ꯑꯃ ꯑꯣꯏꯅ ꯄꯨꯔꯛꯄꯁꯤꯗ ꯑꯉꯥꯡ ꯅꯨꯕꯤ ꯆꯦꯜꯂꯛꯄ, ꯑꯗꯒꯤ ꯃꯈꯣꯏꯁꯤꯡꯁꯦ ꯑꯩꯅ ꯀꯣꯆꯤꯡ ꯇꯧꯕ, ꯃꯁꯤꯗ ꯃꯈꯣꯏꯁꯤꯡꯁꯦ ꯁꯦꯝꯕ ꯉꯝꯃꯔꯣꯏꯗ꯭ꯔꯥ, ꯂꯥꯏꯔꯤꯛꯁꯤ ꯐꯖꯅ ꯇꯝꯕ ꯉꯝꯃꯔꯣꯏꯗ꯭ꯔꯥ, ꯑꯩ ꯍꯣꯠꯅꯕ ꯉꯝꯃꯔꯣꯏꯗ꯭ꯔꯥꯅ ꯑꯩꯅ ꯈꯟꯖꯩ꯫ ꯍꯥꯏꯕꯗꯤ ꯁꯦꯜ ꯇꯥꯟꯅꯅꯕ ꯂꯝꯕꯤꯔꯣꯝꯗ ꯆꯠꯈꯤꯕꯅ ꯑꯉꯥꯡꯁꯤꯡ ꯌꯦꯡꯕ ꯉꯝꯃꯔꯣꯏꯗ꯭ꯔꯥ ꯍꯥꯏꯕꯒꯤ ꯑꯋꯥꯕ ꯃꯌꯥꯝ ꯑꯃ ꯂꯩꯈꯤ꯫ ꯑꯣꯀꯦ, ꯑꯗꯣ ꯏꯆꯥꯅꯨꯄꯤꯁꯤ ꯅꯣꯡꯃꯗ ꯁ꯭ꯀꯨꯜꯗꯕꯨꯗꯤ ꯂꯥꯏꯔꯤꯛ ꯄꯥꯔꯦ ꯈꯣꯠꯂꯦ ꯍꯥꯏ, ꯑꯗꯨ ꯑꯌꯥꯝꯕ ꯁ꯭ꯀꯨꯜꯗꯒꯤ ꯍꯜꯂꯛꯄ ꯃꯇꯝꯗ ꯍꯥꯏꯇꯥꯔꯦ, ꯌꯨꯝꯗꯗꯤ ꯀꯌꯥꯝ ꯀꯌꯥꯝ ꯂꯥꯏꯔꯤꯛ ꯄꯥꯕ ꯈꯣꯠꯄ ꯀꯩꯗꯧꯕꯁꯤ ꯂꯩꯈꯤꯒꯦ? ꯌꯨꯝꯗ ꯃꯥ ꯂꯥꯏꯔꯤꯛ ꯐꯖꯅ ꯄꯥꯏ꯫ ꯍꯦꯛ ꯍꯜꯂꯛꯄꯒ ꯃꯥꯒꯤ ꯃꯊꯧꯁꯤ ꯆꯥꯕ ꯊꯛꯄ ꯈꯪꯗꯅ ꯃꯥꯅ ꯍꯣꯝꯋꯥꯔꯛ ꯇꯧꯅꯅꯕꯒꯤ ꯀꯟꯅ ꯍꯣꯠꯅꯒꯅꯤ꯫ ꯑꯗꯨꯒ ꯊꯦꯡꯉ ꯊꯦꯡꯉꯒ ꯃꯥ ꯂꯥꯏꯔꯤꯛ ꯄꯥꯕꯒꯤ ꯍꯩꯅꯕꯤꯁꯤ ꯂꯩ꯫ ꯑꯗꯣ ꯊꯥꯕꯜ ꯆꯣꯡꯕ ꯈꯣꯠꯄ ꯃꯇꯝ ꯃꯇꯝꯒꯤ ꯅꯨꯄꯤ ꯃꯆꯥ ꯑꯃ ꯑꯣꯏꯕꯒꯤ ꯁꯤꯒꯨꯝꯕꯁꯤꯗ ꯏꯆꯥꯅꯨꯄꯤꯁꯤꯕꯨ ꯁꯔꯨꯛ ꯌꯥꯝ ꯌꯥꯔꯛꯄ꯭ꯔꯥ? ꯀꯔꯝꯍꯥꯏ ꯀꯃꯥꯏꯅ ꯇꯧꯏ? ꯊꯥꯕꯜ ꯆꯣꯡꯕ ꯁꯨꯡꯌꯥꯎ ꯌꯥꯎ ꯌꯥꯗꯦ꯫ ꯁꯨꯡꯌꯥꯎ ꯌꯥꯎꯔꯛꯇ꯭ꯔꯦ? ꯀꯨꯝꯍꯩꯁꯨ ꯊꯣꯛꯎ ꯌꯥꯗꯦ꯫ ꯆꯣꯡꯕꯗꯤ ꯍꯩꯇ꯭ꯔ ꯖꯥꯠꯂꯥ? ꯈꯪꯗꯦ ꯀꯃꯥꯏꯅ ꯇꯧꯗꯣꯏꯅꯣ꯫ ꯖꯒꯣꯏ ꯁꯥꯕꯗꯤ ꯍꯩ꯫ ꯂꯥꯏ ꯍꯔꯥꯎꯕꯩ ꯖꯒꯣꯏꯗꯤ ꯁꯥꯕ ꯅꯠꯇ꯭ꯔꯣ? ꯍꯟꯗꯛ ꯖꯒꯣꯏ ꯁꯥꯕ ꯊꯣꯛꯑꯦ꯫ ꯑꯣꯀꯦ, ꯑꯣꯀꯦ꯫ ꯈꯤꯇꯪ ꯈꯤꯇꯪ ꯖꯒꯣꯏ ꯁꯥꯕ ꯑꯗꯨꯝ ꯍꯩ ꯍꯥꯏꯔꯤ꯫ ꯌꯥꯝ ꯅꯨꯡꯉꯥꯏꯖꯩ꯫ ꯁꯣ, ꯈꯨꯕꯥꯛ ꯑꯍꯧꯕ ꯑꯝꯇ ꯈꯨꯕꯤꯁꯦ ꯃꯌꯥꯝ꯫ ꯌꯥꯝ ꯅꯨꯡꯉꯥꯏꯖꯩ꯫ ꯑꯗꯨꯒ ꯃꯈꯥ ꯑꯃꯨꯛ ꯂꯥꯛꯆꯒꯦ꯫ ꯑꯩꯅ ꯈꯪꯖꯕꯗ, ꯑꯩꯈꯣꯏꯒꯤ ꯃꯃꯥ ꯏꯕꯦꯝꯃꯁꯨ ꯇꯦꯛꯆꯝꯗꯩꯅꯤ ꯍꯥꯏꯇꯥꯔꯦ꯫ ꯁꯣ, ꯑꯩꯈꯣꯏꯒꯤ ꯈꯨꯟꯒꯤꯁꯨ ꯃꯥꯏ ꯄꯨꯕꯤꯔꯦ, 15ꯁꯨꯕ ꯄꯣꯖꯤꯁꯟ, ꯂꯣꯏꯅꯅ 21460, ꯑꯄꯨꯟꯕ ꯃꯥꯔꯛ ꯃꯁꯤꯡ 446, ꯂꯣꯏꯅꯅ 89.2ꯗ ꯃꯅꯤꯄꯨꯔꯒꯤ 15ꯁꯨꯕ ꯄꯣꯖꯤꯁꯟꯗ ꯂꯥꯛꯈꯤꯕꯅꯤ ꯒꯣꯇꯤꯃꯌꯨꯝ ꯁꯅꯥꯊꯣꯏꯕꯤ꯫ ꯑꯇꯩ ꯑꯇꯩ ꯃꯈꯥ ꯍꯥꯏꯁꯤ, ꯑꯄꯣꯛꯄꯒꯤ, ꯃꯃꯥꯒꯤ ꯃꯤꯡ, ꯑꯦꯗ꯭ꯔꯦꯁ ꯃꯌꯥꯝꯗꯣ ꯑꯝꯇ ꯈꯪꯍꯟꯁꯤ꯫ ꯑꯩꯒꯤ ꯃꯤꯡ ꯒꯣꯇꯤꯃꯌꯨꯝ ꯁꯅꯥꯊꯣꯏꯕꯤ ꯁꯔꯃ, ꯑꯗꯨꯒ ꯄꯥꯕꯨꯡꯒꯤ ꯃꯤꯡꯅ ꯒꯣꯇꯤꯃꯌꯨꯝ ꯔꯣꯕꯤꯟꯗ꯭ꯔꯣ ꯁꯔꯃ, ꯑꯗꯨꯒ ꯃꯃꯥꯒꯤ ꯃꯤꯡꯅ ꯒꯣꯇꯤꯃꯌꯨꯝ ꯑꯣꯡꯕꯤ ꯁꯨꯕꯤꯇꯥ ꯗꯦꯕꯤ꯫ ꯑꯩ ꯈꯣꯡꯖꯣꯝ ꯇꯦꯛꯆꯝ ꯃꯃꯥꯡ ꯂꯩꯀꯥꯏꯗꯒꯤꯅꯤ꯫ ꯈꯣꯡꯖꯣꯝ ꯇꯦꯛꯆꯝ ꯃꯃꯥꯡ ꯂꯩꯀꯥꯏ꯫ ꯑꯗꯨ ꯀꯔꯤ ꯀꯔꯤ ꯁ꯭ꯀꯨꯜꯗ ꯇꯝꯕꯤꯔꯛꯄꯅꯣ? ꯁ꯭ꯀꯨꯜꯁꯤꯒꯤ ꯃꯊꯪ ꯃꯊꯪ ꯑꯝꯇ ꯍꯥꯏꯕꯤꯁꯤ꯫ ꯑꯩ ꯅꯔꯁꯔꯤ ꯇꯨ ꯀ꯭ꯂꯥꯁ 10 ꯐꯥꯎꯗꯤ ꯈꯣꯡꯖꯣꯝ ꯁ꯭ꯇꯦꯟꯗꯔꯠ ꯍꯥꯌꯔ ꯁꯦꯀꯦꯟꯗꯔꯤ ꯁ꯭ꯀꯨꯜꯗ ꯇꯝꯖꯔꯛꯑꯦ꯫ ꯑꯣꯀꯦ꯫ ꯑꯗꯨꯒ ꯃꯈꯥꯅ ꯏꯁꯥꯅ ꯅꯤꯡꯖꯈꯤꯕꯗ 15ꯁꯨꯕ ꯄꯣꯖꯤꯁꯟꯁꯦ ꯂꯥꯛꯀꯅꯦꯅ ꯈꯟꯈꯤꯕ ꯂꯩꯕ꯭ꯔꯥ? ꯍꯥꯏꯕꯗꯤ ꯑꯩ ꯇꯣꯞ 15ꯁꯤ ꯁꯣꯏꯗꯅ ꯂꯥꯛꯀꯅꯤ ꯑꯣꯔ ꯃꯁꯤꯗꯒꯤ ꯍꯦꯟꯒꯅꯦꯅ ꯈꯟꯈꯤꯕ ꯂꯩꯕ꯭ꯔꯥ? ꯀꯔꯤ, ꯀꯃꯥꯏ ꯀꯃꯥꯏ ꯇꯧꯕꯤ? ꯑꯩꯅ ꯑꯦꯛꯁꯄꯦꯛ ꯇꯧꯈꯤꯕ ꯑꯗꯨꯃꯛ ꯑꯗꯨꯝ ꯂꯥꯛꯆꯩ ꯍꯥꯏꯅ ꯊꯥꯖꯩ꯫ ꯑꯣ, 15ꯁꯨꯕ ꯁ꯭ꯋꯥꯏꯁꯤꯗ ꯂꯥꯛꯄ ꯌꯥꯏꯅ꯫ ꯀꯔꯤ ꯁꯕꯖꯦꯛꯇꯅꯣ ꯁꯣꯜꯂꯝꯃꯤꯁꯦ ꯍꯟꯗꯛꯀꯤ ꯃꯇꯥꯡꯁꯦ? ꯐꯤꯖꯤꯛꯁꯇ ꯁꯣꯜꯂꯦ꯫ ꯐꯤꯖꯤꯛꯁꯇ? ꯃꯦꯠꯁꯇꯤ ꯑꯗꯨꯝ ꯐꯖꯈꯤꯕ꯭ꯔꯣ? ꯍꯣꯏ, ꯃꯦꯠꯁꯇ ꯐꯣꯔ ꯁꯕꯖꯦꯛ ꯇꯥꯏꯌꯦꯕꯀꯣ, ꯑꯗꯣ ꯃꯉꯥꯗꯨꯗꯒꯤ ꯑꯃꯨꯛ ꯐꯤꯖꯤꯛꯁꯇꯨꯅ ꯁꯣꯟꯕ꯫ ꯑꯣꯀꯦ꯫ ꯑꯗꯣ ꯍꯧꯖꯤꯛꯁꯤ ꯃꯈꯥ ꯇꯥꯔꯛꯄꯁꯤ ꯀꯔꯤ ꯃꯪꯂꯥꯟꯅꯣ? ꯑꯗꯣꯝꯅ ꯆꯠꯄ ꯂꯥꯏꯟꯁꯤ ꯀꯔꯝꯕꯗꯅꯣ ꯄꯥꯝꯃꯤꯁꯦ? ꯑꯩ ꯃꯦꯗꯤꯀꯦꯜ ꯂꯥꯏꯟꯗ ꯆꯠꯆꯒꯦ ꯍꯥꯏꯅ ꯈꯟꯖꯩ꯫ ꯑꯣꯀꯦ꯫ ꯅꯣꯡꯃꯗ ꯄꯨꯡ ꯀꯌꯥꯃꯨꯛ ꯂꯥꯏꯔꯤꯛ ꯄꯥꯕꯤꯈꯤ? ꯂꯥꯏꯔꯤꯛ ꯄꯥꯕꯒꯤ ꯆꯥꯡꯁꯦ ꯑꯩꯁꯨ ꯕꯣꯔꯗꯤꯡꯗ ꯂꯩꯔꯒ ꯍꯣꯠꯅꯖꯔꯛꯈꯤꯕꯅꯦꯕ꯫ ꯑꯗꯨꯅ ꯑꯣꯖꯥꯁꯤꯡꯅ ꯑꯌꯨꯛ, ꯅꯨꯡꯊꯤꯟ, ꯅꯨꯃꯤꯗꯥꯡ ꯔꯤꯒꯨꯂꯔ ꯑꯣꯏꯅ ꯑꯗꯨꯝ ꯆꯥꯡ ꯐꯖꯅ ꯑꯗꯨꯝ ꯇꯧꯕꯤꯔꯛꯈꯤ꯫ ꯀꯣꯆꯤꯡ ꯇꯧꯗꯅ, ꯇꯦꯁ ꯃꯆꯥ ꯃꯆꯥ ꯀꯌꯥ ꯇꯧꯗꯅ ꯌꯥꯝ ꯋꯥꯅ ꯍꯣꯠꯅꯖꯔꯛꯈꯤ꯫ ꯑꯗꯨꯒ ꯑꯩꯈꯣꯏꯒꯤ ꯁꯦꯜꯐ ꯁ꯭ꯇꯗꯤ ꯄꯤꯕ ꯃꯇꯝꯗꯁꯨ ꯑꯩ ꯏꯁꯥꯅ ꯄꯨꯛꯅꯤꯡ ꯆꯪꯅ ꯄꯤꯔꯤꯕ ꯃꯇꯝꯗꯨꯗ ꯄꯥꯔꯤꯕ ꯈꯔꯗꯣ ꯄꯨꯛꯅꯤꯡ ꯆꯪꯅ ꯐꯖꯅ ꯒ꯭ꯌꯥꯟ ꯇꯥꯅ ꯃꯃꯨꯠ ꯇꯥꯅ ꯈꯪꯅꯕ ꯄꯥꯖꯈꯤ꯫ ꯑꯗꯨꯒ ꯕꯣꯔꯗꯤꯡ, ꯅꯨꯃꯤꯗꯥꯡꯗ ꯑꯍꯤꯡꯗ ꯃꯤ ꯇꯨꯝꯅꯔꯝꯕ ꯃꯇꯝꯗ ꯄꯥꯕꯁꯨ ꯌꯥꯎꯋꯦ, ꯈꯟꯅꯕꯁꯨ ꯌꯥꯎꯈꯤ꯫ Okay. Social media, WhatsApp, Instagram, ꯀꯔꯤ ꯀꯔꯤ ꯁꯤꯒꯨꯝꯕꯗꯤ ꯑꯗꯨꯝ ꯄꯥꯏꯕꯤꯕ꯭ꯔꯣ? ꯑꯩ ꯑꯗꯨꯝꯕꯗꯤ ꯌꯥꯝ ꯄꯥꯛꯇꯤ ꯄꯥꯏꯖꯗ꯭ꯔꯦ, ꯑꯗꯣ ꯈꯔ ꯈꯔꯗꯤ ꯑꯗꯨꯝ ꯌꯥꯎꯕ? ꯑꯗꯣ ꯅꯨꯄꯤꯗꯁꯨ ꯈꯨꯜꯂꯣ, ꯄꯥꯏꯈꯠꯂꯣ, ꯀꯥꯞꯄꯣꯅ ꯒꯦꯝ ꯇꯧꯕꯁꯨ ꯌꯥꯎꯋꯦ, ꯑꯗꯨ ꯌꯥꯎꯔꯛꯄ꯭ꯔꯣ? ꯑꯗꯨꯝꯕꯗꯤ ꯑꯝꯇ ꯌꯥꯎꯗꯦꯗ꯫ ꯑꯗꯨꯗꯤ ꯌꯥꯎꯗ꯭ꯔꯦ꯫ ꯑꯗꯨ ꯃꯦꯂꯣꯗꯤꯒꯤ ꯑꯗꯨꯃꯥꯏꯅ ꯖꯒꯣꯏ ꯈꯔꯒꯗꯤ ꯍꯩꯕ꯭ꯔꯣ? ꯖꯒꯣꯏꯗꯤ ꯌꯥꯝ ꯍꯩꯌꯦ꯫ ꯌꯥꯝ ꯍꯩꯌꯦ? ꯊꯥꯕꯜ ꯆꯣꯡꯕ ꯈꯣꯠꯄꯗꯤ ꯑꯗꯨꯝ ꯌꯥꯎꯕꯤꯔꯛꯄ꯭ꯔꯣ? ꯌꯥꯎꯋꯦ ꯑꯗꯨꯁꯨ꯫ ꯌꯥꯎꯋꯦ꯫ ꯃꯇꯝ ꯃꯇꯝꯒꯤ ꯁꯤꯒꯨꯝꯕꯁꯨ ꯑꯗꯨꯝ ꯌꯥꯎꯏ꯫ ꯑꯗꯨ ꯑꯣꯏꯔꯁꯨ ꯃꯤꯡꯆꯠ ꯄꯨꯔꯛꯑꯦ ꯍꯥꯏꯕꯗꯨꯅꯤ꯫ ꯑꯩꯅ ꯌꯥꯝꯅ ꯍꯪꯖꯔꯤꯁꯦ ꯑꯇꯩꯒꯤ ꯅꯠꯇꯦ꯫ ꯏꯟꯈꯠꯂꯛꯂꯤꯕ ꯀꯌꯥ ꯁꯤꯒꯨꯝꯕ ꯂꯥꯏꯟꯗ ꯂꯩꯕꯁꯤꯡꯗꯨꯁꯨ ꯂꯥꯏꯔꯤꯛ ꯀꯟꯅ ꯄꯥꯔꯗꯤ ꯁ꯭ꯀꯨꯜꯒꯤ ꯑꯃꯗꯤ ꯃꯃꯥ ꯃꯄꯥꯒꯤ ꯁꯥꯒꯩ ꯅꯥꯇꯩꯒꯤ ꯃꯤꯡꯆꯠ ꯄꯨꯔꯛꯄ ꯌꯥꯏ ꯍꯥꯏꯕꯗꯨꯅꯤ꯫ ꯏꯆꯤꯜ ꯏꯅꯥꯎ ꯀꯌꯥꯅꯣ? ꯏꯆꯤꯜ ꯏꯅꯥꯎ ꯃꯔꯤꯅꯦ, ꯅꯨꯄꯤ ꯑꯍꯨꯝ, ꯑꯗꯨꯒ ꯑꯩꯒꯤ ꯏꯈꯥꯗ ꯏꯅꯥꯎꯅꯨꯄꯥ ꯑꯃꯒ꯫ ꯑꯗꯨꯗꯤ ꯅꯍꯥꯛꯀꯤ ꯃꯊꯛꯇ ꯑꯅꯤ ꯑꯃ? ꯆꯤꯆꯦ ꯑꯅꯤ ꯂꯩꯌꯦ꯫ ꯑꯣꯀꯦ꯫ ꯌꯥꯝ ꯅꯨꯡꯉꯥꯏꯖꯩ꯫ ꯑꯗꯨ ꯂꯥꯏꯔꯤꯛ ꯇꯝꯃꯛꯄꯗ ꯅꯤꯡꯕ ꯊꯨꯡꯗꯕ ꯁꯦꯜ ꯊꯨꯝꯒꯤ ꯀꯔꯤ ꯀꯔꯤ ꯈꯨꯗꯣꯡꯆꯥꯗꯕ ꯂꯩꯒꯦ? ꯋꯥꯗꯤ ꯌꯥꯝꯅ ꯋꯥꯔꯛꯈꯤꯕꯀꯣ꯫ ꯑꯗꯣ ꯄꯥꯕꯨꯡꯒ ꯃꯃꯥꯒꯅ ꯂꯥꯏꯔꯤꯛꯀꯤ ꯃꯔꯝꯗꯗꯤ ꯑꯩꯉꯣꯟꯗ ꯁꯨꯝ ꯑꯋꯥꯠꯄ ꯑꯃꯠꯇꯗꯤ ꯂꯩꯍꯜꯂꯛꯇꯦ꯫ ꯑꯋꯥꯕ ꯑꯃꯠꯇꯕꯨ ꯈꯪꯍꯜꯂꯛꯈꯤꯗꯦ꯫ ꯑꯗꯣ ꯅꯣꯡꯃꯗꯤ ꯑꯩꯅ ꯈꯪꯈꯤꯌꯦ, ꯄꯥꯕꯨꯡꯒ ꯃꯃꯥꯒꯅ ꯅꯣꯡꯃ ꯋꯥꯔꯤ ꯇꯨꯃꯤꯟꯅ ꯁꯥꯟꯅꯔꯝꯃꯦꯕꯀꯣ꯫ ꯉꯁꯤꯗꯤ ꯍꯥꯏꯗꯣꯛꯑꯒꯦ ꯃꯃꯥꯒꯤ ꯃꯥꯡꯗꯁꯨ꯫ ꯑꯩꯅ ꯃꯄꯥꯟ ꯊꯣꯛꯂꯛꯄꯗ ꯁꯥꯟꯅꯔꯝꯕ, ꯑꯗꯣ ꯊꯣꯡꯖꯤꯟꯕꯥꯟꯗ ꯑꯩꯅ ꯂꯦꯞꯄ ꯇꯥꯈꯤꯕ꯫ ꯄꯥꯕꯨꯡꯅ ꯃꯃꯥꯗ, "ꯑꯉꯥꯡꯒꯤ ꯃꯃꯥꯡꯗ ꯑꯋꯥꯕ ꯑꯃꯠꯇ ꯎꯠꯀꯅꯨ", ꯁꯨꯃꯥꯏꯅ ꯍꯥꯏ꯫ ꯑꯩ ꯅꯨꯃꯤꯠꯇꯣ ꯑꯩ ꯌꯥꯝ ꯀꯞꯈꯤ꯫ ꯑꯣꯀꯦ꯫ ꯑꯗꯨ ꯀꯩꯁꯨ ꯅꯤꯡꯍꯟꯅꯤꯡꯉꯥꯏ ꯂꯩꯇꯦ꯫ ꯏꯃꯨꯡ ꯃꯅꯨꯡ ꯑꯁꯦ ꯑꯗꯨꯝ ꯊꯣꯛꯏ, ꯑꯋꯥꯕ, ꯅꯨꯡꯉꯥꯏꯕ, ꯑꯗꯒꯤ ꯇꯣꯉꯥꯟ ꯇꯣꯉꯥꯟꯕ ꯀꯌꯥꯁꯦ ꯑꯗꯨꯝ ꯊꯣꯛꯏ꯫ ꯁꯤ ꯉꯥꯛꯇꯅꯤ꯫ ꯑꯗꯨꯕꯨ ꯉꯁꯤꯗꯤ ꯃꯗꯨꯒꯤ ꯑꯋꯥꯕ ꯄꯤꯔꯥꯡ ꯄꯨꯝꯅꯃꯛꯇꯣ ꯁ꯭ꯀꯨꯜꯒꯤ ꯃꯥꯏꯁꯨ ꯄꯨꯔꯛꯑꯦ, ꯁꯥꯒꯩ ꯅꯥꯇꯩꯒꯤꯁꯨ ꯂꯝꯗꯝꯁꯤꯁꯨ ꯃꯥꯏ ꯄꯨꯔꯛꯑꯦ꯫ ꯌꯥꯝ ꯅꯨꯡꯉꯥꯏꯖꯔꯦ꯫ ꯑꯗꯨꯒ ꯑꯄꯣꯛꯄꯤꯗ ꯑꯃꯨꯛ ꯂꯥꯛꯆꯒꯦ꯫ ꯄꯥꯏꯕꯤꯁꯤ, ꯆꯤꯟꯗ ꯅꯛꯁꯟꯕꯤꯁꯤ꯫ ꯏꯆꯥꯒꯤ ꯅꯨꯡꯉꯥꯏꯔꯕ ꯄꯥꯎꯁꯤ ꯇꯥꯕ ꯀꯥꯟꯗ ꯀꯔꯤ ꯐꯥꯎꯕꯤꯈꯤꯒꯦ? ꯌꯥꯝ ꯅꯨꯡꯉꯥꯏꯕ ꯐꯥꯎꯈꯤ, ꯑꯗꯨꯒ ꯀꯞꯅꯤꯡꯕꯁꯨ ꯐꯥꯎꯏ꯫ ꯍꯥꯏꯗꯤ ꯃꯄꯥꯒ ꯑꯩꯒꯅ ꯄꯨꯛꯅꯤꯡꯗ 20 ꯄꯣꯖꯤꯁꯟ ꯐꯥꯎꯒꯤ ꯃꯅꯨꯡꯗ ꯌꯥꯎꯔꯛꯀꯅꯦꯅ ꯑꯁꯥ ꯇꯧꯖꯕꯅꯦ꯫ ꯑꯗꯣ 15ꯗ ꯂꯥꯛꯍꯟꯕꯤꯕꯁꯦ ꯏꯆꯥꯕꯨ ꯍꯥꯏꯅꯤꯡꯉꯥꯏ ꯂꯩꯇꯅ ꯊꯥꯒꯠꯂꯦ꯫ ꯃꯃꯥ ꯑꯩꯅ ꯄꯣꯛꯆꯕꯒꯤ ꯃꯍꯩ ꯌꯥꯜꯂꯦ ꯍꯥꯏꯅ ꯈꯟꯖꯩꯌꯦ꯫ ꯌꯥꯝ ꯅꯨꯡꯉꯥꯏꯖꯩ꯫ ꯈꯤꯇꯪ ꯀꯔꯤ ꯍꯥꯏꯇꯥꯔꯦ, 15ꯁꯨꯕ ꯄꯣꯖꯤꯁꯟ ꯂꯩꯔꯝꯃꯤꯁꯦ, ꯀꯔꯤ ꯀꯔꯤ ꯈꯔ ꯍꯣꯠꯅꯔꯝꯃꯗꯤ ꯈꯔ ꯍꯦꯟꯅ ꯀꯥꯈꯠꯂꯝꯕ ꯌꯥꯏ ꯀꯥꯏꯅ ꯈꯜꯂꯤ? ꯀꯔꯤ ꯑꯁꯣꯏꯕ ꯂꯩꯈꯤ ꯃꯃꯥ ꯃꯄꯥꯗꯒꯤ, ꯅꯠꯇ꯭ꯔꯒ ꯏꯆꯥꯅ ꯍꯣꯠꯅꯕ ꯋꯥꯠꯄꯒꯤꯅꯦꯅ ꯈꯟꯕ꯭ꯔꯥ? ꯀꯔꯤ ꯀꯔꯤ ꯈꯟꯈꯤꯕ ꯂꯩ? ꯀꯣꯚꯤꯗꯅ ꯃꯔꯝ ꯑꯣꯏꯔꯒ ꯃꯥꯁꯦ ꯍꯣꯠꯅꯕꯗꯣ ꯈꯤꯇꯪ ꯋꯥꯠꯈꯤꯕ꯭ꯔꯥꯅ ꯈꯜꯂꯦ꯫ ꯀꯣꯚꯤꯗ ꯂꯥꯏꯅꯥ ꯂꯩꯔꯝꯗ꯭ꯔꯒꯗꯤ ꯃꯥꯁꯤꯗꯤ ꯍꯦꯟꯅ ꯋꯥꯡꯕ ꯑꯣꯏꯔꯛꯀꯅꯤꯅ ꯑꯁꯥ ꯇꯧꯏ꯫ ꯑꯗꯨ ꯍꯧꯖꯤꯛꯇꯤ ꯃꯥꯅ ꯑꯃꯨꯛ ꯃꯥꯅ ꯆꯠꯀꯦ ꯈꯜꯂꯤꯕ ꯂꯥꯏꯟꯁꯦ ꯑꯗꯨꯝ ꯄꯥꯝꯕꯤꯔꯤꯕ꯭ꯔꯥ? ꯃꯈꯥ ꯇꯥꯅ ꯀꯔꯤ ꯀꯔꯤ ꯇꯧꯕꯤꯒꯦꯅ ꯈꯟꯕꯤꯔꯤ? ꯃꯥꯅ ꯄꯥꯝꯖꯔꯤꯕ ꯂꯥꯏꯟꯁꯤꯗ ꯃꯄꯥꯒ ꯑꯩꯒꯅ ꯑꯗꯨꯝ ꯄꯨꯛꯅꯤꯡ ꯁꯧꯒꯠꯀꯦꯅ ꯈꯟꯖꯔꯤ꯫ ꯑꯣꯀꯦ, ꯌꯥꯝ ꯅꯨꯡꯉꯥꯏꯖꯩ꯫ ꯑꯗꯣ ꯉꯁꯤ ꯑꯄꯣꯛꯄꯗꯤ? ꯑꯄꯣꯛꯄꯗꯤ ꯕ꯭ꯔꯥꯍꯃꯟ ꯑꯃ ꯑꯣꯏꯕꯅꯤꯅ ꯃꯥꯒꯤ ꯃꯊꯧ ꯆꯤꯟꯕꯅ ꯉꯁꯤ ꯃꯌꯥꯝ ꯇꯤꯟꯕꯁꯤꯗ ꯌꯥꯎꯕ ꯐꯪꯖꯗ꯭ꯔꯦ ꯍꯥꯏꯇꯥꯔꯦ꯫ Thank you, thank you. ꯑꯩꯈꯣꯏ ꯇꯥꯃꯣ ꯔꯣꯕꯤꯟꯗ꯭ꯔꯣ ꯊꯣꯡꯕ ꯊꯥꯛꯄꯒꯤ ꯆꯠꯄ ꯈꯣꯠꯄ ꯌꯥꯝꯅ ꯕꯥꯃꯣꯟ ꯑꯃ ꯑꯣꯏꯖꯕꯒꯤ ꯍꯥꯏꯖꯕ ꯇꯥꯔꯦ, ꯊꯧꯔꯝꯁꯤ ꯌꯥꯎꯗ꯭ꯔꯒꯁꯨ ꯑꯗꯨꯕꯨ ꯌꯥꯝ ꯅꯨꯡꯉꯥꯏꯕ ꯐꯥꯎꯖꯩ꯫ ꯁꯣꯏꯗꯅꯃꯛꯀꯤ ꯇꯨꯡꯗ ꯁꯨꯝ ꯃꯥꯏ ꯄꯥꯛꯄꯁꯨ ꯑꯣꯏꯕꯤꯔꯣ꯫ ꯑꯗꯨꯒ ꯁꯅꯥꯊꯣꯏꯕꯤ, ꯅꯨꯡꯉꯥꯏꯕ ꯅꯨꯃꯤꯠꯅꯤ ꯍꯥꯏꯇꯥꯔꯦ꯫ ꯍꯧꯖꯤꯛ ꯑꯩꯈꯣꯏ ꯂꯥꯏꯔꯤꯛ ꯇꯝꯃꯀꯥꯟꯗ ꯅꯨꯄꯤ ꯑꯩꯈꯣꯏꯅ ꯁꯨꯃꯥꯏꯅ ꯁꯤꯒꯨꯝꯕ ꯀꯥꯟꯅꯕ ꯑꯗꯨꯒ ꯃꯤꯡꯆꯠ ꯄꯨꯔꯛꯏꯁꯦ ꯅꯈꯣꯏꯗꯒꯤ ꯃꯌꯥꯝ ꯇꯝꯖꯍꯧꯗꯣꯏꯅꯤ꯫ ꯑꯗꯨꯅ ꯄꯤꯔꯥꯡ ꯁꯤꯟꯊꯅꯤꯡꯉꯥꯏ ꯂꯩꯇꯦ꯫ ꯁꯣ, ꯈꯨꯕꯥꯛ ꯑꯍꯧꯕ꯫ ꯁꯣ, thank you. ꯃꯊꯪꯗ ꯑꯃꯨꯛ ꯂꯥꯛꯆꯒꯦ꯫ ꯁꯇ꯭ꯌꯖꯤꯠꯁꯨ 15ꯁꯨꯕ ꯄꯣꯖꯤꯁꯟꯗꯅꯤ ꯂꯥꯛꯂꯤꯕꯁꯤ꯫ ꯌꯥꯝ ꯅꯨꯡꯉꯥꯏꯖꯩ꯫ ꯔꯣꯜ ꯅꯝꯕꯔ 21805, ꯑꯗꯨꯒ 15ꯁꯨꯕ ꯄꯣꯖꯤꯁꯟꯗ ꯐꯪꯈꯤꯕ ꯑꯄꯨꯟꯕ ꯃꯥꯔꯛ ꯃꯁꯤꯡ 446, ꯑꯗꯨꯒ 89.2 ꯐꯪꯈꯤꯕꯅꯤ꯫ ꯁꯇ꯭ꯌꯖꯤꯠ, ꯑꯗꯣ ꯃꯃꯥ ꯕꯕꯥꯒꯤ ꯃꯤꯡ ꯑꯗꯨꯝ ꯍꯥꯏꯕꯤꯁꯤ꯫ ꯑꯩꯒꯤ ꯕꯕꯥꯒꯤ ꯃꯤꯡꯅ ꯂꯩꯇꯥꯟꯊꯦꯝ ꯁꯨꯔꯆꯟꯗ꯭ꯔ ꯁꯤꯡ, ꯑꯗꯨꯒ ꯃꯃꯥꯒꯤ ꯃꯤꯡꯅ ꯂꯩꯇꯥꯟꯊꯦꯝ ꯑꯣꯡꯕꯤ ꯁꯣꯔꯣꯖꯤꯅꯤ ꯗꯦꯕꯤ꯫ ꯑꯩ ꯊꯧꯕꯥꯜ ꯋꯥꯡꯃ ꯇꯞꯄ ꯃꯌꯥꯏ ꯂꯩꯀꯥꯏꯗꯒꯤꯅꯤ꯫ ꯊꯧꯕꯥꯜ꯫ ꯑꯣꯀꯦ꯫ ꯀꯔꯤ ꯀꯔꯤ ꯁ꯭ꯀꯨꯜꯗꯅꯣ ꯇꯝꯕꯤꯔꯛꯏꯁꯦ? ꯑꯩ ꯀ꯭ꯂꯥꯁ ꯅꯔꯁꯔꯤꯗꯒꯤꯅ ꯀ꯭ꯂꯥꯁ 3 ꯐꯥꯎꯅ ꯔꯨꯗꯥ ꯑꯦꯀꯥꯗꯃꯤ ꯊꯧꯕꯥꯜ ꯇꯝꯖꯔꯛꯑꯦ, ꯑꯗꯨꯒ ꯀ꯭ꯂꯥꯁ 4ꯗꯒꯤꯅ 10 ꯐꯥꯎꯅ ꯗ ꯑꯦꯚꯔꯒ꯭ꯔꯤꯟ ꯐ꯭ꯂꯥꯋꯔ ꯁ꯭ꯀꯨꯜ ꯊꯧꯕꯥꯜ ꯅꯤꯉꯣꯝꯗ ꯇꯝꯖꯔꯛꯑꯦ꯫ ꯑꯣꯀꯦ꯫ ꯑꯗꯨ ꯂꯥꯏꯔꯤꯛ ꯇꯝꯃꯛꯄ ꯅꯍꯥꯟꯋꯥꯏ ꯁ꯭ꯀꯨꯜꯒꯤ ꯃꯇꯝꯗꯣ ꯔꯦꯡꯛꯁꯦ ꯀꯌꯥ ꯀꯌꯥ ꯂꯧꯕꯤꯔꯛꯀꯦ? ꯔꯦꯡꯛ ꯑꯗꯨꯝ 1, 2, 3, 4, 5? ꯑꯗꯨꯒꯨꯝꯕ ꯊꯣꯏꯗꯣꯛꯄ ꯗꯤꯁꯇꯤꯡꯇꯤꯞ ꯑꯣꯏꯕꯗꯤ ꯀꯩꯁꯨ ꯂꯧꯖꯔꯛꯇꯦ꯫ ꯀꯩꯁꯨ ꯂꯧꯔꯛꯇꯦ꯫ ꯑꯗꯨ ꯀꯗꯥꯏꯋꯥꯏꯗꯒꯤꯅꯣ ꯈꯔ ꯀ꯭ꯂꯥꯁ 10 ꯑꯗꯨꯋꯥꯏꯗꯗꯤ ꯀꯔꯤ ꯀꯔꯤ ꯇꯧꯈꯤꯒꯦ? PC ꯀꯌꯥ ꯆꯠꯈꯤ 10ꯗ? ꯀ꯭ꯂꯥꯁ 10ꯗ 72.66 ꯆꯠꯂꯦ꯫ ꯌꯦꯁ꯫ ꯍꯟꯗꯛ ꯈꯤꯇꯪ 12ꯇ ꯑꯩꯈꯣꯏꯒꯤ ꯁꯤꯒꯨꯝꯕ ꯑꯃ ꯂꯥꯛꯏꯁꯤ ꯀꯔꯤꯒꯤꯅꯣ? ꯃꯔꯛꯇ ꯀꯔꯤ ꯀꯔꯤ ꯏꯁꯥꯗ ꯆꯦꯂꯦꯟꯖ ꯑꯃ ꯂꯩꯈꯤ? ꯀꯔꯤ ꯇꯧꯈꯤꯕꯗꯩꯅꯣ? ꯁ꯭ꯀꯨꯜꯅꯔ, ꯂꯥꯏꯔꯤꯛ ꯇꯝꯃꯤꯕ ꯁ꯭ꯀꯨꯜꯁꯤꯅ ꯑꯣꯏꯗꯣꯏꯔꯥ, ꯑꯣꯖꯥꯁꯤꯡꯅ ꯇꯥꯛꯄꯤ ꯇꯝꯕꯤꯕ ꯑꯣꯏꯗꯣꯏꯔꯥ, ꯄꯦꯔꯦꯟꯁꯁꯤꯡꯒꯤꯔ, ꯅꯍꯥꯛꯀꯤ ꯍꯣꯠꯅꯕꯒꯤꯔ, ꯀꯔꯤꯗꯅꯣ ꯅꯪꯅ ꯍꯥꯏꯅꯤꯡꯉꯤꯁꯦ? ꯀ꯭ꯂꯥꯁ 10ꯗ ꯑꯩꯒꯤ ꯔꯤꯖꯜꯠꯁꯤꯗ ꯑꯩ ꯌꯥꯝ ꯊꯤꯅ ꯗꯤꯁꯑꯄꯣꯏꯟꯇꯦꯠ ꯑꯣꯏꯖꯈꯤꯕ ꯍꯥꯏꯇꯥꯔꯦ꯫ ꯑꯗꯨꯒ ꯁꯤꯗꯒꯤꯗꯤ ꯑꯩ ꯀ꯭ꯂꯥꯁ 12ꯇꯗꯤ ꯄꯣꯖꯤꯁꯟ ꯂꯦꯞꯀꯦꯗꯤ ꯈꯟꯖꯈ꯭ꯔꯦ, ꯑꯗꯨꯝ ꯃꯪ ꯑꯃ ꯑꯣꯏꯅ꯫ ꯑꯗꯨꯕꯨ 15ꯁꯨꯕꯁꯤ ꯄꯦꯟꯕ꯭ꯔꯥ? ꯃꯗꯨꯗꯒꯤ ꯍꯦꯟꯒꯅꯦꯅ ꯈꯟꯈꯤꯕ꯭ꯔꯥ? ꯀꯔꯤ ꯂꯩꯈꯤ? ꯑꯩ ꯑꯗꯨꯝ ꯑꯦꯛꯁꯄꯦꯛ ꯇꯧꯕꯗꯗꯤ ꯐꯪꯉꯦ, ꯑꯗꯣ ꯈꯤꯇꯪ ꯍꯦꯜꯂꯛꯄ ꯌꯥꯏꯅꯗꯤ ꯈꯟꯖꯕꯅꯦ, ꯑꯗꯨꯝ ꯄꯦꯟꯖꯔꯦ ꯁꯤꯗ ꯑꯗꯨꯝ꯫ ꯀꯔꯤ ꯁꯕꯖꯦꯛꯇꯅꯣ ꯁꯣꯜꯂꯝꯃꯤꯁꯦ? ꯕꯥꯏꯑꯣꯂꯣꯖꯤꯗ꯫ ꯕꯥꯏꯑꯣꯂꯣꯖꯤꯗ꯫ ꯀꯣꯚꯤꯗꯀꯤ ꯆꯩꯊꯦꯡꯗꯤ ꯀꯔꯤꯅꯤ ꯍꯥꯏꯅꯤꯡꯉꯤ? ꯀꯣꯚꯤꯗ ꯂꯩꯔꯝꯗ꯭ꯔꯒꯗꯤ ꯀꯔꯤ ꯐꯥꯎꯒꯅꯤ? ꯀꯣꯚꯤꯗ ꯂꯩꯔꯝꯗ꯭ꯔꯒꯗꯤ ꯁꯤ ꯔꯤꯖꯜꯠꯁꯤꯗꯒꯤ ꯍꯦꯟꯅ ꯐꯖꯔꯝꯕ ꯌꯥꯏ ꯍꯥꯏꯅ ꯈꯟꯖꯩ꯫ ꯑꯣꯀꯦ, ꯑꯗꯨꯕꯨ ꯍꯣꯠꯅꯕ ꯌꯥꯔꯤ꯫ ꯀꯔꯤ ꯂꯥꯏꯟꯗꯅꯣ ꯃꯊꯪꯗ ꯆꯠꯄꯤꯅꯤꯡꯉꯤꯁꯦ? ꯑꯩ ꯏꯟꯖꯤꯅꯤꯌꯥꯔꯤꯡ ꯆꯠꯆꯒꯦꯅ ꯈꯟꯖꯩ꯫ ꯏꯟꯖꯤꯅꯤꯌꯥꯔꯤꯡꯗ꯫ ꯑꯗꯨꯒ ꯏꯟꯖꯤꯅꯤꯌꯥꯔꯤꯡꯁꯤꯅ ꯂꯣꯏꯔꯕ꯭ꯔꯣ? ꯑꯇꯩ ꯃꯪꯂꯥꯟ ꯀꯔꯤ ꯀꯔꯤ ꯍꯌꯦꯡ UPSC crack ꯇꯧꯒꯦ ꯈꯣꯠꯀꯦ ꯀꯥꯏꯅ ꯃꯪꯒꯥꯏꯁꯨ ꯃꯪꯕ ꯂꯩꯕ꯭ꯔꯣ? ꯁꯤꯚꯤꯜ ꯁꯥꯔꯚꯤꯁꯁꯤꯁꯨ ꯄ꯭ꯔꯤꯄꯦꯌꯔ ꯇꯧꯔꯒ ꯑꯗꯨꯝ ꯇ꯭ꯔꯥꯏ ꯇꯧꯖꯒꯦꯅ ꯍꯥꯏꯕ ꯑꯁꯥ ꯀꯩꯁꯨ ꯀꯥꯏꯕ ꯂꯩꯇꯦ, ꯀꯩꯁꯨ ꯅꯤꯡꯍꯟꯅꯅꯤꯡꯉꯥꯏ ꯂꯩꯇꯦ꯫ ꯕꯠ ꯃꯪꯂꯥꯟ ꯑꯃ ꯑꯗꯨꯒ ꯗꯦꯁꯇꯤꯅꯦꯁꯟ ꯑꯃ ꯌꯧꯕꯗꯨꯅ ꯑꯃꯅꯤ, ꯃꯪꯂꯥꯟꯗꯨꯗꯤ ꯂꯩꯐꯝ ꯊꯣꯛꯏ ꯍꯥꯏꯇꯥꯔꯦ꯫ ꯑꯗꯨ ꯂꯥꯏꯔꯤꯛ ꯇꯝꯕ ꯃꯇꯝꯗ ꯐꯦꯃꯤꯂꯤꯒꯤ ꯃꯥꯏꯀꯩꯗꯒꯤ ꯀꯔꯤ ꯀꯔꯤ ꯈꯨꯗꯣꯡꯆꯥꯗꯕ ꯀꯔꯤ ꯀꯔꯤ ꯊꯦꯡꯅꯈꯤ? ꯐꯥꯏꯅꯥꯟꯁꯤꯌꯦꯜꯂꯤꯗꯤ ꯄ꯭ꯔꯣꯕ꯭ꯂꯦꯝ ꯑꯝꯇ ꯂꯩꯇꯦ, ꯑꯗꯣ ꯏꯃꯣꯁꯅꯦꯜꯗꯤ ꯌꯥꯝ ꯊꯦꯡꯅꯩ꯫ ꯏꯃꯣꯁꯅꯦꯜꯂꯤ, ꯑꯣꯀꯦ꯫ ꯀꯔꯤ ꯀꯔꯤꯅꯤ ꯁꯤꯌꯥꯔ ꯇꯧꯕ ꯌꯥꯕ꯭ꯔꯥ? ꯑꯗꯨꯝ ꯂꯣꯠꯁꯤꯟꯕꯤꯔꯗ꯭ꯔꯥ? ꯑꯩꯈꯣꯏ ꯕꯕꯥꯁꯦ ꯑꯩꯒꯤꯁꯦ ꯑꯩꯅ ꯀ꯭ꯂꯥꯁ 4 ꯀꯥꯔꯀꯥꯟꯗ ꯀꯥꯏꯅꯈꯤꯕ꯫ ꯑꯗꯨꯒ ꯀꯀꯥꯅ ꯃꯃꯥꯡ ꯆꯍꯤꯗ ꯀꯥꯏꯅꯕꯅꯦꯕ꯫ ꯑꯗꯨ ꯑꯣꯀꯦ꯫ ꯑꯣꯀꯦ, ꯚꯦꯔꯤ ꯁꯣꯔꯤ꯫ ꯑꯗꯨꯒꯨꯝꯕ ꯏꯃꯣꯁꯟ ꯑꯣꯏꯕ ꯈꯔꯗꯤ ꯂꯩꯈ꯭ꯔꯦ ꯄꯨꯟꯁꯤꯒꯤ ꯇꯥꯡꯀꯛꯇ꯫ ꯕꯠ ꯑꯗꯨꯕꯨ ꯑꯗꯨꯒꯨꯝꯕ ꯊꯣꯛꯑꯒꯁꯨ ꯍꯥꯏꯇꯥꯔꯦ, ꯉꯁꯤꯒꯤ ꯅꯨꯡꯉꯥꯏꯔꯕ ꯃꯤꯀꯨꯞꯁꯤꯗꯒ ꯃꯗꯨ ꯄꯨꯝꯅꯃꯛꯇꯨ ꯈꯪꯖꯔꯒꯗꯤ ꯍꯦꯟꯅ ꯑꯃꯨꯛ ꯍꯦꯟꯅ ꯆꯥꯎꯊꯣꯛꯆꯕ ꯑꯃ ꯂꯩꯒꯗꯧꯔꯤꯕꯅꯤ꯫ ꯑꯗꯨꯅ ꯏꯃꯣꯁꯟꯁꯦ ꯃꯤꯄꯨꯝ ꯈꯨꯗꯤꯡꯃꯛꯀꯤꯅꯤ, ꯏꯃꯣꯁꯟ ꯂꯣꯏ ꯂꯩꯒꯅꯤ꯫ ꯏꯃꯣꯁꯟꯁꯦ ꯑꯩꯈꯣꯏ ꯐꯖꯅ ꯃꯅꯨꯡꯗ ꯊꯝꯒꯗꯕꯅꯤ꯫ ꯑꯗꯨꯒ ꯏꯃꯣꯁꯟꯁꯤꯗꯒꯤ ꯃꯗꯨꯗ ꯑꯩꯈꯣꯏ ꯀꯔꯤ ꯍꯥꯏꯇꯥꯔꯦ, ꯃꯗꯨꯅ ꯄꯔꯥ ꯑꯃ ꯑꯣꯏꯗꯧꯅꯤ꯫ ꯃꯗꯨꯅ ꯏꯃꯣꯁꯟ ꯂꯩꯇ꯭ꯔꯒꯗꯤ ꯑꯩ ꯏꯔꯥꯏ ꯂꯥꯏꯅ ꯂꯩꯔꯝꯕꯁꯨ ꯌꯥꯏ꯫ ꯑꯩ ꯇꯧꯗꯕ ꯌꯥꯗꯦ, ꯑꯩ ꯄꯥꯕꯨꯡ ꯈꯪꯍꯟꯗꯕ ꯌꯥꯗꯦ, ꯑꯗꯨ ꯄꯥꯕꯨꯡꯅ ꯃꯪꯂꯝꯕ ꯃꯪꯂꯥꯟꯁꯦ ꯑꯩ ꯊꯨꯡꯍꯟꯗꯕ ꯌꯥꯗꯦꯅ ꯂꯩꯕꯁꯤꯁꯨ ꯌꯥꯝ ꯐꯩ ꯍꯥꯏꯇꯥꯔꯦ꯫ ꯁꯣ, ꯍꯧꯖꯤꯛꯁꯤ ꯃꯈꯥ ꯇꯥꯔꯛꯄꯁꯦ ꯑꯗꯣꯝꯒꯤ ꯂꯥꯏꯟꯗ ꯂꯩꯔꯒꯦꯅ ꯈꯜꯂꯦ꯫ ꯑꯗꯨꯒ ꯏꯃꯥꯒꯤ ꯀꯔꯤ ꯀꯔꯤ ꯅꯤꯡꯕ ꯊꯨꯡꯍꯟꯒꯦꯅ ꯈꯟꯕꯤꯒꯦ? ꯑꯩꯈꯣꯏ ꯃꯥꯁꯦ ꯑꯗꯨꯝ ꯅꯨꯡꯉꯥꯏꯅ ꯊꯝꯒꯦꯅ ꯈꯜꯂꯦ꯫ ꯑꯣꯀꯦ꯫ ꯅꯣꯡꯃꯗ ꯄꯨꯡ ꯀꯌꯥ ꯀꯌꯥ ꯂꯥꯏꯔꯤꯛ ꯄꯥꯒꯦ? ꯑꯗꯨꯝ 7 ꯇꯨ 8 ꯑꯋꯥꯔꯁ ꯑꯗꯨꯝ ꯄꯥꯏ꯫ Okay. Facebook, social media, game ꯁꯥꯟꯅꯕ ꯈꯣꯠꯄ ꯀꯔꯤ ꯀꯔꯤ? ꯒꯦꯝꯗꯤ ꯊꯣꯏꯗꯣꯛꯄ ꯁꯥꯟꯅꯖꯗꯦ, ꯑꯗꯣ ꯁꯣꯁꯦꯜ ꯃꯦꯗꯤꯌꯥꯗꯤ ꯑꯗꯨꯝ ꯑꯦꯛꯇꯤꯚ ꯑꯣꯏ꯫ ꯑꯣ, ꯑꯦꯛꯇꯤꯚ ꯑꯣꯏꯅ ꯑꯗꯨꯝ ꯂꯩ꯫ ꯀꯩꯁꯨ ꯀꯥꯏꯕ ꯂꯩꯇꯦ꯫ ꯅꯣꯡꯃꯒꯤ ꯊꯣꯛꯂꯤꯕ ꯏ ꯄꯥꯎꯁꯤꯡ, ꯄ꯭ꯔꯤꯊꯤꯕꯤꯗ ꯀꯔꯤ ꯇꯧꯔꯤ ꯀꯣ, ꯑꯗꯨꯝ ꯌꯥꯎꯕ ꯌꯥꯏ꯫ ꯑꯗꯨꯒ ꯃꯤꯉꯣꯟꯗ ꯁꯥꯏꯕꯔ ꯕꯨꯂꯤꯡ, ꯄꯦꯆꯔ, ꯁ꯭ꯀ꯭ꯔꯦꯃꯔ ꯍꯥꯏꯇꯥꯔꯦ, ꯑꯗꯨꯒ ꯀꯔꯤ ꯍꯥꯏꯇꯥꯔꯦ, ꯍꯦꯠ ꯁ꯭ꯄꯤꯆ ꯁꯤꯖꯤꯟꯅꯗ꯭ꯔꯒ ꯂꯣꯏꯔꯦ꯫ ꯑꯗꯨꯝ ꯌꯥꯎꯔꯒ ꯁ꯭ꯀꯤꯞ ꯇꯧꯔ ꯇꯧꯔ ꯑꯗꯨꯝ ꯆꯠꯄ ꯀꯩꯁꯨ ꯀꯥꯏꯕ ꯂꯩꯇꯦ꯫ ꯁꯣꯏꯗꯅ ꯃꯪꯐꯥꯎꯅꯕ ꯑꯣꯏꯕꯤꯌꯨ꯫ ꯑꯗꯨꯒ ꯏꯃꯥꯗ ꯑꯃꯨꯛ ꯁꯤꯟꯅꯖꯒꯦ꯫ ꯃꯤꯡ ꯍꯥꯏꯕꯤꯁꯤ꯫ ꯅꯛꯁꯤꯟꯕꯤꯌꯨ, ꯈꯔ ꯅꯛꯁꯤꯟꯕꯤꯌꯨ꯫ ꯂꯩꯇꯥꯟꯊꯦꯝ ꯑꯣꯡꯕꯤ ꯁꯣꯔꯣꯖꯤꯅꯤ ꯗꯦꯕꯤ꯫ ꯀꯔꯤ ꯐꯥꯎꯕꯤ ꯏꯆꯥꯒꯤ ꯁꯤꯒꯨꯝꯕ ꯃꯪꯂꯥꯟ ꯑꯃ? ꯏꯆꯥꯒꯤ ꯁꯤ ꯂꯥꯛꯄꯁꯤꯗ ꯌꯥꯝ ꯅꯨꯡꯉꯥꯏ, ꯌꯥꯝ ꯍꯔꯥꯎꯕ, ꯅꯨꯡꯉꯥꯏꯕ ꯄꯣꯛꯏ꯫ ꯑꯣꯀꯦ꯫ ꯑꯗꯨ ꯏꯆꯥꯁꯤ ꯊꯦꯡꯅꯔꯛꯄꯗ ꯅꯍꯥꯟꯋꯥꯏ ꯂꯥꯏꯔꯤꯛ ꯇꯝꯃꯛꯄꯒꯤ ꯃꯥꯒꯤ, ꯀꯔꯤ ꯍꯥꯏꯇꯥꯔꯦ, ꯑꯉꯥꯡꯗ ꯅꯤꯡꯊꯥꯗ ꯈꯪꯉꯦ ꯍꯥꯏꯕꯗꯨ ꯀꯔꯤ ꯀꯔꯤ, ꯃꯉꯣꯟꯗ ꯀꯔꯤ ꯀꯔꯤ ꯊꯦꯡꯅꯕꯤꯈꯤ? ꯃꯥꯁꯦ ꯑꯉꯥꯡ ꯑꯣꯏꯔꯤꯉꯩꯗꯒꯤ ꯍꯧꯅ ꯑꯗꯨꯝ ꯇꯥꯛꯄꯗ, ꯑꯩꯈꯣꯏꯅ ꯈꯤꯇꯪ ꯇꯥꯛꯄꯗ ꯃꯥꯅ ꯑꯗꯨꯝ ꯍꯩꯕꯅ ꯍꯦꯟꯗꯣꯔꯛꯄꯁꯦ ꯑꯗꯨꯝ ꯇꯧꯋꯤ꯫ ꯑꯗꯨꯒ ꯃꯥꯒꯤ ꯃꯦꯇ꯭ꯔꯤꯛ ꯄꯔꯤꯈꯥ ꯊꯥꯔꯝꯗꯥꯏꯁꯤꯗꯗꯤ ꯈꯔ ꯃꯌꯥꯝꯁꯤꯅ "ꯕꯣꯟ ꯁꯥꯟꯅꯁꯤ, ꯕꯣꯟ ꯁꯥꯟꯅꯁꯤꯅ" ꯁꯨꯝ ꯄꯨꯊꯣꯛꯈꯤꯕꯗꯣ ꯈꯤꯇꯪ ꯅꯨꯡꯉꯥꯏꯕ ꯋꯥꯠꯂꯦꯕ꯫ ꯑꯩꯅ ꯑꯗꯩꯗꯨꯗ ꯃꯥꯔꯛꯁꯦ ꯈꯤꯇꯪ ꯋꯥꯠꯈꯤꯕꯗꯨꯗ ꯃꯥꯁꯦ꯫ ꯑꯗꯨꯒ ꯑꯌꯥꯝꯕ ꯃꯇꯝꯗꯗꯤ ꯃꯥ ꯑꯗꯨꯝ ꯂꯥꯏꯔꯤꯛ ꯂꯥꯏꯁꯨ, ꯃꯆꯦ ꯑꯃꯒ ꯃꯌꯥꯝꯕ ꯑꯃꯒ ꯂꯩ ꯃꯥꯏ ꯃꯊꯛꯇ꯫ ꯑꯗꯨꯗꯨꯅ ꯀꯟꯅ ꯂꯥꯛꯑꯦ꯫ "ꯅꯅꯥꯎ, ꯑꯕꯨꯡꯉꯣ, ꯅꯪ ꯀꯩꯅꯣ ꯇꯧꯕ ꯌꯥꯗꯦ, ꯃꯤ ꯑꯣꯏꯗꯕ ꯌꯥꯗꯦ, ꯈꯣꯠꯇꯕ ꯌꯥꯗꯦ"꯫ ꯑꯗꯨꯅ ꯃꯆꯦꯗꯨꯅ ꯕꯦꯡꯒ꯭ꯂꯣꯔꯗ BSc ꯅꯔꯁꯤꯡ ꯂꯣꯏꯔꯒ ꯂꯩꯔꯦ꯫ ꯑꯣꯀꯦ꯫ ꯃꯌꯥꯝꯕꯗꯨꯅ ꯒ꯭ꯔꯦꯖꯨꯑꯦꯁꯟ ꯂꯣꯏꯔꯒ ꯑꯩꯈꯣꯏ ꯍꯧꯖꯤꯛ ꯕꯤꯖꯤꯅꯦꯁ ꯀꯝꯄꯅꯤ ꯑꯃꯗ ꯃꯥꯁꯦ ꯊꯕꯛ ꯇꯧꯕ ꯍꯧꯔꯦꯕ꯫ ꯀꯨꯏꯗ꯭ꯔꯤ꯫ ꯑꯗꯨꯒ ꯑꯗꯨ ꯏꯃꯨꯡ ꯃꯅꯨꯡꯒꯤ ꯁꯦꯟꯊꯣꯛꯇꯤ ꯀꯃꯥꯏ ꯀꯃꯥꯏ ꯇꯧꯕꯤꯔꯤ? ꯏꯃꯨꯡ ꯃꯅꯨꯡꯒꯤ ꯁꯦꯟꯊꯣꯛꯁꯦ ꯈꯪꯗꯦ, ꯑꯩꯗꯤ ꯑꯗꯨꯝ ꯑꯩꯅ ꯕꯖꯥꯔꯗ ꯍꯩ ꯔꯥ ꯈꯔ ꯑꯗꯨꯝ ꯌꯣꯜꯂꯤ, ꯄꯣꯠꯐꯝ ꯐꯝꯃꯒ ꯑꯩꯈꯣꯏꯒꯤ ꯆꯦꯡ ꯀꯣꯝꯂꯥꯒꯨꯝꯕ, ꯑꯗꯒꯤ ꯑꯉꯥꯡꯁꯤꯡꯒꯤ ꯂꯥꯏꯔꯤꯛ ꯂꯥꯏꯁꯨꯒꯤ ꯑꯣꯏꯔꯣ ꯑꯃꯒꯤ ꯑꯣꯏꯔꯣ ꯑꯩ ꯑꯋꯥꯠꯄ ꯑꯝꯇ ꯂꯩꯍꯟꯗꯦ꯫ ꯑꯩ ꯁꯤꯔꯕꯁꯨ ꯏꯆꯥꯒꯤꯗꯤ ꯂꯣꯏ ꯍꯣꯠꯅꯔꯝꯒꯦꯅ ꯋꯥꯈꯜꯗ ꯑꯗꯨꯝ ꯂꯩ꯫ ꯑꯣꯀꯦ꯫ ꯏꯆꯥꯒꯤ ꯑꯋꯥꯠꯄ ꯑꯃꯐꯥꯎ ꯂꯩꯍꯟꯗꯦ꯫ ꯅꯣꯏꯅ ꯕꯣꯔꯗꯤꯡꯗ ꯑꯣꯏꯔꯁꯨ ꯑꯗꯨ ꯆꯥꯅꯤꯡꯉꯦ, ꯑꯗꯥ ꯆꯥꯅꯤꯡꯉꯦ ꯍꯥꯏꯔꯁꯨ ꯄꯩꯁꯥ ꯄꯤꯔꯛꯑꯣ ꯍꯥꯏꯔꯁꯨ ꯑꯗꯨꯝ ꯄꯤꯅꯕ ꯑꯗꯨꯝ ꯍꯣꯠꯅꯩ꯫ ꯑꯣꯀꯦ꯫ ꯏꯆꯥꯒꯤ ꯑꯋꯥꯠꯄ ꯑꯃꯐꯥꯎ ꯂꯩꯍꯟꯗꯦ, ꯏꯆꯥ ꯑꯍꯨꯝꯃꯛ꯫ ꯏꯆꯥ ꯑꯍꯨꯝꯃꯛ꯫ ꯑꯗꯨ ꯂꯣꯏꯅ ꯁꯦꯝꯃꯛꯄꯁꯤꯗ ꯁꯦꯜ ꯊꯨꯝꯒꯤ ꯐꯤꯕꯝꯗ ꯈꯔ ꯑꯋꯥꯕ ꯀꯔꯤ ꯀꯔꯤ ꯊꯦꯡꯅꯕ? ꯑꯋꯥꯕꯗꯤ ꯑꯗꯨꯝ ꯃꯥꯌꯣꯛꯅꯩ꯫ ꯑꯋꯥꯕꯗꯤ ꯑꯗꯨꯝ ꯃꯥꯌꯣꯛꯅꯩ꯫ ꯑꯗꯨꯝ ꯏꯃꯨꯡ ꯑꯃꯗ ꯀꯩꯅꯣ ꯇꯧꯔꯕꯅꯤꯅ ꯑꯗꯨꯝ ꯑꯋꯥꯕꯗꯤ ꯃꯥꯌꯣꯛꯅꯩ꯫ ꯃꯥꯌꯣꯛꯅꯔꯒꯁꯨ ꯏꯆꯥꯁꯤꯡꯒꯤꯗꯃꯛꯇ ꯑꯩ ꯍꯤꯡꯉꯤ, ꯅꯣꯏ ꯅꯇꯨ ꯅꯥꯝꯃ ꯁꯣꯛꯄ ꯌꯥꯔꯣꯏ, ꯏꯃꯥ ꯂꯩꯔꯤꯑꯅ ꯑꯗꯨꯝ ꯑꯩꯅ ꯀꯩꯅꯣ ꯇꯧꯔꯒ ꯑꯗꯨꯝ ꯂꯦꯜꯂꯦ꯫ ꯑꯗꯨꯒ ꯑꯩꯈꯣꯏꯒꯤ ꯑꯄꯣꯛꯄꯒꯤ ꯃꯇꯥꯡ ꯍꯥꯏꯇꯥꯔꯦ꯫ ꯁꯩꯇꯖꯤꯠꯀꯤ ꯕꯕꯥꯁꯤꯁꯨ ꯑꯩꯈꯣꯏꯒꯤ ꯄ꯭ꯔꯥꯏꯚꯦꯠꯀꯤ ꯁ꯭ꯀꯨꯜꯒꯤ ꯑꯣꯖꯥꯅꯦ꯫ ꯃꯥꯁꯦ ꯒꯣꯔꯃꯦꯟꯒꯤ ꯇ꯭ꯔꯥꯏ ꯌꯥꯝ ꯇꯧꯋꯦ ꯃꯇꯝꯗꯨꯗ꯫ ꯑꯩꯈꯣꯏꯒꯤ ꯀꯔꯤ ꯍꯥꯏꯅꯤ, ꯒꯣꯔꯃꯦꯟꯒꯤ ꯍꯧꯖꯤꯛꯀꯤ ꯁꯦꯟꯖꯥ ꯊꯨꯝꯖꯥꯒꯤ ꯃꯇꯝ ꯑꯣꯏꯈꯤꯕꯅꯤꯅ ꯏꯟꯇꯔꯚ꯭ꯌꯨ ꯈꯨꯗꯤꯡꯒꯤ ꯃꯥ ꯃꯥꯏ ꯄꯥꯛꯇꯕ ꯂꯩꯇꯦ꯫ ꯑꯗꯒꯤ ꯃꯥꯗꯤ ꯂꯥꯏꯔꯤꯛ ꯌꯥꯝ ꯐꯅ ꯍꯧꯔꯛꯑꯦ꯫ ꯑꯗꯨꯅ ꯃꯌꯥꯝꯅꯁꯨ ꯂꯩꯀꯥꯏꯗꯨꯁꯨ ꯍꯥꯏꯅꯩ, ꯁꯩꯇꯖꯤꯠꯀꯤ ꯃꯄꯥꯗꯣ ꯂꯥꯏꯔꯤꯛ ꯌꯥꯝ ꯐꯕꯅꯤ, ꯑꯗꯒꯤ ꯑꯐꯕ ꯃꯤꯁꯨ ꯑꯣꯏ, ꯑꯗꯨꯅ ꯃꯆꯥꯗꯨ ꯐꯔꯤꯅꯤ ꯈꯣꯠꯂꯤꯅꯤ ꯑꯗꯨꯝ ꯃꯤꯌꯥꯝꯅ ꯑꯗꯨꯝ ꯉꯥꯡꯅꯩ꯫ ꯏꯆꯥꯁꯤꯡꯁꯤꯒꯤ ꯑꯗꯨꯝ ꯑꯩꯅ ꯑꯗꯨꯝ ꯍꯣꯠꯅꯖꯩ, ꯉꯝꯅꯕ ꯑꯗꯨꯝ ꯍꯣꯠꯅꯩ꯫ ꯏꯆꯥꯁꯤꯡꯒꯤ ꯋꯥꯠꯇꯅꯕ ꯑꯃ ꯑꯃ ꯇꯧꯅꯕ ꯑꯗꯨꯝ ꯑꯩꯒꯤ ꯀꯩꯅꯣ ꯇꯧꯖꯩ ꯑꯗꯨꯝ꯫ ꯏꯆꯥꯁꯤꯡꯁꯤꯁꯨ ꯃꯤ ꯑꯣꯏꯔꯗꯤꯅ ꯃꯥꯅ ꯑꯉꯥꯡ ꯑꯣꯏꯔꯤꯉꯩꯗꯒꯤ, ꯃꯥ ꯅꯍꯥꯟꯋꯥꯏ ꯀꯩꯅꯣ ꯇꯧꯕꯗꯒꯤ 11, 12 ꯀꯥꯔꯛꯄ ꯍꯧꯔꯛꯄꯗꯒꯤ ꯑꯗꯨꯝ ꯍꯥꯏ, "ꯏꯃꯥ, ꯑꯩꯗꯤ ꯖꯦꯅꯔꯦꯜ ꯂꯥꯏꯟ ꯇꯝꯃꯣꯏ, ꯏꯟꯖꯤꯅꯤꯌꯥꯔꯤꯡ ꯇꯧꯅꯤꯅ" ꯃꯆꯦꯅ ꯍꯥꯏꯔꯦ꯫ "ꯑꯣ, ꯐꯩ, ꯐꯩ, ꯅꯪ ꯀꯟꯅ ꯍꯣꯠꯅꯧ, ꯍꯟꯗꯛꯀꯤ 12ꯀꯤꯁꯤꯗꯅꯦ, ꯑꯕꯨꯡꯉꯣ, ꯅꯪ ꯔꯦꯡꯛ ꯋꯥꯡꯅꯕ ꯍꯣꯠꯅꯧ, ꯑꯗꯒꯤ ꯃꯌꯥꯝꯕꯅꯁꯨ ꯍꯣꯠꯅꯧ", ꯃꯣꯏ ꯑꯅꯤꯅꯁꯨ ꯀꯟꯅ ꯁꯦꯟꯅꯕꯤꯌꯦꯕ ꯏꯆꯥꯁꯦ꯫ ꯑꯗꯩ ꯐꯠꯇꯕ ꯅꯨꯡꯗꯕ, ꯑꯗꯒꯤ ꯑꯃ ꯑꯃ ꯁꯪꯒ ꯇꯤꯟꯈꯤꯗ꯭ꯔꯥ ꯈꯣꯠꯈꯤꯗ꯭ꯔꯥ, ꯊꯣꯡꯒꯥꯟ ꯐꯥꯎꯗ ꯆꯠꯄꯗ ꯀꯗꯥꯏ ꯆꯠꯈ꯭ꯔꯦ, ꯀꯅꯥꯒ ꯆꯠꯃꯤꯟꯅꯩ, ꯀꯅꯥꯒ ꯀꯩꯅꯣ ꯇꯧꯃꯤꯟꯅꯩꯅ ꯇꯧꯔꯒ ꯑꯗꯨꯝ ꯁꯦꯟꯅꯖꯔꯛꯄꯅꯤ ꯏꯆꯥꯁꯦ꯫ ꯑꯣꯀꯦ꯫ ꯌꯥꯝ ꯅꯨꯡꯉꯥꯏꯖꯩ꯫ ꯁꯣꯏꯗꯅ ꯃꯈꯥ ꯇꯥꯔꯛꯄꯗꯁꯨ ꯍꯦꯟꯅ ꯅꯨꯡꯉꯥꯏꯕ ꯁꯇ꯭ꯌꯖꯤꯠꯀꯤ ꯃꯥꯒꯤ ꯃꯪꯂꯥꯟ ꯑꯃ ꯂꯥꯛꯄ ꯑꯣꯏꯁꯅꯨ, ꯍꯦꯟꯅ ꯑꯐꯕ ꯌꯥꯏꯐꯕ ꯆꯥꯎꯈꯠꯄ ꯑꯣꯏꯁꯅꯨ ꯍꯥꯏꯕ ꯋꯥꯐꯝꯁꯤ ꯊꯝꯖꯔꯤ꯫ ꯈꯨꯕꯥꯛ ꯑꯝꯇꯗꯤ ꯈꯨꯕꯤꯁꯦ ꯃꯌꯥꯝ, ꯄꯨꯛꯅꯤꯡ ꯊꯧꯒꯠꯄ ꯑꯣꯏꯅ꯫ ꯃꯊꯪꯁꯤ ꯃꯣꯁꯃꯤ ꯑꯊꯣꯛꯄꯝ, ꯔꯣꯜ ꯅꯝꯕꯔ 21561꯫ ꯑꯄꯨꯟꯕ ꯐꯪꯈꯤꯕ ꯃꯥꯔꯛ ꯃꯁꯤꯡ 443, ꯑꯗꯨꯒ PCꯅ 88.6꯫ 17ꯁꯨꯕ ꯄꯣꯖꯤꯁꯟ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜꯒꯤ ꯇꯣꯄꯔ ꯂꯤꯁꯇ ꯌꯥꯎꯔꯛꯈꯤꯕꯅꯤ꯫ ꯑꯗꯨ ꯃꯣꯁꯃꯤ, ꯑꯍꯥꯟꯕꯗ ꯄꯨꯂꯞ ꯇꯥꯛꯄꯤꯁꯦ, ꯑꯦꯗ꯭ꯔꯦꯁ, ꯏꯁꯥꯒꯤ ꯃꯤꯡ, ꯃꯃꯥ ꯕꯕꯥꯒꯤ꯫ ꯅꯛꯁꯤꯟꯕꯤꯌꯨ, ꯈꯔ ꯌꯥꯝ ꯅꯛꯁꯤꯟꯕꯤꯌꯨ꯫ ꯑꯩꯒꯤ ꯃꯤꯡ ꯃꯣꯁꯃꯤ ꯑꯊꯣꯛꯄꯝ꯫ ꯑꯩ ꯑꯊꯣꯛꯄꯝ ꯃꯈꯥ ꯂꯩꯀꯥꯏꯗꯒꯤꯅꯤ, ꯑꯗꯨꯒ ꯑꯄꯣꯛꯄꯒꯤ ꯃꯤꯡꯅ ꯑꯊꯣꯛꯄꯝ ꯅꯣꯔꯦꯟ ꯁꯤꯡꯍ, ꯑꯄꯣꯛꯄꯤꯒꯤ ꯃꯤꯡꯅ ꯑꯊꯣꯛꯄꯝ ꯕꯤꯅꯥ ꯗꯦꯕꯤ꯫ ꯁ꯭ꯀꯨꯂꯤꯡꯁꯤ ꯀꯃꯥꯏ ꯀꯃꯥꯏ ꯇꯧꯔꯛꯏ? ꯀꯔꯝ ꯀꯔꯝꯕ ꯁ꯭ꯀꯨꯜꯗꯩ ꯇꯝꯃꯛꯏ? ꯑꯩ class nursery to class 10 Brilliant Academy Thoubal ꯃꯦꯔꯥꯒꯥꯎꯟꯗ ꯇꯝꯖꯔꯛꯏ꯫ ꯑꯗꯨꯝ ꯀ꯭ꯂꯥꯁ 10 ꯐꯥꯎꯕ? ꯀ꯭ꯂꯥꯁ 10 ꯐꯥꯎꯕ ꯑꯗꯨꯝ ꯇꯝꯖꯔꯛꯏ꯫ ꯑꯣꯀꯦ꯫ 10ꯗꯗꯤ ꯀꯃꯥꯏ ꯀꯃꯥꯏ ꯇꯧꯏ? PC ꯀꯃꯥꯏ ꯐꯪꯉꯤ? ꯑꯩꯁꯦ ꯀ꯭ꯂꯥꯁ 8 ꯐꯥꯎꯗꯤ ꯂꯥꯏꯔꯤꯛꯇ ꯃꯥꯏ ꯑꯣꯟꯁꯤꯜꯂꯒ ꯌꯥꯝ, ꯍꯥꯏꯗꯤ, ꯃꯥꯏ ꯄꯥꯛꯄ ꯑꯃ ꯄꯨꯔꯛꯀꯦ ꯍꯥꯏꯅ ꯌꯥꯝꯅ ꯍꯔꯥꯎ ꯇꯌꯥꯝꯅ ꯑꯩꯁꯦ ꯌꯥꯝ ꯀꯟꯅ ꯍꯣꯠꯅꯖꯩꯌꯦꯕꯀꯣ꯫ ꯑꯗꯨꯒ ꯀ꯭ꯂꯥꯁ 9, 10 ꯀꯥꯔꯛꯄꯁꯤꯗ ꯇꯤꯅꯦꯖꯔ ꯃꯇꯝ ꯑꯣꯏꯕꯅ ꯑꯩꯁꯦ ꯅꯦꯒ꯭ꯂꯦꯛ ꯈꯤꯇꯪ ꯆꯥꯔꯒ ꯑꯇꯣꯞꯄ ꯂꯝꯐꯩ ꯆꯠꯈꯤꯕꯗꯒꯤ ꯑꯩꯅ ꯈꯟꯖꯈꯤꯕꯗꯨꯗꯤ, ꯄꯥꯟꯗꯝꯗꯨꯗꯤ ꯐꯪꯕ ꯉꯝꯈꯤꯗꯦ꯫ ꯑꯣꯀꯦ, ꯑꯗꯨꯒ 12ꯁꯤꯗ ꯀꯔꯤ ꯈꯜꯂꯛꯄꯗꯒꯤꯅꯣ, ꯀꯔꯤꯗꯅꯣ ꯌꯥꯝ ꯀꯟꯅ ꯍꯣꯠꯅꯔꯒꯦꯅ ꯈꯜꯂꯛꯏꯁꯦ? ꯃꯦꯇ꯭ꯔꯤꯛ ꯑꯦꯛꯖꯥꯝ ꯍꯥꯏꯗꯣꯛꯄꯗ ꯑꯩ ꯅꯤꯡꯕ ꯌꯥꯝ ꯀꯥꯏꯈꯤ, ꯑꯩꯅ ꯈꯟꯖꯕ ꯃꯥꯔꯛ ꯐꯪꯈꯤꯗꯦ꯫ ꯑꯗꯨꯗꯒꯤ ꯑꯩ 11, 12, ꯍꯥꯏꯗꯤ 12ꯀꯤ ꯑꯦꯛꯖꯥꯝꯁꯤꯗ ꯃꯃꯥ ꯕꯕꯥꯒꯤ ꯅꯤꯡꯕ ꯊꯨꯡꯍꯟꯒꯦ ꯈꯟꯈꯤ꯫ ꯑꯗꯨ ꯀꯣꯚꯤꯗꯁꯤ ꯆꯩꯊꯦꯡꯗꯤ ꯁꯣꯏ ꯐꯪꯉꯝꯒꯅꯤ ꯈꯜꯂꯦ ꯀꯣꯚꯤꯗꯀꯤ꯫ ꯑꯗꯨ ꯀꯣꯚꯤꯗꯁꯤ ꯂꯩꯔꯝꯗ꯭ꯔꯒꯗꯤ ꯃꯣꯁꯃꯤꯒꯤ 17ꯁꯨꯕ ꯔꯦꯡꯛꯁꯤ ꯈꯔ ꯍꯥꯏꯒꯠꯂꯝꯒꯅꯦꯅ ꯈꯟꯕꯤꯕ꯭ꯔꯥ, ꯀꯔꯤ ꯀꯔꯤ? ꯈꯟꯖꯩ꯫ 12ꯇ ꯍꯣꯠꯅꯈꯤꯕꯁꯤ ꯅꯣꯡꯃꯗ ꯄꯨꯡ ꯀꯌꯥ ꯂꯥꯏꯔꯤꯛ ꯄꯥꯈꯤꯒꯦ? ꯑꯩꯁꯦ ꯄꯨꯡꯗꯤ ꯂꯩꯇ꯭ꯔꯦ꯫ ꯑꯩ ꯏꯁꯥꯁꯦ ꯈꯔ ꯇꯣꯏꯅ ꯅꯥꯒꯟꯕꯅ ꯃꯔꯝ ꯑꯣꯏꯔꯒ ꯑꯩꯅ ꯏꯁꯥ ꯅꯨꯡꯉꯥꯏꯕ ꯃꯇꯝꯗ ꯂꯥꯏꯔꯤꯛꯁꯦ ꯐꯨꯜꯂꯤ ꯑꯗꯨꯝ ꯄꯥꯏ꯫ ꯑꯗꯨꯒ ꯏꯁꯥ ꯅꯥꯔꯛꯄ ꯃꯇꯝꯗꯗꯤ ꯑꯩ ꯂꯥꯏꯔꯤꯛ ꯄꯥꯕ ꯉꯝꯖꯗꯦ꯫ ꯀꯔꯤꯅꯣ ꯏꯁꯥ ꯅꯥꯔꯤꯁꯤ? ꯀꯔꯤ ꯑꯇꯣꯞꯄ ꯀꯔꯤ ꯑꯔꯨꯕ ꯑꯅꯥꯕ ꯂꯩꯒꯦ? ꯑꯩꯁꯦ ꯂꯥꯏꯑꯣꯡꯗꯤ ꯐꯖꯅ ꯍꯥꯏꯕ ꯉꯝꯗ꯭ꯔꯦ, ꯑꯗꯣ ꯏꯁꯥꯁꯦ ꯆꯣꯛꯊꯕ ꯑꯗꯨꯒ ꯇꯣꯏꯅ ꯀꯣꯛ ꯉꯥꯎꯕ ꯁꯤꯒꯨꯝꯕꯁꯦ ꯌꯥꯝ ꯇꯧꯋꯦ꯫ ꯑꯣꯀꯦ꯫ ꯑꯦꯅꯤꯋꯦ, ꯑꯗꯨ ꯏꯁꯥꯅ 17ꯁꯨꯕ ꯄꯣꯖꯤꯁꯟ ꯂꯥꯛꯈꯤꯕꯁꯦ ꯅꯤꯡꯕ ꯑꯗꯨꯝ ꯊꯨꯡꯉꯕ꯭ꯔꯥ? ꯁꯤꯗꯩ ꯍꯦꯟꯅ ꯈꯔ ꯍꯥꯏꯒꯠꯀꯗꯕꯅꯤ ꯀꯥꯏꯅ ꯂꯧꯖꯈꯤꯕ꯭ꯔꯥ? ꯀꯔꯤ ꯐꯥꯎꯕꯤꯈꯤ? ꯑꯩꯅ ꯑꯦꯛꯁꯄꯦꯛ ꯇꯧꯕ ꯑꯗꯨꯝ ꯐꯪꯖꯕꯅꯤꯅ ꯑꯩ ꯁꯤꯅ ꯑꯗꯨꯝ ꯄꯦꯟꯖꯔꯦ꯫ ꯑꯗꯨꯝ ꯄꯦꯟꯖꯔꯦ꯫ ꯀꯔꯤ ꯁꯕꯖꯦꯛꯇꯅꯣ ꯈꯔ ꯌꯥꯝ ꯁꯣꯜꯂꯝꯕ ꯈꯣꯠꯂꯝꯕꯁꯦ? ꯕꯥꯏꯑꯣꯂꯣꯖꯤ ꯁꯕꯖꯦꯛꯇ ꯁꯣꯜꯂꯦ꯫ ꯑꯣꯀꯦ, ꯕꯥꯏꯑꯣꯂꯣꯖꯤꯗ꯫ ꯑꯗꯨ ꯁꯣꯁꯤꯌꯦꯜ ꯃꯦꯗꯤꯌꯥ ꯍꯧꯖꯤꯛ ꯃꯇꯝꯒꯤ ꯐꯦꯁꯕꯨꯛ, ꯋꯥꯠꯁꯑꯞ ꯑꯗꯨꯝ ꯌꯥꯎꯕ꯭ꯔꯥ? ꯀꯃꯥꯏ ꯀꯃꯥꯏ ꯇꯧꯏ? ꯑꯩꯁꯦ ꯀ꯭ꯂꯥꯁ 10 ꯐꯥꯎꯗꯤ ꯐꯦꯁꯕꯨꯛ ꯄꯥꯏꯔꯝꯃꯦ, ꯑꯗꯣ 10 ꯍꯦꯛ ꯂꯣꯏꯕ ꯆꯍꯤꯗꯒꯤ ꯑꯩ ꯁꯣꯁꯤꯌꯦꯜ ꯃꯦꯗꯤꯌꯥꯒꯤ ꯀꯔꯤꯝꯇ ꯄꯥꯏꯗꯦ, ꯑꯣꯡꯂꯤ ꯋꯥꯠꯁꯑꯞ ꯅꯠꯇꯅ꯫ ꯑꯗꯨ ꯂꯩꯀꯥꯏꯒꯤ ꯊꯥꯕꯜ ꯆꯣꯡꯕ ꯈꯣꯠꯄ, ꯀꯔꯤ ꯀꯔꯤ ꯖꯒꯣꯏ ꯀꯔꯤ ꯀꯔꯤ ꯇꯧꯕ ꯈꯣꯠꯄ ꯁꯤꯒꯨꯝꯕ ꯑꯗꯨꯝ ꯌꯥꯎꯕꯤꯔꯛꯄ꯭ꯔꯥ? ꯏꯃꯥꯟꯅꯕ ꯏꯃꯥꯟꯅꯕꯤꯁꯤꯡ ꯇꯤꯟꯅꯕ ꯈꯣꯠꯄꯗ ꯖꯒꯣꯏ ꯁꯥꯟꯅꯕ, ꯄꯨꯟꯕ ꯈꯣꯠꯄ ꯁꯤꯒꯨꯝꯕꯁꯤꯗꯤ ꯌꯥꯎꯕꯤꯕ꯭ꯔꯣ? ꯑꯩ ꯌꯥꯝ ꯄꯥꯝꯖꯩ ꯖꯒꯣꯏ ꯁꯥꯕ, ꯏꯁꯩ ꯁꯛꯄ꯫ ꯑꯩ ꯑꯗꯨꯝ ꯍꯔꯥꯎ ꯀꯨꯝꯍꯩ ꯂꯣꯏꯅꯃꯛ ꯌꯥꯎꯖꯔꯛꯑꯦ꯫ ꯑꯣꯀꯦ, ꯍꯧꯖꯤꯛꯀꯤ ꯃꯈꯥ ꯇꯥꯔꯛꯄꯁꯤ ꯀꯔꯤ ꯂꯥꯏꯟꯗ ꯆꯠꯀꯦꯅ ꯈꯟꯕꯤꯔꯤꯒꯦ ꯃꯣꯁꯃꯤꯒꯤꯁꯦ? ꯑꯩꯁꯦ ꯑꯦꯛꯇꯤꯞ ꯁꯔꯚꯤꯁ ꯌꯥꯝ ꯄꯥꯝꯖꯩ, ꯑꯗꯨꯕꯨ ꯑꯩ ꯏꯁꯥꯁꯦ ꯁꯣꯟꯕꯅ ꯃꯔꯝ ꯑꯣꯏꯔꯒ ꯑꯩ ꯑꯦꯛꯇꯤꯞ ꯁꯔꯚꯤꯁꯁꯦ ꯊꯝꯃꯒ ꯇꯤꯆꯔꯒꯤ ꯄ꯭ꯔꯣꯐꯦꯁꯟꯁꯤꯗ ꯆꯠꯀꯦꯅ ꯈꯜꯂꯤ꯫ ꯑꯣꯖꯥ ꯑꯣꯏꯕꯒꯤ ꯁꯤꯟꯐꯝꯗ ꯀꯩꯁꯨ ꯀꯥꯏꯕ ꯂꯩꯇꯦ꯫ ꯑꯗꯨ ꯏꯁꯥꯅ ꯑꯩ ꯁꯣꯜꯂꯦꯅ ꯁꯨꯝ ꯈꯜ ꯂꯩꯔꯗꯤ ꯌꯥꯔꯣꯏꯕꯀꯣ꯫ ꯑꯗꯨꯕꯨ ꯍꯥꯏꯔꯤꯕ ꯃꯪꯂꯥꯟ ꯑꯗꯨꯗ ꯃꯪꯐꯥꯎꯅꯕ ꯑꯣꯏꯕꯤꯌꯨ꯫ ꯀꯩꯁꯨ ꯀꯥꯏꯕ ꯂꯩꯇ꯭ꯔꯦ꯫ ꯑꯗꯨ ꯃꯄꯥ ꯏꯕꯨꯡꯉꯣꯗ ꯑꯃꯨꯛ ꯂꯥꯛꯆꯒꯦ꯫ ꯃꯌꯥꯝꯗ ꯃꯤꯡ ꯑꯝꯇ ꯍꯥꯏꯕꯤꯁꯤ꯫ ꯑꯩ ꯑꯊꯣꯛꯄꯝ ꯅꯣꯔꯦꯟ ꯁꯤꯡ, ꯑꯊꯣꯛꯄꯝ ꯃꯈꯥ ꯂꯩꯀꯥꯏꯗꯒꯤꯅꯤ꯫ ꯏꯆꯥꯒꯤ 17ꯁꯨꯕ ꯄꯣꯖꯤꯁꯟꯗ ꯂꯥꯛꯈꯤꯕꯁꯤ ꯊꯥꯖꯈꯤꯕ꯭ꯔꯣ? ꯏꯁꯥꯅ ꯀꯃꯥꯏ ꯀꯃꯥꯏ ꯇꯧꯕꯤꯒꯦ? ꯊꯥꯖꯩ꯫ ꯑꯗꯨꯒ ꯃꯍꯥꯛꯅ ꯍꯥꯏꯕꯗ ꯃꯍꯥꯛ ꯍꯥꯟꯅ 10 ꯐꯥꯎꯕꯗꯤ ꯂꯥꯏꯔꯤꯛ ꯂꯥꯏꯁꯨꯁꯤ ꯈꯔ ꯁꯣꯜꯂꯞ ꯇꯧꯅ ꯂꯩ ꯍꯥꯏꯕ ꯋꯥꯐꯝ ꯍꯥꯏ꯫ ꯑꯗꯣ ꯑꯉꯥꯡ ꯑꯣꯏꯔꯤꯉꯩꯗ ꯃꯥꯒꯤ ꯀꯃꯥꯏ ꯀꯃꯥꯏ ꯇꯧꯕꯤꯒꯦ ꯃꯍꯩ ꯃꯁꯤꯡꯁꯦ? ꯆꯨꯝꯃꯦ, ꯃꯁꯦ ꯃꯥꯅ ꯅꯁꯔꯤꯗꯒꯤ ꯍꯦꯛ ꯇꯝꯃꯛꯄꯁꯦ ꯁ꯭ꯀꯨꯜ, ꯅꯁꯔꯤꯗꯒꯤꯅ 10 ꯐꯥꯎꯁꯦ ꯁ꯭ꯀꯨꯜ ꯑꯃꯈꯛꯇꯗ ꯇꯝꯃꯛꯑꯦ꯫ ꯃꯗꯩꯗ ꯀ꯭ꯂꯥꯁ 8 ꯐꯥꯎꯇꯤ ꯃꯥꯅ ꯍꯥꯏꯔꯤꯕꯗꯣ 1 2 1 2 ꯃꯨꯟꯅꯔꯒ ꯑꯗꯨꯝ ꯆꯠꯂꯦ꯫ ꯑꯗꯨꯒ 9, 10ꯁꯤꯗꯁꯨ ꯃꯥ 3ꯗ ꯇꯥꯏ꯫ ꯔꯣꯜ ꯅꯝꯕꯔ 3 ꯑꯗꯨꯝ ꯑꯣꯏꯔꯦ꯫ ꯑꯗꯨ ꯄꯩꯈꯥ ꯊꯥꯔꯝꯗꯥꯏ ꯑꯗꯨꯋꯥꯏꯗ ꯃꯥꯅ ꯍꯥꯏꯔꯤꯕꯗꯨꯃꯛ ꯇꯧꯈꯤ꯫ ꯑꯗꯨꯅ ꯈꯔ ꯁꯣꯟꯈꯤ ꯃꯥ 10꯫ ꯏꯃꯨꯡ ꯃꯅꯨꯡꯒꯤ ꯁꯦꯜ ꯊꯨꯝꯒꯤ ꯐꯤꯕꯝꯗꯤ ꯀꯃꯥꯏ ꯀꯃꯥꯏ ꯇꯧꯏ? ꯃꯥꯒꯤ ꯃꯍꯩ ꯃꯁꯤꯡ, ꯑꯗꯨꯒ ꯃꯆꯤꯟ ꯃꯅꯥꯎ ꯀꯌꯥ ꯁꯨꯕ, ꯑꯗꯨꯒ ꯃꯥꯅ ꯀꯌꯥ ꯁꯨꯕ, ꯀꯔꯤ ꯀꯔꯤ ꯄ꯭ꯔꯣꯕ꯭ꯂꯦꯝ ꯊꯦꯡꯅꯕ? ꯃꯆꯤꯟ ꯃꯅꯥꯎ ꯑꯍꯨꯝꯅꯤ, ꯅꯨꯄꯤ ꯑꯅꯤ, ꯅꯤꯄꯥ ꯑꯃ꯫ ꯃꯥꯅ ꯑꯍꯟꯅꯤ, ꯃꯥꯏ ꯃꯈꯥꯗ ꯑꯅꯤꯃꯛꯅꯤ꯫ ꯑꯣꯀꯦ꯫ ꯏꯃꯨꯡ ꯃꯅꯨꯡꯒꯤ ꯁꯦꯟ ꯊꯨꯝꯒꯤ ꯐꯤꯕꯝꯗꯤ ꯀꯃꯥꯏ ꯀꯃꯥꯏ ꯇꯧꯕꯤꯒꯦ? ꯁꯦꯟ ꯊꯨꯝꯒꯤ ꯐꯤꯕꯝꯗꯤ ꯍꯧꯖꯤꯛ ꯐꯥꯎꯕꯗꯗꯤ ꯑꯋꯥꯠꯄ ꯂꯩꯇꯦ꯫ ꯊꯥꯒꯤ ꯑꯗꯨꯝ ꯈꯔ ꯈꯔ ꯂꯥꯛꯏ꯫ ꯃꯁꯤꯅ ꯑꯗꯨꯝ ꯃꯦꯟꯇꯦꯟ ꯇꯧꯕ ꯉꯝꯅꯕ ꯍꯣꯠꯅꯖꯔꯤ꯫ ꯑꯣꯀꯦ, ꯀꯔꯤ ꯀꯔꯤ ꯁꯦꯟꯊꯣꯛꯅꯣ, ꯀꯔꯤ ꯀꯔꯤ ꯁꯨꯕꯤ, ꯀꯔꯤ ꯀꯔꯤ ꯇꯧꯕꯤꯔꯤꯅꯣ ꯏꯁꯥꯁꯤ? ꯑꯩ ꯏꯁꯥꯁꯤ ꯍꯥꯟꯅ ꯑꯦꯛꯇꯤꯞ ꯁꯥꯔꯚꯤꯁꯇ ꯂꯩꯔꯝꯃꯤ꯫ ꯑꯣꯀꯦ꯫ ꯍꯧꯖꯤꯛ ꯚꯣꯂꯟꯇꯔꯤ ꯔꯤꯇꯥꯌꯔꯃꯦꯟ ꯂꯧꯔꯒ, ꯑꯣꯀꯦ, ꯌꯨꯝꯗ ꯂꯧꯁꯤꯡ ꯈꯔ ꯎꯔꯒ, ꯌꯦꯁ, ꯑꯗꯨꯝ ꯂꯩꯖꯔꯤ꯫ ꯑꯣ, ꯃꯁꯤꯅ ꯑꯗꯨꯝ ꯍꯣꯠꯅꯖꯕ ꯉꯝꯃꯤ ꯍꯥꯏꯕ ꯋꯥꯐꯝꯁꯤꯅꯤ꯫ ꯑꯗꯣ ꯃꯍꯥꯛꯀꯤ ꯃꯪꯂꯥꯟ ꯑꯃ, ꯃꯍꯥꯛ ꯑꯣꯖꯥ ꯑꯣꯏꯒꯦ ꯍꯥꯏꯕ ꯃꯪꯂꯥꯟ ꯑꯃ ꯂꯩꯔꯦ, ꯀꯔꯤ ꯈꯟꯕꯤ? ꯑꯗꯣ ꯃꯁꯤꯃꯛ ꯑꯗꯨꯝ ꯑꯄꯦꯟꯕ ꯑꯣꯏꯕꯤꯔꯕ꯭ꯔꯥ? ꯀꯔꯤ ꯐꯥꯎꯕꯤꯕ ꯂꯩꯕꯤ? ꯑꯩ ꯏꯆꯥꯁꯤꯅ ꯄꯥꯝꯕꯗ ꯑꯩ, ꯃꯥꯅ ꯄꯥꯝꯃꯤꯗꯨꯗ ꯑꯩ ꯐꯨꯜ ꯁꯄꯣꯔꯠ ꯇꯧꯖꯔꯒ ꯃꯥꯅ ꯄꯥꯝꯃꯤꯗꯨꯗ ꯑꯩ ꯉꯝꯃꯤ ꯃꯈꯩ ꯑꯩ ꯍꯣꯠꯅꯒꯅꯦꯅ ꯑꯩ ꯑꯁꯥ ꯂꯩꯖꯩ꯫ ꯑꯣꯀꯦ, ꯌꯥꯝ ꯅꯨꯡꯉꯥꯏꯖꯩ꯫ ꯑꯗꯨꯒ ꯉꯁꯤ ꯐꯥꯎꯕꯒꯤ ꯃꯈꯣꯏꯗ ꯃꯍꯩ ꯃꯁꯤꯡ ꯇꯝꯍꯜꯂꯛꯄꯗ ꯍꯥꯏꯇꯥꯔꯦ, ꯏꯁꯥꯁꯨ ꯑꯦꯛꯇꯤꯞ ꯁꯥꯔꯚꯤꯁꯇꯁꯨ ꯂꯩꯕꯤꯔꯝꯃꯦ ꯍꯥꯏꯔꯦ, ꯊꯣꯏꯗꯣꯛꯄ ꯑꯋꯥꯕꯗꯤ ꯂꯩꯇ꯭ꯔꯦ꯫ ꯑꯗꯨꯕꯨ ꯃꯍꯥꯛꯅ ꯍꯥꯏꯔꯤꯕ, ꯃꯍꯥꯛꯅ ꯃꯁꯥ ꯁꯣꯜꯂꯤ ꯈꯣꯠꯂꯤ ꯍꯥꯏꯔꯤꯕ ꯃꯇꯥꯡꯁꯤꯗꯤ ꯀꯔꯤ ꯍꯥꯏꯕꯤꯅꯤꯡꯉꯤ? ꯃꯁꯤ ꯃꯇꯥꯡꯗꯗꯤ ꯑꯩꯅꯁꯨ ꯌꯨꯝꯗ ꯂꯩꯇ꯭ꯔꯕꯅꯤꯅ, ꯁ꯭ꯀꯨꯜꯁꯤꯗ ꯂꯩꯈꯤꯕ ꯃꯇꯝꯗꯁꯨ ꯃꯁꯥ ꯅꯨꯡꯉꯥꯏꯇꯗꯅ ꯂꯧꯔꯛꯑꯣ ꯍꯥꯏꯕꯁꯨ ꯌꯥꯎꯏ꯫ ꯗꯥꯛꯇꯔꯗ ꯑꯃꯨꯛ ꯌꯦꯡꯉꯒ ꯑꯃꯨꯛ ꯊꯤꯟꯕ ꯈꯣꯠꯄ ꯌꯥꯝ ꯇꯧꯏ꯫ ꯌꯥꯝ ꯃꯥꯅ ꯅꯥꯕꯁꯦ ꯃꯐꯝ ꯈꯪꯗꯦ, ꯑꯩꯈꯣꯏꯁꯨ ꯍꯥꯏꯐꯝ ꯈꯪꯗꯦ꯫ ꯀꯃꯥꯏꯅ ꯇꯧꯕꯅꯣ ꯑꯗꯨ ꯁꯣꯟꯊꯕꯁꯤꯅ ꯑꯌꯥꯝꯕ ꯑꯣꯏꯔꯤꯕ꯭ꯔꯥ, ꯅꯠꯇ꯭ꯔꯒ ꯀꯔꯤ ꯆꯥꯒꯟꯕ ꯊꯛꯀꯟꯕꯗꯁꯨ ꯈꯔ ꯄꯦꯠꯄ ꯍꯥꯏꯇꯥꯔꯦ꯫ ꯃꯁꯥꯁꯤ ꯆꯤꯜꯍꯥꯎ ꯈꯔ ꯊꯤꯕ ꯍꯥꯏꯒꯗ꯭ꯔꯥ, ꯅꯠꯇ꯭ꯔꯒ ꯆꯥꯅꯤꯡꯗꯦ ꯍꯥꯏꯒꯗ꯭ꯔꯥ, ꯀꯩꯅꯣ ꯃꯥꯒꯤ ꯂꯥꯏꯅꯥ ꯑꯃꯗꯤ ꯑꯗꯨꯝ ꯂꯩꯔꯤ꯫ ꯑꯣꯀꯦ꯫ ꯌꯥꯝ ꯊꯨꯅ ꯌꯦꯡꯊꯣꯛꯄꯤꯔꯒ ꯍꯥꯏꯇꯥꯔꯦ, ꯃꯗꯨꯃ ꯀꯣꯛꯍꯟꯕꯤꯔꯀꯥꯟꯗ ꯃꯥꯒꯤ ꯃꯪꯂꯥꯟꯁꯤ ꯃꯪꯐꯥꯎꯅꯕꯕꯨ ꯑꯣꯏꯕꯤꯁꯅꯨ꯫ ꯌꯥꯝ ꯅꯨꯡꯉꯥꯏꯖꯩ꯫ ꯃꯃꯥ ꯏꯕꯦꯝꯃꯗ ꯑꯃꯨꯛ ꯂꯥꯛꯆꯒꯦ꯫ ꯉꯁꯤꯒꯤ ꯁ꯭ꯀꯨꯜ ꯑꯁꯤꯒꯤ ꯃꯥꯏ ꯄꯨꯔꯛꯈꯤꯕ 17ꯁꯨꯕ ꯃꯧꯁꯃꯤ ꯑꯊꯣꯛꯄꯝꯒꯤ ꯑꯄꯣꯛꯄꯤ ꯃꯤꯡ ꯍꯥꯏꯕꯤꯁꯤ꯫ ꯑꯩ ꯑꯊꯣꯛꯄꯝ ꯑꯣꯡꯕꯤ ꯕꯤꯅꯥ ꯗꯦꯕꯤ, ꯊꯧꯕꯥꯜ ꯑꯊꯣꯛꯄꯝ ꯃꯈꯥ ꯂꯩꯀꯥꯏꯗꯒꯤ꯫ ꯏꯆꯥꯅꯨꯄꯤꯒꯤ 17ꯁꯨꯕ ꯁꯤꯗ ꯂꯥꯛꯈꯤꯕ ꯁꯤ ꯏꯁꯥꯅ ꯊꯥꯖꯈꯤꯕ꯭ꯔꯥ? ꯏꯆꯥꯅꯨꯄꯤꯁꯤ 15, 16ꯇ ꯂꯥꯛꯀꯅꯤꯒ ꯈꯟꯕ꯭ꯔꯥ? ꯍꯟꯗꯛꯇꯤ ꯄꯣꯖꯤꯁꯟ ꯁꯣꯏꯗꯅ ꯏꯆꯥꯅꯨꯄꯤꯁꯤ ꯆꯜꯂꯛꯀꯅꯤ, ꯃꯦꯇ꯭ꯔꯤꯛꯇ ꯐꯖꯈꯤꯗ꯭ꯔꯁꯨ ꯀꯥꯏꯅ ꯈꯟꯕ ꯀꯔꯤ ꯀꯔꯤ ꯂꯩꯈꯤ? ꯄꯣꯖꯤꯁꯟ 1 ꯇꯨ 20 ꯐꯥꯎ ꯃꯅꯨꯡꯗ ꯆꯜꯂꯛꯀꯅꯤ ꯍꯥꯏꯕꯗꯤ ꯑꯩꯅ ꯑꯗꯨꯝ ꯑꯁꯥ ꯇꯧꯋꯦ, ꯑꯗꯨꯒ ꯐꯤꯛꯁꯇꯤ ꯈꯟꯈꯤꯕꯗꯤ ꯂꯩꯇꯦ꯫ 10ꯗꯗꯤ ꯀꯔꯤ ꯀꯔꯤ ꯐꯥꯎꯕꯤꯈꯤ? 10ꯗ ꯅꯤꯡꯕ ꯀꯥꯏꯕꯤꯈꯤꯕ꯭ꯔꯥ? ꯀꯃꯥꯏ ꯀꯃꯥꯏ ꯇꯧꯏ? 10ꯗꯗꯤ ꯌꯥꯝ ꯊꯤꯅ ꯀꯞꯈꯤ ꯑꯩ꯫ ꯃꯄꯥꯅ ꯌꯨꯝꯗ ꯂꯩꯇꯕꯒ ꯑꯩꯅ ꯑꯌꯥꯝꯕ ꯁꯦꯟꯅꯖꯔꯛꯑꯦ ꯃꯥꯁꯦ꯫ ꯀ꯭ꯂꯥꯁ ꯅꯔꯁꯔꯤ ꯇꯨ 8 ꯐꯥꯎ, 10 ꯐꯥꯎ ꯇꯝꯃꯛꯁꯦ ꯕꯤꯂꯟꯗ ꯃꯣꯏꯒꯤ ꯄ꯭ꯔꯤꯟꯁꯤꯄꯥꯜꯁꯤꯒ ꯑꯗꯨꯝ ꯑꯩꯁꯦ ꯑꯗꯨꯝ ꯀꯧ ꯀꯧꯗꯅ ꯑꯉꯥꯡꯁꯤ 10ꯗꯗꯤ ꯄꯣꯖꯤꯁꯟ ꯌꯥꯎꯅꯕ ꯈꯤꯇꯪ ꯄꯦꯔꯦꯟꯁ ꯁꯥꯏꯠꯇꯒꯤ ꯍꯦꯜꯞ ꯇꯧꯕꯤꯌꯨ ꯈꯣꯠꯄꯤꯌꯨꯅ ꯑꯗꯨꯝ ꯑꯩꯁꯦ ꯀꯧ ꯀꯧꯗꯅ, ꯕꯕꯥꯅ ꯌꯨꯝꯗ ꯂꯩꯈꯤꯗꯕꯅꯤꯅ ꯑꯗꯨꯝꯕꯁꯨ ꯊꯣꯛꯈꯤ꯫ ꯑꯗꯒꯤ 8 ꯐꯥꯎꯁꯦ ꯃꯥꯅ ꯑꯗꯨꯝ ꯔꯦꯡ 1ꯗꯨꯒ 2ꯗꯨꯒ ꯃꯣꯏ ꯑꯅꯤꯁꯦ ꯃꯨꯟꯅ ꯃꯨꯟꯅꯗꯅ ꯃꯥꯔꯛ 2 ꯈꯔ ꯈꯦꯠꯅ, 1 ꯈꯔ ꯈꯦꯠꯅ, ꯑꯗ ꯑꯩꯅ ꯃꯉꯣꯟꯗ ꯑꯗꯨꯝ ꯇꯠꯇꯅ ꯍꯥꯏ, "ꯏꯕꯦꯝꯃ, ꯅꯪ 10ꯁꯤꯗ ꯅꯪ ꯁꯥꯔ ꯄ꯭ꯔꯤꯟꯁꯤꯄꯥꯜꯅ ꯅꯪꯉꯣꯟꯗ ꯑꯁꯥ ꯊꯝꯃꯤꯁꯦ ꯑꯗꯨ ꯈꯛꯇꯗꯤ ꯅꯪ ꯃꯥꯏ ꯉꯥꯛꯅꯕ ꯍꯣꯠꯅꯧ, ꯑꯩꯈꯣꯏꯅ ꯄꯣꯛꯆꯔꯒꯁꯨ ꯑꯩꯈꯣꯏꯒꯤ ꯀꯩꯅꯣ ꯊꯝꯒꯅꯣꯅ" ꯑꯩ ꯃꯉꯣꯟꯗ ꯇꯠꯇꯅ ꯑꯗꯨꯝ ꯍꯥꯏ꯫ ꯍꯧꯖꯤꯛ ꯃꯥꯅ ꯑꯣꯖꯥ ꯑꯣꯏꯕ ꯁꯤꯟꯐꯝꯗ ꯄꯥꯝꯃꯤꯁꯤ ꯁꯤ ꯑꯗꯨꯝ ꯄꯦꯟꯕꯤꯔꯕ꯭ꯔꯥ? ꯀꯔꯤ ꯀꯔꯤ ꯑꯄꯥꯝꯕꯗꯤ ꯂꯩꯕꯤꯔꯤ? ꯃꯥꯅ ꯑꯗꯨꯝ ꯄꯥꯝꯕ ꯂꯝꯕꯤꯁꯤꯗ ꯆꯠꯆꯖꯅꯣꯅ ꯈꯜꯂꯦ꯫ ꯑꯩꯈꯣꯏꯅ ꯑꯇꯣꯞꯄꯗ, ꯑꯩꯅꯗꯤ ꯃꯉꯣꯟꯗ ꯍꯥꯏ, ꯅꯔꯁ ꯇ꯭ꯔꯦꯅꯤꯡꯒꯨꯝꯕꯗ ꯌꯥꯝ ꯑꯩꯅ ꯗꯥꯎꯟ ꯇꯧꯔꯒ ꯉꯥꯡꯉꯨꯕ ꯃꯉꯣꯟꯗ꯫ ꯍꯣꯏ꯫ ꯃꯥꯅ ꯃꯦꯗꯤꯀꯦꯜ ꯂꯥꯏꯟꯁꯦ, "ꯃꯃꯥ, ꯑꯩꯉꯣꯟꯗ ꯁꯨꯡꯄꯟ ꯄꯟꯕꯤꯔꯛꯀꯅꯣ, ꯑꯩ ꯑꯗꯨ ꯄꯥꯝꯗꯦ, ꯑꯦꯛꯇꯤꯞ ꯅꯠꯇ꯭ꯔꯒ ꯑꯩ ꯖꯦꯅꯔꯦꯜ ꯂꯥꯏꯟꯗ ꯇꯧꯔꯒ ꯑꯩ ꯂꯦꯛꯆꯔꯒꯨꯝꯕ ꯁꯨꯝꯕꯗ ꯑꯩꯗꯤ ꯄꯥꯝꯃꯦꯅ" ꯃꯥꯅ ꯑꯩꯉꯣꯟꯗ ꯑꯗꯨꯝ ꯇꯥꯛꯄꯤꯕ꯫ ꯑꯌꯥꯝꯕꯁꯦ ꯃꯥꯒ ꯑꯩꯒ ꯂꯣꯏꯅꯕꯅꯤꯅ꯫ ꯑꯗꯨ ꯃꯍꯥꯛꯈꯣꯏꯒꯤ ꯃꯍꯩ ꯃꯁꯤꯡꯒꯤꯗꯤ ꯃꯄꯥ ꯏꯕꯨꯡꯉꯣꯅ ꯍꯥꯏꯕꯤꯕꯗꯗꯤ ꯁꯨꯝ ꯇꯣꯂꯣꯞ ꯁꯨꯝ ꯃꯆꯥ ꯑꯃ ꯁꯨꯝ ꯐꯪꯖꯔꯕꯅꯤꯅ ꯑꯋꯥꯠ ꯑꯄꯥꯗꯤ ꯂꯩꯈꯤꯗ꯭ꯔꯦꯅ ꯇꯥꯛꯄꯤꯔꯦ꯫ ꯀꯔꯤ ꯀꯔꯤ ꯊꯦꯡꯅꯕꯤ ꯑꯋꯥꯕꯗꯤ ꯀꯔꯤ ꯀꯔꯤ ꯂꯩꯕꯤ ꯃꯃꯥꯒꯤ ꯑꯣꯏꯅ? ꯑꯋꯥꯕꯁꯦ ꯏꯃꯨꯡꯒꯤ ꯑꯣꯏꯅ ꯁꯦꯟ ꯊꯨꯝꯒꯤꯗꯤ ꯕꯕꯥꯅ ꯈꯤꯇꯪ ꯊꯣꯛꯂꯛꯄꯗꯨꯅ ꯑꯗꯨꯝ ꯃꯦꯟꯅꯔꯒ ꯑꯗꯨꯝ ꯂꯩꯈꯤꯗꯦ꯫ ꯑꯗꯨꯒ ꯏꯃꯨꯡꯗ ꯑꯩꯈꯣꯏꯒꯤ ꯐꯦꯃꯤꯂꯤ ꯍꯦꯗ ꯑꯣꯏꯕ ꯃꯥꯅ ꯂꯩꯇꯕꯅꯤꯅ ꯑꯩꯅ ꯁꯨꯝ ꯃꯣꯏ ꯑꯍꯨꯝꯁꯦ ꯁꯦꯟꯅꯔꯛꯄ ꯋꯥꯕ ꯑꯗꯨꯝꯕꯗ ꯍꯦꯟꯅ ꯀꯩꯁꯨꯗꯤ ꯂꯩꯈꯤꯗꯦ꯫ ꯁꯣ, ꯌꯥꯝ ꯅꯨꯡꯉꯥꯏꯖꯩ꯫ ꯁꯣꯏꯗꯅ ꯃꯣꯁꯃꯤꯒꯤ ꯑꯄꯥꯝꯕ ꯑꯣꯖꯥꯒꯤ ꯂꯥꯏꯟꯗꯨ, ꯖꯦꯅꯔꯦꯜ ꯂꯥꯏꯟꯗꯨ ꯆꯠꯂꯒ ꯁꯤꯒꯨꯝꯂꯕ ꯂꯝꯗꯝ ꯑꯁꯤꯒꯤ ꯃꯥꯏ ꯍꯦꯟꯅ ꯄꯨꯔꯛꯀꯅꯤ ꯍꯥꯏꯕꯒꯤ ꯊꯥꯖꯕ ꯂꯩꯖꯔꯦ꯫ ꯃꯔꯝꯗꯤ 10ꯗꯒꯤ ꯑꯃꯨꯛ 12ꯇ ꯇꯥꯛꯑꯦ ꯃꯣꯁꯃꯤꯅ, ꯑꯩꯁꯨ ꯇꯣꯄꯔꯒꯤ ꯂꯤꯁꯇ ꯆꯟꯕ ꯉꯝꯃꯦ ꯍꯥꯏꯕꯗꯨ꯫ ꯁꯣ, ꯃꯌꯥꯝ ꯈꯨꯕꯥꯛ ꯑꯝꯇ ꯈꯨꯕꯤꯁꯤ꯫ ꯁꯣ, ꯃꯊꯪꯒꯤ ꯑꯃꯨꯛ ꯂꯦꯡꯁꯤꯟꯕꯤꯔꯛꯁꯤ, ꯃꯊꯛꯇ ꯀꯥꯈꯠꯄꯤꯔꯛꯁꯤ ꯑꯩꯈꯣꯏꯒꯤ ꯅꯣꯡꯃꯥꯏꯊꯦꯝ ꯃꯍꯦꯁꯀꯤ ꯐꯦꯃꯤꯂꯤ, ꯑꯗꯨꯒ ꯃꯣꯁꯃꯤꯒꯤ ꯑꯃꯨꯛ ꯃꯅꯤꯡꯗ ꯉꯥꯛꯇꯪ ꯑꯃꯨꯛ ꯐꯝꯕꯤꯁꯤ꯫ ꯑꯩꯈꯣꯏ ꯃꯤꯑꯣꯏ ꯐꯦꯃꯤꯂꯤ ꯍꯥꯏꯖꯕ ꯇꯥꯔꯦ, ꯁ꯭ꯇꯨꯗꯦꯟ ꯑꯅꯤ ꯈꯛꯇꯪ ꯉꯥꯏꯁꯤꯜꯂꯦ꯫ ꯇꯔꯦꯠꯁꯨꯕ ꯔꯦꯡꯛ ꯑꯗꯨꯒ ꯑꯩꯈꯣꯏꯒꯤ ꯃꯅꯤꯄꯨꯔꯒꯤ ꯑꯣꯏꯅ ꯍꯥꯏꯖꯕ ꯇꯥꯔꯦ, 18ꯁꯨꯕ ꯁꯤꯔꯤꯌꯦꯜ ꯅꯝꯕꯔꯗꯅ 7, ꯅꯣꯡꯃꯥꯏꯊꯦꯝ ꯃꯍꯦꯁ ꯃꯩꯇꯩ, ꯔꯣꯜ ꯅꯝꯕꯔ 21886, 18ꯁꯨꯕ ꯄꯣꯖꯤꯁꯟꯗ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜꯒꯤ ꯃꯥꯏ ꯄꯨꯔꯛꯈꯤꯕ ꯑꯗꯨꯒ ꯃꯅꯤꯄꯨꯔꯒꯤꯁꯨ ꯑꯁꯤꯒꯨꯝꯕ ꯔꯦꯡꯛꯇ ꯂꯥꯛꯈꯤꯕ ꯃꯥꯔꯛ ꯑꯄꯨꯟꯕ ꯃꯁꯤꯡ 441, PCꯗ 88.2 ꯐꯪꯈꯤꯕ ꯃꯍꯦꯁ, ꯑꯦꯗ꯭ꯔꯦꯁꯅꯆꯤꯡꯕ ꯍꯥꯏꯕꯤꯁꯤ ꯃꯌꯥꯝꯅ꯫ ꯑꯩꯒꯤ ꯂꯩꯐꯝꯁꯦ ꯀꯥꯡ ꯁꯝꯔꯥꯝ ꯍꯥꯏꯅ ꯈꯪꯅꯕ ꯁꯝꯔꯥꯝ ꯃꯅꯤꯡ ꯂꯥꯏꯕꯨꯡꯗꯒꯤꯅꯦ꯫ ꯑꯗꯨꯒ ꯑꯩꯒꯤ ꯑꯄꯣꯛꯄꯒꯤ ꯃꯤꯡꯅ ꯅꯣꯡꯃꯥꯏꯊꯦꯝ ꯀ꯭ꯋꯥꯛꯂꯩ ꯃꯩꯇꯩ, ꯑꯗꯨꯒ ꯑꯩꯒꯤ ꯑꯄꯣꯛꯄꯤꯒꯤ ꯃꯤꯡꯅ ꯅꯣꯡꯃꯥꯏꯊꯦꯝ ꯑꯣꯡꯕꯤ ꯖꯃꯨꯅꯥ ꯗꯦꯕꯤ꯫ ꯃꯍꯦꯁ, 18ꯁꯨꯕ ꯄꯣꯖꯤꯁꯟꯁꯦ ꯂꯥꯛꯀꯅꯤ ꯍꯥꯏꯅ ꯑꯦꯛꯁꯄꯦꯛ ꯇꯧꯈꯤꯕ꯭ꯔꯣ ꯑꯗꯨꯝ? ꯑꯦꯛꯁꯄꯦꯛꯇꯤ ꯇꯧꯋꯦ, ꯑꯗꯣ ꯑꯗꯨ ꯑꯩꯒꯤ PCꯁꯦ ꯑꯩꯅ 90 ꯐꯥꯎꯇꯤ ꯈꯟꯖꯕꯅꯦ, ꯑꯗꯣ ꯄꯣꯖꯤꯁꯟꯕꯨꯗꯤ ꯁꯤꯒꯤ ꯁ꯭ꯋꯥꯏꯒꯤ ꯆꯥꯡꯗ ꯑꯗꯨꯝ ꯑꯦꯛꯁꯄꯦꯛ ꯇꯧꯋꯦ, ꯑꯗꯣ ꯍꯣꯏ, ꯁ꯭ꯋꯥꯏꯒꯤ ꯖꯒꯥꯁꯤ ꯇꯧꯏ꯫ ꯑꯗꯨꯕꯨ ꯀꯔꯤꯗꯅꯣ ꯁꯣꯟꯈ꯭ꯔꯤꯁꯦ? ꯑꯩꯒꯤ ꯁꯣꯟꯈꯤꯕꯁꯦ ꯃꯅꯤꯄꯨꯔꯤꯒ ꯃꯦꯠꯀꯗꯅꯤ꯫ ꯃꯅꯤꯄꯨꯔꯤꯒ ꯃꯦꯠꯁꯀ꯫ ꯍꯥꯟꯅꯗꯒꯤ ꯑꯗꯨꯝ ꯁꯣꯜꯂꯛꯄ ꯁꯕꯖꯦꯛꯂꯥ? ꯑꯗꯨ ꯀꯔꯤꯒꯤꯅꯣ, ꯀꯔꯤ ꯇꯧꯍꯧꯗꯕꯒꯤꯅꯣ ꯁꯣꯜꯂꯤꯁꯦ? ꯃꯁꯤ ꯑꯩꯅ ꯀꯔꯤ ꯇꯧꯔꯝꯃꯒꯗꯤ ꯁꯣꯏꯔꯝꯃꯣꯏꯅ ꯂꯧꯕ ꯌꯥꯏ? 10ꯗꯗꯤ ꯑꯩꯁꯦ ꯃꯅꯤꯄꯨꯔꯤꯒ ꯃꯦꯠꯀꯅ ꯈ꯭ꯋꯥꯏꯗꯒꯤ ꯃꯥꯔꯛ ꯋꯥꯡꯉꯦ, ꯑꯗꯨꯒ ꯑꯩꯅ ꯀ꯭ꯂꯥꯁ 11 ꯀꯥꯔꯛꯄꯁꯤꯗ ꯑꯩꯁꯦ ꯅꯦꯒ꯭ꯂꯦꯛ ꯈꯔ ꯆꯥꯈ꯭ꯔꯦ, ꯑꯗꯨꯒ ꯑꯩ 12 ꯀꯥꯕꯐꯥꯎꯇ ꯑꯗꯨꯝ ꯅꯦꯒ꯭ꯂꯦꯛ ꯆꯥꯏ, ꯑꯗꯨꯒ ꯑꯗꯨꯝ ꯁ꯭ꯀꯨꯜꯒꯤ ꯇꯣꯄꯔ ꯑꯃꯨꯛꯇꯪꯗꯤ ꯇꯥꯒꯦꯗꯤ ꯈꯜꯂꯦ, ꯑꯗꯨꯒ ꯂꯥꯁꯀꯤ ꯑꯋꯥꯔꯗ ꯍꯥꯏꯇꯥꯔꯦ, ꯑꯗꯨꯗ ꯑꯩꯅ ꯀꯩ ꯋꯥꯈꯜ ꯑꯃꯗꯒꯤ ꯑꯗꯨꯝ ꯑꯔꯣꯏꯕꯤ ꯍꯣꯠꯅꯔꯒꯦꯅ ꯈꯟꯈ꯭ꯔꯦ꯫ ꯑꯗꯨꯗꯒꯤ ꯍꯣꯠꯅꯕꯗꯒꯤ ꯁꯨꯃꯥꯏꯅ ꯂꯥꯛꯇꯤ ꯂꯥꯛꯑꯦ꯫ ꯑꯗꯨꯒ ꯀꯣꯚꯤꯗꯀꯤ ꯆꯩꯊꯦꯡꯁꯦ ꯑꯗꯨꯝ ꯈꯔ ꯐꯪꯈꯤꯕ꯭ꯔꯥ? ꯑꯣꯟꯂꯥꯏꯟ ꯀ꯭ꯂꯥꯁ ꯑꯗꯨ ꯑꯗꯥ ꯈꯔ, ꯃꯁꯤꯒꯨꯝꯕꯁꯦ ꯀꯔꯤ ꯀꯔꯤ ꯇꯧꯈꯤ? ꯍꯥꯏꯗꯤ ꯁ꯭ꯀꯨꯜꯗ ꯄꯨꯔꯥ ꯂꯥꯏꯔꯤꯛꯁꯦ ꯇꯝꯃꯝꯃꯒꯗꯤ ꯃꯍꯦꯁꯅ ꯍꯦꯟꯅ, ꯁꯤꯗꯒꯤ ꯍꯦꯟꯅ ꯇꯧꯔꯝꯒꯅꯦꯅ ꯈꯟꯕꯤꯕ ꯂꯩꯕ꯭ꯔꯥ? ꯈꯜꯂꯦ꯫ ꯑꯩꯅ 11ꯗ ꯅꯦꯒ꯭ꯂꯦꯛ ꯆꯥꯈ꯭ꯔꯤꯁꯦ ꯇꯁꯦꯡꯅ ꯀꯣꯚꯤꯗꯁꯤꯅꯁꯨ ꯑꯁꯦꯡꯕꯅꯦ, ꯑꯗꯣ ꯑꯩ ꯋꯥꯈꯜꯁꯤꯅꯁꯨ ꯐꯥꯖꯤꯟꯕ ꯉꯝꯗꯕꯩꯅꯦ ꯍꯥꯏꯔꯁꯨ ꯈꯜꯂꯦ꯫ ꯑꯗꯣ ꯀꯣꯚꯤꯗꯁꯦ ꯂꯩꯔꯝꯗ ꯇꯥꯔꯒꯗꯤ, ꯁ꯭ꯀꯨꯜꯁꯦ ꯐꯖꯅ ꯀꯥ ꯇꯥꯔꯒꯗꯤ 11ꯗ ꯅꯦꯒ꯭ꯂꯦꯛ ꯆꯥꯕꯁꯦ ꯈꯤꯇꯪꯗꯤ ꯍꯜꯂꯒ ꯉꯁꯤꯒꯤ ꯆꯥꯡꯁꯤꯗꯒꯤ ꯈꯤꯇꯪꯗꯤ ꯍꯦꯟꯒꯗ꯭ꯔꯅ ꯈꯟꯖꯩ꯫ ꯀꯔꯤ ꯀꯔꯤ ꯁ꯭ꯀꯨꯜꯗꯅꯣ ꯇꯝꯕꯤꯔꯛꯏꯁꯦ, ꯃꯍꯦꯁ? ꯑꯩꯁꯦ ꯀ꯭ꯂꯥꯁ ꯅꯔꯁꯔꯤꯗꯒꯤꯅ 10 ꯐꯥꯎꯁꯦ ꯇꯦꯟꯊꯥꯒꯤ ꯃꯣꯗꯦꯜ ꯁ꯭ꯀꯨꯜꯗ ꯇꯝꯃꯤ꯫ ꯑꯣꯀꯦ꯫ ꯑꯗꯣ ꯏꯃꯨꯡ ꯃꯅꯨꯡꯗꯅ ꯂꯥꯏꯔꯤꯛ ꯇꯝꯕꯗ ꯏꯆꯤꯟ ꯏꯅꯥꯎ ꯍꯥꯏꯇꯥꯔꯦ, ꯏꯆꯤꯟ ꯏꯅꯥꯎ ꯀꯌꯥꯅꯣ ꯂꯩꯔꯤꯁꯦ? ꯑꯩꯒꯤ ꯏꯆꯤꯟ ꯏꯅꯥꯎꯁꯦ ꯑꯍꯨꯝꯅꯦ, ꯑꯩꯅ ꯑꯍꯟꯅꯦ, ꯑꯗꯨꯒ ꯏꯈꯥꯗ ꯏꯅꯥꯎꯄꯤ ꯑꯃꯒ ꯏꯅꯥꯎꯄꯥ ꯑꯃꯒ ꯂꯩ꯫ ꯑꯣꯀꯦ꯫ ꯂꯥꯏꯔꯤꯛ ꯇꯝꯕꯗ ꯁꯦꯜ ꯊꯨꯝ ꯏꯃꯨꯡ ꯃꯅꯨꯡꯒꯤꯗꯤ ꯀꯔꯤ ꯀꯔꯤ ꯈꯨꯗꯣꯡꯆꯥꯗꯕ ꯊꯦꯡꯅꯔꯛꯈꯤ? ꯁꯦꯜ ꯊꯨꯝꯒꯤꯁꯦ ꯈꯔꯗꯤ ꯑꯗꯨꯝ ꯊꯦꯡꯅꯔꯦ꯫ ꯈꯔꯗꯤ ꯑꯗꯨꯝ ꯊꯦꯡꯅꯔꯦ꯫ ꯑꯗꯨ ꯀꯔꯤ ꯍꯥꯏꯇꯥꯔꯦ, ꯀꯔꯤ ꯂꯥꯏꯟꯗꯅꯣ ꯆꯠꯄ ꯄꯥꯝꯃꯤꯁꯦ? ꯑꯩꯁꯦ ꯄꯤꯛꯏꯉꯩꯗꯒꯤ ꯍꯧꯅ ꯁꯥꯏꯟꯇꯤꯁ ꯑꯣꯏꯕꯁꯦ ꯑꯗꯨꯝ ꯄꯥꯝꯃꯦ, ꯑꯗꯣ ꯍꯧꯖꯤꯛꯁꯦ ꯐꯤꯖꯤꯛꯁꯇ ꯑꯣꯅꯔꯁ ꯇꯧꯔꯒꯦꯅ ꯈꯜꯂꯦ꯫ ꯑꯣꯀꯦ, ꯑꯗꯨꯒ ꯃꯪꯂꯥꯟꯁꯤ ꯆꯠꯊꯒꯦꯅ ꯈꯜꯂꯦ꯫ ꯈꯜꯂꯦ꯫ ꯑꯗꯣ ꯃꯁꯤ ꯅꯠꯇꯕ ꯑꯇꯣꯞꯄ ꯀꯔꯤ ꯀꯔꯤ ꯍꯥꯏꯇꯥꯔꯦ, ꯁꯤꯚꯤꯜ ꯁꯥꯔꯚꯤꯁ ꯑꯇꯩ ꯑꯇꯩ ꯄꯥꯝꯕ ꯈꯣꯠꯄꯗꯤ ꯀꯔꯤꯝ ꯂꯩꯇꯕ꯭ꯔꯥ? ꯁꯤꯚꯤꯜ ꯁꯥꯔꯚꯤꯁꯁꯦ ꯇ꯭ꯔꯥꯏ ꯇꯧꯒꯦꯅꯗꯤ ꯈꯜꯂꯦ, ꯑꯗꯨꯒ ꯑꯩꯅ ꯈ꯭ꯋꯥꯏꯗꯩ ꯄꯥꯝꯕ ꯑꯃꯗꯤ ꯂꯩ, ꯑꯗꯣ ꯃꯁꯤ ꯑꯃꯨꯛꯇꯪꯗꯤ ꯑꯣꯏꯍꯟꯒꯦꯅ ꯈꯟꯕ ꯑꯃꯗꯤ ꯂꯩ꯫ ꯀꯔꯤꯅꯣ, ꯍꯥꯏꯗꯣꯛꯄ ꯌꯥꯕ꯭ꯔꯣ? ꯁꯨꯝ ꯍꯥꯏ ꯇꯥꯔꯒꯗꯤ ꯑꯩꯈꯣꯏꯅ ꯃꯅꯤꯄꯨꯔꯁꯤꯗ ꯆꯍꯤ ꯆꯨꯞꯄꯗ ꯂꯧꯕꯨꯛꯁꯦ ꯑꯌꯥꯝꯕ ꯃꯇꯝꯗ ꯍꯥꯡꯅꯩꯌꯦꯕ, ꯂꯧ ꯎꯗꯕ ꯃꯇꯝꯗ꯫ ꯃꯁꯤꯁꯦ ꯑꯩꯅ ꯃꯅꯤꯄꯨꯔꯗ ꯊꯕꯛ ꯐꯪꯗꯕꯁꯨ ꯃꯌꯥꯝ ꯂꯩ, ꯑꯗꯨꯒ ꯁꯤꯁꯤꯡꯁꯦ ꯆꯍꯤ ꯆꯨꯞꯄ ꯑꯝꯇꯪꯗꯤ ꯑꯩꯅ ꯃꯇꯝ ꯄꯨꯝꯅꯃꯛꯇ ꯁꯪꯗꯨꯅꯇ ꯂꯩꯔꯕ ꯑꯗꯨꯒꯨꯝꯕ ꯑꯣꯏꯍꯟꯅꯕꯒꯤ ꯑꯗꯨꯝꯕ, ꯑꯗꯨ ꯂꯝꯕꯤ ꯑꯣꯏꯇꯥꯔꯗꯤ ꯊꯕꯛ ꯃꯥꯏꯑꯣꯟ ꯑꯃꯗ ꯃꯥꯏꯑꯣꯟꯗ ꯁꯤꯒꯨꯝꯕ ꯑꯃ ꯂꯥꯛꯍꯟꯅꯤꯡꯕꯒꯤ ꯑꯄꯥꯝꯕꯗꯤ ꯂꯩ꯫ ꯑꯄꯥꯝꯕꯗꯤ ꯂꯩ꯫ ꯑꯣꯀꯦ꯫ ꯑꯗꯨ ꯁꯣꯁꯤꯌꯦꯜ ꯃꯦꯗꯤꯌꯥ ꯑꯃꯗꯤ ꯍꯧꯖꯤꯛꯀꯥꯟꯒꯤ ꯀꯔꯤ ꯐꯦꯁꯕꯨꯛ, ꯋꯥꯠꯁꯑꯦꯞ ꯀꯔꯤ ꯀꯔꯤ ꯌꯥꯎꯕꯤꯕ꯭ꯔꯣ? ꯋꯥꯠꯁꯑꯦꯞꯇꯤ ꯄꯥꯏ꯫ Anyway, thank you so much. ꯑꯗꯨꯒ ꯍꯧꯖꯤꯛ ꯏꯁꯥꯒꯤ ꯂꯥꯏꯟ ꯑꯃꯁꯨ ꯍꯥꯏꯕꯤꯔꯦ, ꯑꯗꯣ ꯑꯄꯣꯛꯄꯗ ꯑꯃꯨꯛ ꯄꯤꯕꯤꯁꯤ꯫ ꯑꯄꯣꯛꯄ ꯃꯤꯡ ꯑꯝꯇ ꯍꯥꯏꯕꯤꯁꯤ, ꯃꯥꯏꯀ꯭ꯔꯣꯐꯣꯟ ꯅꯛꯁꯤꯟꯕꯤꯌꯨ, ꯆꯤꯟ ꯃꯌꯥꯗ ꯍꯦꯛꯇ ꯊꯦꯡꯕꯤꯌꯨ, ꯆꯤꯟꯅ ꯊꯦꯡꯉꯒ ꯍꯥꯏꯕꯤꯌꯨ꯫ ꯑꯩ ꯅꯣꯡꯃꯥꯏꯊꯦꯝ ꯀ꯭ꯋꯥꯛꯂꯩ, ꯁꯃꯔꯥꯝ ꯂꯥꯏꯕꯨꯡ, ꯃꯅꯤꯡ ꯂꯥꯏꯕꯨꯡ, ꯍꯥꯟꯅꯒꯤ ꯑꯔꯤꯕ ꯂꯥꯏꯕꯨꯡ ꯍꯥꯏꯇꯥꯔꯦ, ꯑꯗꯨꯗꯒꯤ꯫ ꯑꯣꯀꯦ꯫ ꯏꯁꯥꯒꯤ ꯁꯦꯟꯊꯣꯛꯁꯤ ꯀꯔꯤꯅꯣ ꯂꯩꯕꯤꯔꯤꯁꯦ, ꯑꯣꯏꯕꯤꯔꯤꯁꯦ, ꯁꯦꯟꯊꯣꯛ ꯏꯃꯨꯡꯒꯤ ꯑꯣꯏꯅ? ꯑꯩꯒꯤ ꯁꯦꯟꯊꯣꯛ ꯍꯥꯏꯔꯒꯗꯤ ꯑꯩꯁꯤ ꯍꯧꯖꯤꯛ ꯍꯧꯖꯤꯛꯃꯛ ꯁꯤꯃꯦꯟꯒꯤ ꯆꯦꯛ ꯁꯨꯕ ꯑꯣꯏꯅ ꯂꯩꯖꯕꯅꯤ꯫ ꯆꯦꯛ ꯁꯨꯕ ꯃꯤꯁꯇ꯭ꯔꯤ ꯑꯣꯏꯅ ꯂꯩꯖꯩ꯫ ꯑꯗꯨ ꯏꯃꯨꯡ ꯃꯅꯨꯡꯒꯤ ꯏꯆꯥ ꯂꯥꯏꯔꯤꯛ ꯂꯥꯏꯁꯨ ꯇꯝꯍꯟꯕ ꯈꯣꯠꯍꯟꯕꯗ ꯁꯦꯜ ꯊꯨꯝꯒꯤ ꯈꯨꯗꯣꯡꯆꯥꯗꯕꯒ ꯏꯆꯥꯒꯤ ꯃꯥꯌꯣꯛꯅꯕ ꯌꯥꯎꯕꯤꯕ꯭ꯔꯣ? ꯁꯤꯗꯤ ꯑꯁꯨꯛꯀꯤ ꯃꯇꯤꯛ ꯂꯩ ꯑꯩꯉꯣꯟꯗꯗꯤ, ꯑꯗꯨꯕꯨ ꯏꯆꯥꯒꯤ ꯃꯃꯥꯡꯗꯤ ꯎꯍꯟꯗꯅ ꯎꯍꯟꯗꯕ ꯉꯝꯅꯕ ꯀꯟꯅ ꯍꯣꯠꯅꯖꯕ ꯑꯗꯨꯃꯥꯏꯅ ꯂꯩ꯫ ꯑꯗꯨꯕꯨ ꯃꯍꯦꯁꯅ 18ꯁꯨꯕ ꯄꯣꯖꯤꯁꯟꯗ ꯂꯥꯛꯈꯤꯕ ꯃꯤꯀꯨꯞꯁꯤ, ꯃꯍꯦꯁꯁꯤ 18ꯒꯤ ꯃꯊꯛꯇ ꯂꯥꯛꯀꯅꯤ ꯈꯟꯕꯤꯈꯤꯕ꯭ꯔꯥ, ꯅꯠꯇ꯭ꯔ 18ꯗ ꯂꯥꯛꯄꯁꯤꯗ, "ꯑꯦ, ꯑꯩ ꯏꯆꯥꯕꯨ 18ꯗ ꯂꯥꯛꯑꯕꯅ" ꯐꯥꯎꯕꯤꯈꯤꯕ꯭ꯔꯣ? ꯀꯃꯥꯏ ꯀꯃꯥꯏ ꯇꯧꯒꯦ? ꯃꯥꯅ ꯍꯣꯠꯅꯔꯤꯗꯨꯒ ꯍꯥꯏꯔꯒꯗꯤ ꯈꯔ ꯍꯦꯟꯅ ꯂꯥꯛꯀꯗ꯭ꯔꯥꯅꯤ ꯈꯜꯂꯤ꯫ ꯑꯗꯨꯒ ꯃꯥꯒꯤ ꯄꯔꯤꯈꯥ ꯍꯥꯏꯗꯣꯔꯛꯄ ꯅꯨꯃꯤꯠꯇ ꯑꯩꯁꯦ ꯑꯁꯨꯛꯀꯤ ꯃꯇꯤꯛ ꯍꯔꯥꯎꯕꯗ ꯑꯩꯁꯤ ꯌꯥꯝ ꯀꯞꯄ ꯑꯣꯏꯈꯤꯕ ꯅꯨꯃꯤꯠ ꯑꯣꯏ꯫ ꯑꯦꯅꯤꯋꯦ, ꯑꯗꯨ ꯃꯥꯒꯤ ꯂꯥꯏꯟꯁꯤ ꯁꯥꯏꯟꯇꯤꯁ ꯑꯃ ꯑꯣꯏꯅꯁꯨ ꯆꯪꯅꯤꯡꯉꯤ ꯍꯥꯏꯔꯤ꯫ ꯃꯥꯒꯤ ꯂꯥꯏꯟꯁꯤ ꯐꯤꯖꯤꯛꯁꯇ ꯍꯧꯖꯤꯛꯁꯤ ꯆꯠꯀꯦꯅ ꯃꯈꯥꯁꯤ ꯂꯧꯊꯔꯒꯅ ꯈꯜꯂꯤ꯫ ꯑꯗꯨꯒ ꯃꯄꯥ ꯏꯕꯨꯡꯉꯣꯅ ꯀꯔꯤ ꯅꯤꯡꯕꯤꯔꯤ? ꯃꯥꯒꯤ ꯑꯄꯥꯝꯕꯁꯤꯗ ꯑꯗꯨꯝ ꯄꯦꯟꯕꯤꯒꯗꯧꯔꯤꯕ꯭ꯔꯥ? ꯀꯔꯤ ꯀꯔꯤ ꯁꯄꯣꯔꯠ ꯇꯧꯕꯤꯒꯗꯧꯔꯤ? ꯑꯩꯒꯤ ꯑꯣꯏꯅꯗꯤ ꯏꯆꯥꯅ ꯄꯥꯝꯕ ꯂꯥꯏꯟꯁꯤꯗ ꯑꯗꯨꯝ ꯁꯄꯣꯔꯠ ꯇꯧꯖꯔꯦ꯫ ꯑꯗꯨꯒ ꯃꯥꯅ ꯐꯠꯇꯕ ꯂꯥꯏꯟꯗ ꯆꯠꯀꯦ ꯍꯥꯏꯕ ꯅꯠꯇꯕꯅꯤꯅ, ꯃꯥꯅ ꯆꯠꯄꯗꯨꯗ ꯑꯌꯥꯝꯕ ꯃꯇꯝꯗ ꯅꯤꯡꯕ ꯊꯨꯡꯍꯟꯅꯕꯒꯤ ꯀꯩꯅꯣꯗꯤ ꯑꯗꯨꯝ ꯂꯩꯖꯔꯦ꯫ ꯁꯦꯝ ꯁꯥꯗꯨꯅ ꯂꯩꯖꯔꯦ꯫ ꯍꯣꯏ꯫ ꯆꯦꯛꯀꯤ ꯁꯤꯟꯃꯤ ꯑꯃ ꯑꯣꯏꯔꯒꯁꯨ ꯃꯆꯥꯅꯨꯄꯥꯅ ꯃꯅꯤꯄꯨꯔꯒꯤ ꯁꯤꯒꯨꯝꯕ ꯇꯣꯄꯔ ꯂꯤꯁꯇ 18ꯁꯨꯕꯗ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜꯒꯤ ꯃꯥꯏ ꯄꯨꯔꯛꯈꯤꯕꯗ ꯅꯨꯡꯉꯥꯏꯕ ꯍꯔꯥꯎꯖꯕ ꯐꯣꯡꯗꯣꯛꯆꯔꯦ꯫ ꯊꯥꯒꯠꯆꯔꯤ꯫ ꯃꯃꯥ ꯏꯕꯦꯝꯃꯗ ꯑꯃꯨꯛ ꯂꯥꯛꯆꯒꯦ꯫ ꯃꯤꯡ ꯍꯥꯏꯕꯤꯁꯤ, ꯃꯥꯏꯀ꯭ꯔꯣꯐꯣꯟ ꯆꯤꯟꯗ ꯊꯦꯡꯕꯤꯌꯨ, ꯅꯛꯁꯤꯟꯕꯤꯌꯨ꯫ ꯅꯣꯡꯃꯥꯏꯊꯦꯝ ꯑꯣꯡꯕꯤ ꯖꯃꯨꯅꯥ ꯗꯦꯕꯤ꯫ ꯏꯆꯥꯁꯤ 18ꯁꯨꯕ ꯄꯣꯖꯤꯁꯟꯗ ꯂꯥꯛꯏꯁꯤ ꯃꯃꯥ ꯏꯕꯦꯝꯃꯅ ꯊꯥꯖꯕꯤꯈꯤꯕ꯭ꯔꯣ? ꯑꯥꯎ, ꯊꯥꯖꯕ꯫ ꯁꯤꯗꯒꯤ ꯍꯦꯟꯒꯅꯤ ꯀꯥꯏꯗꯤ ꯈꯟꯈꯤꯕ꯭ꯔꯕ? ꯍꯦꯟꯕ ꯈꯪꯗꯦ꯫ ꯑꯗꯨꯝ ꯊꯥꯖꯔꯦ, ꯑꯗꯨꯒ ꯅꯨꯡꯉꯥꯏꯕ ꯃꯥꯏ ꯊꯣꯛꯄ ꯑꯃ ꯑꯗꯨꯝ ꯇꯧꯕ ꯒ꯭ꯌꯥꯟ ꯇꯥ꯫ ꯑꯗꯨꯕꯨ ꯀꯩꯔꯣꯜ ꯂꯩꯀꯥꯏꯗ ꯍꯥꯏꯇꯥꯔꯦ, ꯇꯤꯟꯅꯔꯤꯕ ꯃꯁꯨꯡ ꯃꯃꯥꯟꯅꯕꯁꯤꯡꯗ "ꯑꯩ ꯒꯥꯔꯤ ꯂꯩꯌꯨ, ꯒꯥꯔꯤ ꯕꯥꯏꯛ ꯂꯩꯗ ꯌꯥꯗꯦ, ꯑꯩ 10 ꯀꯥꯔꯦ, ꯁ꯭ꯀꯨꯜ ꯆꯠꯇꯣꯔꯕꯅꯤ, ꯅ꯭ꯌꯨ ꯏꯔꯥꯗ ꯆꯠꯇꯣꯔꯕꯅꯤ, ꯕꯥꯏꯛ ꯂꯩꯌꯨ" ꯀꯥꯏꯅ ꯅꯤꯡꯉꯥꯏꯒ ꯇꯧꯈꯤꯕ꯭ꯔꯣ? ꯃꯔꯛ ꯃꯔꯛꯇ ꯒꯥꯔꯤ ꯑꯃ ꯂꯩꯔꯗꯤ ꯐꯗꯧꯅꯤ ꯍꯥꯏꯕꯗꯤ ꯍꯥꯏ, ꯑꯗꯨꯒ ꯗꯥꯏꯔꯦꯛ ꯂꯩꯌꯨ ꯍꯥꯏꯕꯗꯤ ꯍꯥꯏꯗꯦ꯫ ꯑꯣ, ꯂꯩꯔꯗꯤ ꯐꯗꯧꯅꯤ ꯍꯥꯏꯕꯗꯤ ꯌꯥꯎꯏ꯫ ꯑꯗꯨꯕꯨ ꯌꯨꯝꯒꯤ ꯁꯦꯟꯊꯣꯛꯁꯤ ꯌꯦꯡꯉꯀꯥꯟꯗ ꯀꯟꯅ ꯂꯩꯌꯨ, ꯂꯩꯒꯗꯕꯅꯤ ꯍꯥꯏꯕ ꯑꯀꯟꯕ ꯄ꯭ꯔꯦꯁꯔꯗꯤ ꯂꯩꯇꯦ꯫ ꯀꯣ, ꯌꯥꯝ ꯅꯨꯡꯉꯥꯏꯖꯩ꯫ ꯑꯗꯨ ꯃꯍꯥꯛꯀꯤ ꯂꯥꯏꯟ ꯑꯃꯗ ꯃꯈꯥ ꯆꯠꯊꯕ ꯄꯥꯝꯃꯦꯅ ꯍꯥꯏꯔꯤ꯫ ꯑꯗꯨ 18ꯁꯨꯕ ꯄꯣꯖꯤꯁꯟꯗ ꯂꯥꯛꯄꯗ ꯑꯗꯣꯝꯒꯤ ꯀꯩꯔꯣꯜ ꯂꯩꯀꯥꯏ ꯁꯝꯔꯥꯝ ꯈꯨꯟꯒꯤ ꯃꯃꯥꯡ, ꯃꯤꯌꯥꯝꯒꯤ ꯃꯃꯥꯡꯗ ꯀꯔꯤ ꯐꯥꯎꯕꯤꯈꯤ ꯏꯁꯥꯗ? ꯏꯁꯥꯗ ꯅꯨꯡꯉꯥꯏꯕ, ꯍꯔꯥꯎꯕ ꯐꯥꯎ꯫ ꯌꯥꯝ ꯅꯨꯡꯉꯥꯏꯖꯔꯦ꯫ So, thank you so much. ꯍꯟꯅ ꯍꯟꯅ ꯊꯥꯒꯠꯆꯔꯤ꯫ ꯉꯥꯏꯍꯥꯛꯇꯪ ꯑꯃꯨꯛ ꯐꯝꯕꯤꯁꯤ, ꯂꯣꯏꯒꯗꯧꯔꯦ꯫ ꯏꯃꯨꯡ ꯁꯥꯇ꯭ꯔ ꯑꯃꯈꯛꯇ ꯉꯥꯏꯔꯦ꯫ ꯂꯦꯡꯈꯠꯄꯤꯔꯛꯁꯤ ꯑꯃꯨꯛ꯫ ꯐꯝꯐꯝ ꯁꯣꯝꯗ ꯂꯦꯡꯁꯤꯟꯕꯤꯔꯛꯁꯤ꯫ ꯃꯌꯥꯝ ꯈꯨꯕꯥꯛ ꯑꯝꯇꯗꯤ ꯈꯨꯕꯤꯌꯨ, ꯀꯩꯗꯧꯒꯦ, ꯋꯥꯔꯁꯨ ꯋꯥꯅ꯫ ꯂꯦꯡꯁꯤꯟꯕꯤꯔꯛꯁꯤ꯫ ꯃꯣꯏꯔꯥꯡꯊꯦꯝ ꯃꯨꯛꯇꯥ ꯁꯤꯡ, ꯔꯣꯜ ꯅꯝꯕꯔ 21865, ꯃꯥꯔꯛ ꯃꯁꯤꯡ 439, ꯑꯗꯨꯒ PC 87.8, new era higher secondary ꯁ꯭ꯀꯨꯜꯒꯤ ꯃꯥꯏ ꯄꯨꯔꯛꯄꯗ ꯅꯠꯇꯅ ꯃꯅꯤꯄꯨꯔꯒꯤ ꯇꯣꯄꯔ ꯂꯤꯁꯇ 20ꯁꯨꯕ ꯄꯣꯖꯤꯁꯟꯗ ꯇꯥꯈꯤꯕ꯫ ꯃꯤꯡ, ꯂꯩꯐꯝ, ꯑꯗꯨꯒ ꯄꯨꯝꯅꯃꯛ ꯍꯥꯏꯕꯤꯌꯨ, ꯏꯃꯨꯡ ꯃꯅꯨꯡꯒꯤ ꯃꯤꯡ ꯂꯣꯏ ꯍꯥꯏꯕꯤꯌꯨ꯫ ꯑꯩ ꯃꯣꯏꯔꯥꯡꯊꯦꯝ ꯃꯨꯛꯇꯥ ꯁꯤꯡ, ꯑꯩ ꯈꯥꯉꯕꯣꯛ ꯃꯈꯥ ꯂꯩꯀꯥꯏ ꯄꯥꯔꯠ 3ꯗꯒꯤꯅꯤ꯫ ꯑꯩꯒꯤ ꯑꯄꯣꯛꯄ ꯏꯄꯥꯒꯤ ꯃꯃꯤꯡ ꯃꯣꯏꯔꯥꯡꯊꯦꯝ ꯁꯔꯠ ꯁꯤꯡ ꯑꯃꯗꯤ ꯑꯩꯒꯤ ꯏꯃꯥ ꯃꯣꯏꯔꯥꯡꯊꯦꯝ ꯑꯣꯡꯕꯤ ꯇꯣꯝꯕꯤꯁꯅꯥ ꯗꯦꯕꯤ꯫ ꯏꯃꯥ ꯂꯥꯛꯇ꯭ꯔꯤꯁꯤ ꯀꯩꯒꯤꯅꯣ? ꯏꯃꯥꯁꯤ ꯂꯥꯛꯑꯝꯃꯦ, ꯑꯗꯣ ꯌꯨꯝꯗ ꯃꯤ ꯂꯩꯍꯧꯗꯕ ꯍꯥꯏꯇꯥꯔꯦ꯫ ꯌꯦꯁ, ꯑꯗꯨꯒꯤ ꯑꯗꯨꯅ ꯆꯠꯈ꯭ꯔꯦ꯫ ꯆꯠꯈ꯭ꯔꯦ꯫ ꯑꯣꯀꯦ, ꯌꯥꯝ ꯅꯨꯡꯉꯥꯏꯖꯔꯦ꯫ ꯀꯔꯤ ꯀꯔꯤ ꯁ꯭ꯀꯨꯜꯗ ꯂꯥꯏꯔꯤꯛ ꯇꯝꯕꯤꯔꯦ? ꯑꯩꯁꯤ class nursery two 10, high school ꯂꯥꯏꯐꯇꯤ ꯀꯩꯅꯣꯗ ꯇꯧꯔꯛꯑꯦ, KM blooming higher secondary school, ꯈꯥꯉꯕꯣꯛ꯫ KM ꯕ꯭ꯂꯨꯃꯤꯡꯗ ꯇꯧꯔꯛꯑꯦ꯫ ꯑꯣꯀꯦ, ꯀ꯭ꯂꯥꯁ 10ꯗꯗꯤ ꯀꯃꯥꯏꯅ ꯇꯧꯕꯤꯔꯦ? ꯀ꯭ꯂꯥꯁ 10ꯗ ꯑꯩꯁꯦ ꯑꯦꯚꯔꯦꯖꯇꯒꯤ ꯈꯔꯕꯨꯗꯤ ꯈꯤꯇꯪ ꯍꯦꯟꯒꯠꯂꯦ ꯍꯥꯏꯇꯥꯔꯦ, ꯑꯗꯣ 10ꯒꯤ HSLCꯗ 80.8 PCꯗꯤ ꯂꯥꯛꯑꯦ꯫ 80.8꯫ ꯑꯣꯀꯦ꯫ ꯑꯗꯣ ꯍꯟꯗꯛꯁꯦ ꯑꯦꯛꯁꯄꯦꯛ ꯇꯧꯕ꯭ꯔꯥ, 20ꯁꯤ ꯍꯦꯟꯅ ꯆꯠꯀꯅꯤ ꯈꯟꯕꯤꯕ꯭ꯔꯥ? ꯀꯃꯥꯏꯅ ꯇꯧꯏ, 20ꯗ ꯂꯥꯛꯏꯁꯦ ꯀꯃꯥꯏ ꯀꯃꯥꯏ? ꯇꯁꯦꯡꯕꯗꯤ ꯑꯩ ꯁꯤ ꯑꯦꯛꯖꯥꯝ ꯊꯥꯗ꯭ꯔꯤꯉꯩ ꯃꯃꯥꯡ, ꯑꯦꯛꯖꯥꯝ ꯊꯥꯕ ꯀꯥꯟꯁꯦ, ꯑꯩ ꯄꯣꯖꯤꯁꯟꯗꯤ ꯊꯣꯏꯗꯣꯛꯅ ꯈꯟꯗꯕꯅꯤ꯫ ꯑꯩ ꯄꯣꯖꯤꯁꯟ ꯀꯩꯝ ꯈꯟꯗꯦ꯫ ꯄꯣꯖꯤꯁꯟ ꯍꯥꯏꯁꯤꯗꯤ ꯂꯛꯀꯤ ꯋꯥꯅꯤ꯫ ꯃꯤ ꯍꯥꯏꯗꯤ 100, 99ꯗꯩ ꯇꯥꯔꯗꯤ ꯀꯅꯥ ꯈꯪꯒꯅꯤ? ꯑꯗꯣ ꯑꯩꯁꯦ, ꯑꯩꯒꯤ ꯃꯥꯔꯛ ꯑꯦꯛꯁꯄꯦꯛꯁꯦ 90 ꯄ꯭ꯂꯁꯇꯤ ꯇꯧꯕꯅꯤ꯫ ꯑꯗꯣ 90 ꯄ꯭ꯂꯁ ꯇꯧꯔꯁꯨ ꯈꯔꯕꯨꯗꯤ ꯍꯟꯊꯅ ꯂꯥꯛꯑꯦ, ꯑꯗꯣ ꯈꯤꯇꯪꯗꯤ ꯅꯨꯡꯉꯥꯏꯇꯕ ꯑꯃꯗꯤ ꯐꯥꯎꯋꯦ꯫ 90 ꯄ꯭ꯂꯁꯇ ꯅꯤꯡꯃꯝꯈꯤꯕꯅꯤ ꯃꯪꯂꯥꯟꯁꯦ, ꯑꯗꯨꯕꯨ 87.2ꯗ, 0.8ꯇ ꯂꯥꯛꯈꯤꯕꯅꯤ꯫ ꯑꯗꯨꯒ ꯀꯔꯤ ꯁꯕꯖꯦꯛꯇꯅꯣ ꯁꯣꯜꯂꯝꯃꯤꯁꯦ? ꯑꯩꯒꯤꯁꯦ ꯍꯧꯖꯤꯛ ꯐꯪꯉꯤꯕ ꯃꯥꯔꯛꯁꯤꯁꯨ ꯑꯦꯚꯔꯦꯖ ꯑꯣꯏꯅ ꯑꯗꯨꯝ ꯂꯥꯛꯑꯦ, ꯆꯥꯡ ꯑꯃꯗ꯫ ꯑꯗꯣ ꯆꯞ ꯆꯥꯅ ꯄꯥꯛ ꯐꯖꯅ ꯁꯣꯜꯂꯦ ꯍꯥꯏꯕꯗꯤ ꯂꯩꯇ꯭ꯔꯦꯗ꯫ ꯑꯣ, ꯍꯥꯏꯐꯦꯠ ꯆꯥꯡ ꯑꯃꯗ꯫ ꯆꯥꯡ ꯃꯥꯟꯅꯔꯒ ꯂꯥꯛꯑꯦꯕ꯫ ꯑꯣꯀꯦ, ꯑꯗꯨꯅ ꯀꯔꯝꯕꯅ ꯁꯣꯜꯂꯤꯅꯣ ꯍꯥꯏꯕ ꯂꯩꯇꯦ, ꯃꯌꯥꯝ ꯃꯔꯛꯇꯨꯗ ꯆꯥꯡ ꯑꯦꯚꯔꯦꯖꯁꯤ ꯆꯞ ꯃꯥꯟꯅꯩ꯫ ꯀꯔꯤ ꯂꯥꯏꯟꯗ ꯆꯠꯄ ꯄꯥꯝꯃꯤ? ꯑꯩꯁꯤ ꯑꯉꯥꯡ ꯑꯣꯏꯔꯤꯉꯩꯗꯒꯤ ꯁ꯭ꯄꯦꯁꯁꯤ ꯌꯥꯝ ꯉꯥꯎꯖꯩ, ꯅꯨꯃꯤꯗꯥꯡꯗ ꯁ꯭ꯇꯥꯔꯗ ꯑꯗꯨꯝ ꯉꯥꯎꯖꯩ ꯍꯥꯏꯇꯥꯔꯦ꯫ ꯑꯗꯣ ꯑꯩꯁꯦ ꯍꯧꯖꯤꯛꯁꯤ ꯑꯦꯁꯇ꯭ꯔꯣꯅꯣꯠ ꯑꯣꯏꯒꯦ ꯍꯥꯏꯕꯒꯤ ꯋꯥꯈꯜꯕꯨꯗꯤ ꯑꯗꯨꯝ ꯂꯩ꯫ ꯑꯗꯣ ꯑꯩ ꯍꯧꯖꯤꯛꯁꯦ ꯖꯦꯅꯔꯦꯜ ꯂꯥꯏꯟꯗ ꯆꯠꯂꯒ, ꯒ꯭ꯔꯦꯖꯨꯑꯦꯁꯟ ꯂꯣꯏꯔꯒ ꯑꯦꯁꯇ꯭ꯔꯣꯅꯣꯠ ꯂꯣꯝꯒꯤ ꯂꯥꯏꯟꯗ ꯆꯠꯀꯦꯅ ꯈꯜꯂꯤ꯫ ꯌꯦꯁ, ꯑꯗꯨꯒꯤ ꯃꯇꯨꯡꯗꯒꯤꯗꯤ ꯃꯈꯥ ꯇꯥꯔꯛꯄꯁꯤ ꯅꯥꯁꯥꯒꯤ ꯔꯣꯝꯗ ꯀꯔꯤꯔꯣꯝꯗ ꯀꯔꯤ ꯀꯔꯤ ꯂꯩꯒꯦ ꯑꯗꯨ ꯇꯧꯒꯦꯅ ꯍꯥꯏꯇꯥꯔꯦ꯫ ꯁ꯭ꯀꯣꯂꯥꯔꯁꯤꯞ USAꯗꯒꯤ ꯀꯔꯤꯗꯒꯤ ꯃꯈꯜ ꯃꯈꯜ ꯂꯩꯈ꯭ꯔꯦ ꯍꯥꯏꯇꯥꯔꯦ꯫ ꯃꯁꯤꯒꯤ ꯂꯝꯕꯤ ꯑꯃ ꯇꯣꯉꯥꯟꯅ ꯑꯈꯪ ꯑꯍꯩꯒ ꯇꯥꯟꯅꯔꯀꯥꯟꯗ ꯀꯔꯝ ꯀꯔꯝꯕ ꯂꯝꯕꯤꯗ ꯆꯠꯀꯗꯒꯦ ꯑꯗꯣ ꯃꯪꯂꯥꯟ ꯑꯃ ꯂꯩꯔꯦ꯫ ꯁ꯭ꯀꯨꯜꯒꯤ ꯂꯥꯏꯔꯤꯛ ꯇꯝꯃꯛꯄꯗ, ꯏꯆꯤꯟ ꯏꯅꯥꯎ ꯀꯌꯥꯅꯣ? ꯏꯆꯤꯟ ꯏꯅꯥꯎ ꯑꯍꯨꯝꯅꯤ꯫ ꯑꯩꯅ ꯑꯍꯟ, ꯑꯩꯒꯤ ꯏꯈꯥꯗ ꯏꯆꯟꯅꯨꯄꯤ ꯑꯅꯤ ꯂꯩ꯫ ꯑꯣꯀꯦ꯫ ꯑꯗꯨ ꯑꯣꯏꯔꯒꯗꯤ ꯏꯃꯨꯡ ꯃꯅꯨꯡꯒꯤ ꯁꯦꯜ ꯊꯨꯝ ꯂꯥꯏꯔꯤꯛ ꯇꯝꯕꯗ ꯀꯔꯤ ꯄ꯭ꯔꯣꯕ꯭ꯂꯦꯝ ꯂꯩ? ꯁꯦꯟ ꯊꯨꯝꯗꯗꯤ ꯈꯔ ꯋꯥꯏ꯫ ꯑꯩꯈꯣꯏ ꯏꯃꯨꯡꯁꯦ ꯃꯤꯗꯜ ꯀ꯭ꯂꯥꯁ ꯑꯣꯏꯔꯁꯨ, ꯆꯍꯤ ꯆꯨꯞꯄꯁꯦ ꯂꯧ ꯈꯔ ꯎꯏ ꯍꯥꯏꯇꯥꯔꯦ꯫ ꯂꯧꯗꯤ ꯈꯔ ꯂꯩꯖꯩ, ꯑꯗꯣ ꯂꯧ ꯎꯔꯒ ꯑꯩꯈꯣꯏ ꯄꯥꯕꯨꯡꯁꯤꯅ ꯇ꯭ꯔꯦꯛꯇꯔ ꯊꯧꯋꯦ, ꯇ꯭ꯔꯦꯛꯇꯔ ꯗ꯭ꯔꯥꯏꯚꯔ ꯑꯣꯏꯔꯒ ꯑꯁꯨꯝ ꯍꯣꯠꯅꯖꯕꯅꯤ꯫ ꯑꯗ ꯏꯃꯥꯅ ꯍꯥꯎꯁ ꯋꯥꯏꯐꯅꯤ꯫ ꯑꯣꯀꯦ꯫ ꯌꯥꯝ ꯅꯨꯡꯉꯥꯏꯕ ꯐꯥꯎꯏ꯫ ꯁꯣꯁꯤꯌꯦꯜ ꯃꯦꯗꯤꯌꯥ, ꯐꯦꯁꯕꯨꯛ, ꯋꯥꯠꯁꯑꯦꯞ ꯀꯔꯤ ꯀꯔꯤ ꯂꯣꯏ ꯌꯥꯎꯕꯤꯕ꯭ꯔꯥ? ꯒꯦꯝ ꯅꯨꯡ? ꯇꯁꯦꯡꯅ ꯑꯩ ꯀ꯭ꯂꯥꯁ 10 ꯐꯥꯎꯗꯤ ꯐꯣꯟꯁꯦ ꯀꯌꯥ ꯄꯥꯏꯔꯛꯇꯦ꯫ ꯑꯗꯣ 10 ꯂꯣꯏꯔꯒ ꯑꯣꯟꯂꯥꯏꯟ ꯀ꯭ꯂꯥꯁꯀꯤꯗꯃꯛ ꯐꯣꯟꯗꯤ ꯂꯩ꯫ ꯑꯗꯣ ꯐꯣꯟ ꯂꯩꯔꯁꯨ ꯔꯥꯝ ꯌꯥꯝ ꯄꯤꯛꯑꯦ, ꯑꯇꯥꯡꯕ ꯂꯩꯕ ꯉꯝꯗꯕ ꯍꯥꯏꯇꯥꯔꯦ꯫ ꯑꯗꯨꯅ ꯒꯦꯝꯒꯨꯝꯕꯗꯤ ꯄꯥꯏꯗ꯭ꯔꯦ꯫ ꯑꯗꯣ ꯁꯣꯁꯤꯌꯦꯜ ꯃꯦꯗꯤꯌꯥ ꯃꯔꯛ ꯃꯔꯛꯇꯗꯤ ꯌꯥꯎꯏ꯫ ꯁꯣꯁꯤꯌꯦꯜ ꯃꯦꯗꯤꯌꯥ ꯌꯥꯎꯕ ꯀꯩꯁꯨ ꯀꯥꯏꯗꯦ ꯀꯣ, ꯑꯗꯣ ꯏꯟꯐꯣꯔꯃꯦꯁꯟꯅꯤ ꯍꯥꯏꯇꯥꯔꯦ ꯁꯣꯁꯤꯌꯦꯜ ꯃꯦꯗꯤꯌꯥꯗꯤ꯫ ꯑꯗꯨꯒ ꯑꯔꯥꯟꯕ ꯂꯝꯕꯤꯗ ꯆꯠꯂꯨꯗ꯭ꯔꯒ ꯂꯣꯏꯔꯦ꯫ ꯏꯟꯐꯣꯔꯃꯦꯁꯟ ꯄꯤꯔꯤꯕꯅꯤꯅ ꯏꯟꯐꯣꯔꯃꯦꯁꯟ ꯄꯤꯐꯝꯗꯨꯗ ꯑꯩꯈꯣꯏ ꯆꯪꯉꯀꯥꯟꯗ ꯑꯩꯈꯣꯏꯒꯤ ꯑꯐꯕ ꯅꯣꯂꯦꯖ ꯇꯥꯟꯕꯗꯤ ꯀꯩꯁꯨ ꯀꯥꯏꯗꯦ꯫ ꯃꯗꯨꯗ ꯇꯣꯉꯥꯟ ꯇꯣꯉꯥꯟꯕ ꯋꯥꯐꯝ ꯀꯔꯤ ꯇꯥꯛꯂꯛꯀꯗꯒꯦꯅ ꯇꯣꯄꯤꯛꯇꯨꯗ ꯆꯪꯉꯒ ꯑꯩꯅ ꯊꯤꯖꯕ ꯌꯥꯕ ꯑꯣꯖꯥ ꯃꯈꯜ ꯑꯃꯅꯤ ꯍꯥꯏꯇꯥꯔꯦ ꯒꯨꯒꯜ, ꯁꯣꯁꯤꯌꯦꯜ ꯃꯦꯗꯤꯌꯥ꯫ ꯑꯗꯨꯒ ꯂꯥꯟꯅ ꯆꯠꯈ꯭ꯔꯒꯗꯤ ꯂꯥꯟꯕ ꯍꯥꯏꯇꯥꯔꯦ꯫ ꯑꯦꯅꯤꯋꯦ, ꯍꯧꯖꯤꯛꯁꯤ ꯁ꯭ꯇꯥꯔꯒꯤ ꯃꯔꯛꯇ ꯑꯦꯁꯇ꯭ꯔꯣꯅꯣꯠ ꯑꯃ ꯑꯣꯏꯕꯁꯨ ꯄꯥꯝꯃꯦ ꯍꯥꯏꯕ ꯋꯥꯐꯝꯁꯨ ꯂꯩꯔꯦ꯫ ꯅꯣꯡꯃꯗ ꯄꯨꯡ ꯀꯌꯥ ꯀꯌꯥ ꯂꯥꯏꯔꯤꯛ ꯄꯥꯈꯤꯒꯦ? ꯇꯁꯦꯡꯅ ꯑꯩ ꯄꯨꯡꯃꯛꯇꯤ ꯑꯣꯟꯗ꯭ꯔꯦ꯫ ꯑꯗꯣ ꯆꯥꯎꯔꯥꯛꯄ ꯂꯩꯗꯅ, ꯄꯨꯡ 3, 4, 2, 5꯫ ꯆꯥꯎꯔꯥꯛꯄꯁꯦ ꯑꯩ ꯌꯥꯝ ꯁꯪꯕ ꯃꯇꯝꯗ ꯍꯥꯏꯇꯥꯔꯦ, ꯑꯩꯒꯤ ꯋꯥꯈꯜꯁꯦ ꯃꯥꯏꯟ ꯐ꯭ꯔꯤ ꯑꯣꯏꯀꯥꯟꯗ, ꯄꯥꯅꯤꯡꯀꯥꯟꯗ ꯑꯗꯨꯝ ꯄꯥꯏ꯫ ꯑꯗꯨ ꯆꯥꯎꯔꯥꯛꯅ ꯄꯥꯕꯁꯦ, ꯖꯁ ꯑꯣꯏꯅ ꯄꯨꯔꯥ ꯐꯝꯃꯒ ꯄꯥꯕꯒꯤꯗ ꯄꯨꯡꯕꯨꯗꯤ ꯍꯥꯏꯕ ꯉꯝꯗ꯭ꯔꯦ꯫ ꯑꯗꯣ ꯀꯨꯏꯅ ꯄꯥꯈꯤꯕ ꯌꯥꯎꯏ, ꯏꯀꯨꯏ ꯀꯨꯏꯗꯅ ꯇꯣꯛꯈꯤꯕꯁꯨ ꯌꯥꯎꯏ꯫ ꯑꯗꯣ ꯑꯅꯝꯕꯅꯕꯨꯗꯤ ꯇꯁꯦꯡꯅ ꯐꯝꯃꯒ ꯄꯥꯈ꯭ꯔꯕꯨꯗꯤ ꯈꯔ ꯀꯨꯏꯅ ꯄꯥꯔꯝꯕꯁꯨ ꯌꯥꯎꯏ꯫ ꯀꯣꯏꯕ ꯆꯠꯄ, ꯏꯃꯥꯟꯅꯕ ꯇꯤꯟꯅꯕ ꯈꯣꯠꯄ, ꯁꯪꯒ ꯄꯨꯡꯒ, ꯌꯥꯎꯁꯪ, ꯊꯥꯕꯜ ꯑꯗꯨꯝ ꯌꯥꯎꯕ꯭ꯔꯥ ꯌꯥꯎꯗꯕ꯭ꯔꯣ? ꯇꯁꯦꯡꯅ ꯑꯩꯁꯦ ꯑꯩꯈꯣꯏ ꯂꯩꯀꯥꯏꯒꯤ ꯏꯃꯥꯟꯅꯕꯒ ꯍꯥꯏꯔꯗꯤ ꯄꯥꯛꯅꯗꯤ ꯄꯨꯟꯗ꯭ꯔꯦ꯫ ꯄꯨꯟꯕ ꯍꯥꯏꯗꯤ ꯀꯣꯏꯕ ꯂꯥꯡꯕ ꯈꯣꯠꯄꯗꯤ ꯄꯥꯛ ꯆꯠꯇ꯭ꯔꯦ꯫ ꯌꯨꯝꯒꯤ ꯊꯕꯛ ꯂꯩ, ꯑꯗ ꯃꯇꯦꯡ ꯑꯣꯏꯅ ꯄꯥꯡꯉ ꯌꯨꯝꯗ ꯑꯣꯏꯅ ꯃꯇꯦꯡ ꯄꯥꯡꯉꯦ꯫ ꯑꯗꯨꯒꯨꯝꯕꯁꯤꯡ ꯈꯔ ꯀꯥ ꯍꯦꯟꯅ ꯌꯥꯎꯗ꯭ꯔꯦ꯫ ꯌꯥꯎꯗ꯭ꯔꯦ꯫ ꯍꯥꯏꯇꯥꯔꯦ꯫ ꯁꯣ, ꯁꯥꯟꯅ ꯈꯣꯠꯅꯕꯗꯤ ꯊꯣꯛꯑꯒ ꯌꯥꯎꯕ ꯈꯣꯠꯄ? ꯑꯩꯁꯦ ꯁꯥꯟꯅ ꯈꯣꯠꯅꯕꯗꯗꯤ ꯀꯌꯥ ꯑꯣꯏꯅ ꯍꯩꯁꯤꯡꯕꯃꯛꯇꯤ ꯑꯣꯏꯗ꯭ꯔꯦ꯫ ꯑꯗꯣ ꯑꯣꯏꯗꯦ꯫ ꯀ꯭ꯂꯕꯀꯤ ꯑꯣꯏꯕ ꯊꯕꯛ ꯏꯪꯈꯥꯡ, ꯀ꯭ꯂꯕꯀꯤ ꯊꯕꯛ ꯇꯧꯔꯛꯄꯗꯗꯤ ꯁꯨꯝ ꯃꯇꯦꯡ ꯑꯣꯏꯅ ꯄꯥꯡꯉꯦ꯫ ꯌꯦꯁ, ꯀ꯭ꯂꯕꯀꯤ ꯊꯕꯛ ꯊꯧꯔꯝ ꯊꯣꯛꯑꯦ ꯍꯥꯏꯔꯒꯗꯤ ꯊꯣꯛꯑꯒ ꯆꯠꯂꯒ ꯌꯥꯎꯔꯦ, ꯁꯔꯨꯛ ꯌꯥꯔꯦ ꯍꯥꯏꯕꯒꯤ ꯋꯥꯐꯝꯅꯤ꯫ ꯁꯣ, ꯌꯥꯝ ꯅꯨꯡꯉꯥꯏꯔꯦ꯫ Thank you so much. ꯑꯗꯨꯒ ꯑꯄꯣꯛꯄꯗ ꯑꯃꯨꯛ ꯂꯥꯛꯆꯒꯦ꯫ ꯃꯤꯡ ꯍꯥꯏꯕꯤꯁꯦ ꯑꯄꯣꯛꯄꯒꯤ꯫ ꯑꯩꯒꯤ ꯃꯤꯡ ꯃꯣꯏꯔꯥꯡꯊꯦꯝ ꯁꯔꯠ ꯁꯤꯡ, ꯈꯥꯉꯕꯣꯛ ꯃꯈꯥ ꯂꯩꯀꯥꯏ, ꯄꯥꯔꯠ 3꯫ ꯍꯣꯏ꯫ ꯉꯁꯥꯏ ꯇ꯭ꯔꯦꯛꯇꯔ ꯊꯧꯋꯦꯁꯨ ꯍꯥꯏꯕꯤꯔꯦ꯫ ꯇ꯭ꯔꯦꯛꯇꯔꯁꯤ ꯀꯔꯝꯕ, ꯆꯍꯤ ꯀꯌꯥꯃꯨꯛ ꯁꯨꯔꯦ ꯇ꯭ꯔꯦꯛꯇꯔ ꯊꯧꯕꯤꯔꯛꯏꯁꯦ? ꯑꯩꯁꯤ ꯑꯩꯈꯣꯏ ꯏꯆꯤꯟ ꯏꯅꯥꯎ ꯑꯍꯨꯝ ꯄꯣꯛꯑꯦ꯫ ꯕꯕꯥꯅ ꯂꯧ ꯄꯔꯤ 10ꯃꯨꯛ ꯊꯝꯕꯤꯔꯝꯃꯤ꯫ ꯑꯗ ꯏꯅꯥꯎꯅꯨꯄꯥ ꯑꯃ ꯕꯦꯡꯒ꯭ꯂꯣꯔꯗ ꯏꯟꯖꯤꯅꯤꯌꯥꯔꯤꯡ ꯑꯣꯏ ꯂꯩꯕ꯫ ꯏꯌꯥꯝꯕꯒꯤ ꯈꯥꯏꯔꯒ ꯂꯧ ꯄꯔꯤ ꯇꯔꯨꯛ ꯇꯔꯦꯠꯃꯛꯁꯤ ꯑꯩ ꯎꯔꯒ ꯑꯉꯥꯡꯁꯤꯡ ꯑꯩ ꯃꯇꯝ ꯈꯔ ꯑꯃꯗꯤ ꯑꯩ ꯀ꯭ꯂꯕꯇ ꯚꯣꯂꯟꯇꯔꯤꯗ ꯆꯍꯤ 20ꯃꯛ ꯁꯦꯀ꯭ꯔꯦꯇꯔꯤ ꯄ꯭ꯔꯁꯤꯗꯦꯟꯠ ꯄꯨꯔ ꯂꯩꯔꯨꯔꯦ꯫ ꯌꯨꯝꯗ ꯅꯪ ꯆꯦꯟꯗꯅ ꯑꯉꯥꯡꯁꯤꯡ ꯃꯥꯡꯉꯅꯦꯅ ꯄ꯭ꯔꯦꯁꯔ ꯂꯥꯛꯄꯗꯒꯤ ꯂꯧ ꯎꯔꯒꯦꯅ ꯑꯩꯈꯣꯏ ꯏꯅꯥꯎꯄꯥꯅ ꯄꯣꯔꯁꯟ ꯂꯨꯄꯥ ꯂꯥꯈ 10ꯒ ꯇꯔꯨꯛ ꯇꯔꯦꯠꯃꯨꯛ ꯄꯤꯔꯒ ꯂꯧ ꯎꯕ ꯆꯪꯕꯃꯩ ꯄꯤꯔꯒ ꯂꯧ ꯎꯔꯒꯦꯅ ꯍꯧ ꯀꯥꯟꯁꯤꯗ ꯆꯍꯤ 3 ꯑꯃ ꯏꯁꯤꯡ ꯆꯥꯎꯗꯨꯅ ꯁꯤꯈ꯭ꯔꯦ꯫ ꯑꯗꯒꯤ ꯑꯅꯤ ꯑꯃꯅ ꯐꯧꯁꯤ ꯂꯣꯛꯂꯒ ꯌꯣꯟꯕ ꯁꯤꯠꯇꯕ, ꯊꯝꯐꯝ ꯂꯩꯇꯕꯒꯤ ꯁꯪꯒꯣꯏ ꯌꯨꯝ ꯐꯧꯒꯤ ꯐꯧ ꯉꯥꯛꯇ ꯑꯣꯏꯁꯜꯂꯛꯄ꯫ ꯑꯁꯤꯗ ꯂꯧ ꯎꯕꯗꯗꯤ ꯄ꯭ꯔꯦꯁꯔ ꯋꯥꯏ, ꯑꯗꯨꯒ ꯂꯧ ꯎꯕꯒꯤ ꯁꯤꯟꯐꯝꯁꯤꯗ ꯆꯪꯉꯨꯕꯅ ꯈꯤꯇꯪꯗꯤ ꯋꯥꯏ ꯍꯥꯏꯕ ꯇꯥꯔꯦ꯫ ꯑꯣꯀꯦ꯫ ꯊꯣꯏꯗꯣꯛ ꯍꯦꯟꯗꯣꯛꯅ ꯏꯆꯥꯅꯨꯄꯥꯁꯤ ꯂꯥꯏꯔꯤꯛ ꯂꯥꯏꯁꯨꯒꯤ ꯃꯔꯝꯗ ꯑꯉꯥꯡ ꯑꯣꯏꯔꯤꯉꯩꯗ ꯀꯔꯤ ꯀꯔꯤ ꯑꯍꯦꯟꯕ ꯑꯦꯛꯁꯇ꯭ꯔꯥ ꯑꯣꯔꯗꯤꯅꯔꯤ ꯎꯕ ꯂꯩꯔꯛꯏ, ꯀꯩꯗꯧꯏ, ꯑꯗꯨꯒ ꯍꯟꯗꯛꯀꯤ ꯃꯥꯒꯤꯅ 20 ꯄꯣꯖꯤꯁꯟꯗ ꯂꯥꯛꯄꯁꯤ ꯁꯤꯗꯒꯤ ꯍꯦꯟꯅ ꯂꯥꯛꯀꯅꯦꯅ ꯊꯥꯖꯕ ꯀꯔꯤ ꯀꯔꯤ ꯂꯩꯕꯤꯒꯦ? ꯃꯥꯁꯤ ꯑꯉꯥꯡ ꯑꯣꯏꯔꯤꯉꯩꯗ ꯑꯩꯈꯣꯏ 6, 7 ꯐꯥꯎꯗꯗꯤ ꯔꯦꯡꯁꯤ ꯑꯗꯨꯝ 20, 10, 7, 8 ꯑꯗꯨꯃꯥꯏꯅ ꯂꯩꯔꯝꯃꯤ꯫ ꯑꯗꯣ 9ꯗꯒꯤ 10 ꯀꯥꯕ ꯀꯥꯟꯁꯤꯗ ꯑꯩꯅ "ꯅꯪ ꯔꯣꯜ 1ꯁꯤ ꯄꯥꯏꯕ ꯉꯝꯒꯗ꯭ꯔꯥ?" ꯍꯥꯏꯕ ꯃꯇꯝꯁꯤꯗ ꯃꯥꯅ "ꯑꯩ ꯏꯔꯥꯏ ꯂꯥꯏꯕ ꯄꯣꯠꯅꯤ, ꯄꯥꯏꯒꯦ" ꯍꯥꯏꯕ, ꯑꯗꯨꯗꯒꯤ ꯑꯗꯨꯝ ꯃꯥ ꯔꯣꯜ 1ꯁꯦ ꯑꯗꯨꯝ ꯄꯥꯏ꯫ ꯑꯗꯨꯒ 10ꯁꯤꯗ ꯄꯥꯏ ꯀꯥꯟꯁꯤꯗ ꯑꯩꯈꯣꯏꯒꯤ KMA ꯁ꯭ꯀꯨꯜꯁꯤꯅ ꯑꯩꯈꯣꯏ ꯑꯣꯖꯥꯅ ꯇꯧꯕ ꯁꯨꯃꯥꯏꯅ ꯃꯤ 10ꯃꯨꯛ ꯈꯜꯂꯒ ꯀ꯭ꯂꯥꯁ 10 ꯊꯥꯅꯕ ꯃꯣꯏ ꯕꯣꯔꯗꯤꯡꯗ ꯊꯝꯃꯒ ꯐ꯭ꯔꯤ ꯑꯣꯐ ꯀꯣꯁꯇ ꯇꯧꯕꯤ꯫ ꯃꯇꯝ ꯑꯗꯨꯗ ꯃꯥꯁꯤ ꯆꯦꯜꯂꯛꯑꯦ, "ꯑꯩ ꯋꯥꯔꯦ, ꯌꯨꯝꯗ ꯂꯩꯔꯒꯦꯅ"꯫ ꯑꯗꯨ ꯀꯟꯅ ꯍꯥꯏ ꯃꯇꯝꯁꯤꯗ ꯌꯥꯗꯕꯗꯒꯤ ꯃꯁꯥꯅ ꯑꯩꯈꯣꯏꯅ ꯅꯝꯅ ꯇꯧꯍꯟꯅꯤꯡꯅ ꯊꯣꯛꯂꯛꯑꯦ꯫ ꯊꯣꯛꯂꯛꯄꯗꯒꯤ ꯇꯥꯜꯂꯝꯕ ꯇꯥꯔꯒꯦꯠꯇꯣ ꯑꯣꯏꯗ꯭ꯔꯦ꯫ ꯑꯗꯨꯒ ꯆꯞ ꯃꯥꯟꯅꯅ ꯍꯟꯗꯛꯁꯨ ꯁ꯭ꯀꯨꯜꯁꯤꯗ ꯂꯩ ꯃꯇꯝꯁꯤꯗ ꯃꯥꯁꯤ ꯀꯟꯁꯦꯞ ꯂꯧꯕ ꯉꯝꯗ꯭ꯔꯦ꯫ ꯐꯖꯅ ꯅꯩꯕ ꯀꯥꯟꯗ ꯃꯥꯒꯤ ꯁ꯭ꯇꯦꯃꯤꯅꯥ ꯁꯣꯟꯕꯔꯥ ꯈꯪꯗꯦ, ꯀꯟꯁꯦꯞ ꯂꯧꯕ ꯉꯝꯗ꯭ꯔꯦ꯫ ꯑꯗꯨꯅ ꯃꯥ ꯌꯨꯝꯗ ꯂꯩꯔꯒꯅ ꯀꯟꯅ ꯄ꯭ꯔꯦꯁꯔ ꯇꯧꯕ ꯃꯇꯝꯗ ꯑꯩꯈꯣꯏꯒꯤ ꯁꯥꯔꯁꯤꯡꯒꯤ, ꯁꯥꯔ ꯑꯣꯖꯤꯠꯅ ꯌꯥꯝꯅ ꯃꯅꯨꯡꯗ ꯁꯖꯦꯁꯟ ꯑꯃ ꯇꯧꯕꯤꯔꯛꯄ꯫ ꯑꯗꯨꯅ ꯃꯔꯝ ꯑꯣꯏꯔꯒ ꯑꯩꯈꯣꯏ ꯗꯣꯛꯇꯔꯗ ꯆꯠꯂ ꯈꯣꯠꯂꯒ ꯗꯣꯛꯇꯔꯅ ꯐꯖꯅ ꯑꯦꯗꯚꯥꯏꯁ ꯄꯤꯕꯤꯗꯨꯅ ꯇꯧꯕꯗꯒꯤ ꯃꯥ ꯁꯤꯗ ꯂꯩꯌꯣ ꯌꯥꯕꯗꯒꯤ ꯃꯁꯤ ꯐꯪꯕꯅꯦꯅ ꯈꯜꯂꯤ꯫ ꯃꯁꯤꯃꯛꯇꯤ ꯑꯩꯒꯤ ꯊꯃꯣꯏꯗ ꯃꯃꯥꯅꯁꯨ, "ꯅꯪ ꯇꯥꯟꯅꯔꯨꯅꯨ, ꯆꯍꯤ ꯃꯥꯡꯍꯟꯗꯕꯤꯗ ꯇꯧꯔꯣ, ꯅꯪ ꯇꯥꯜꯂꯒ ꯅꯁꯥ ꯀꯣꯛ ꯕꯦꯔꯥ ꯂꯩꯕ ꯇꯥꯔꯦꯅ" ꯑꯗꯨꯃꯥꯏꯅ ꯄ꯭ꯔꯦꯁꯔ ꯍꯥꯏꯔꯨꯕꯗꯒꯤ ꯁꯨꯃꯥꯏꯅ 20ꯗ ꯆꯟꯒꯅꯤ ꯍꯥꯏꯕꯒꯤ ꯊꯥꯖꯕꯗꯤ ꯊꯝꯃꯨꯗꯦ, ꯑꯗꯨꯕꯨ ꯏꯁꯣꯔꯅ ꯆꯥꯟꯕꯤꯗꯨꯅ ꯌꯥꯎꯔꯛꯑꯦꯅꯗꯤ ꯈꯜꯂꯤ꯫ Thank you. ꯌꯥꯝ ꯅꯨꯡꯉꯥꯏꯖꯩ꯫ ꯑꯗꯨꯒ ꯃꯍꯥꯛꯀꯤ ꯃꯪꯂꯥꯟ ꯑꯃꯗꯤ ꯍꯥꯏꯔꯤ, ꯃꯍꯥꯛꯀꯤ ꯁ꯭ꯇꯥꯔꯁ, ꯑꯦꯁꯇ꯭ꯔꯣꯅꯣꯠ ꯑꯣꯏꯕ ꯄꯥꯝꯃꯤ ꯍꯥꯏꯕ꯫ ꯃꯥꯒꯤ ꯑꯄꯥꯝꯕꯁꯤ ꯀꯔꯤ ꯈꯟꯕꯤ, ꯃꯄꯥ ꯏꯕꯨꯡꯉꯣꯅ ꯀꯔꯤ ꯐꯥꯎꯕꯤ? ꯃꯁꯤ ꯃꯥꯒꯤ ꯑꯄꯥꯝꯕꯁꯤ ꯃꯥꯒꯤ ꯀꯀꯥꯅꯁꯨ ꯍꯦꯛ ꯗꯔꯀꯥꯔ ꯂꯩꯕ ꯂꯥꯏꯔꯤꯛ ꯈꯨꯗꯤꯡꯃꯛ ꯑꯗꯨꯝ ꯊꯥꯏ, ꯀꯝꯄ꯭ꯌꯨꯇꯔ ꯄꯤ, ꯑꯦꯅꯤ ꯗꯔꯀꯥꯔ ꯂꯩꯕ ꯈꯨꯗꯤꯡꯃꯛ ꯃꯥꯏ ꯀꯀꯥꯅ ꯂꯣꯏꯅ ꯄꯤ꯫ ꯑꯗꯨꯒ ꯃꯥꯅ ꯇꯧꯔꯤꯁꯤꯁꯨ ꯌꯨꯝꯒꯤ ꯃꯊꯛꯇ ꯑꯍꯤꯡꯗ ꯂꯥꯏꯔꯤꯛ ꯑꯗꯨꯝ ꯄꯥꯏ꯫ ꯌꯨꯝꯗ ꯂꯩꯇꯦ, ꯃꯥꯅ ꯄꯥꯔꯤꯁꯤ ꯃꯄꯥꯟꯗ ꯐꯝꯃꯒ, ꯁꯤꯒꯨꯝꯕ ꯃꯊꯛꯀꯤ ꯕꯦꯔꯟꯗꯥꯗ ꯐꯝꯃꯒ ꯑꯗꯨꯝ ꯂꯥꯏꯔꯤꯛꯁꯤ ꯑꯇꯤꯌꯥꯒꯤ ꯃꯔꯝꯗ ꯍꯦꯛ ꯗꯔꯀꯥꯔ ꯂꯩꯕ ꯂꯥꯏꯔꯤꯛ ꯈꯨꯗꯤꯡꯃꯛꯁꯤ ꯃꯥ ꯃꯥꯏ ꯀꯀꯥꯅ ꯄꯤꯔꯒ ꯄꯥꯏ꯫ ꯃꯁꯤꯗ ꯑꯩꯈꯣꯏꯅ ꯑꯗꯨꯝ ꯁꯞꯄꯣꯔꯠ ꯇꯧꯒꯦꯅ ꯈꯜꯂꯤ꯫ Thank you so much. ꯊꯥꯒꯠꯆꯔꯤ꯫ ꯃꯌꯥꯝ ꯈꯨꯕꯥꯛ ꯑꯝꯇꯪꯗꯤ ꯈꯨꯕꯤꯁꯦ ꯂꯣꯏꯁꯤꯜꯂꯛꯄꯒꯤ꯫ ꯑꯗꯨꯒ ꯑꯩ ꯃꯥꯏꯛꯁꯦ ꯑꯃꯨꯛꯇꯪ ꯂꯥꯛꯆꯒꯦ꯫ ꯉꯁꯥꯏ ꯂꯦꯅꯤꯟ ꯑꯝꯇ ꯄꯥꯏꯕꯤꯌꯨ꯫ ꯍꯧꯖꯤꯛꯀꯥꯟꯁꯤ ꯉꯁꯥꯏ ꯑꯩꯅ ꯆꯤꯊꯖꯧꯕꯗ ꯂꯦꯅꯤꯟ, ꯁꯣꯁꯤꯌꯦꯜ ꯃꯦꯗꯤꯌꯥ ꯀꯔꯤ ꯀꯔꯤ ꯀꯔꯝꯍꯥꯏꯅ ꯇꯧꯕꯤꯒꯦ? ꯁꯣꯁꯤꯌꯦꯜ ꯃꯦꯗꯤꯌꯥꯁꯦ ꯋꯥꯠꯁꯑꯞꯀꯗꯤ ꯄꯥꯏ, ꯑꯇꯩꯗꯤ ꯄꯥꯏꯗꯦ꯫ ꯑꯇꯩꯗꯤ ꯄꯥꯏꯗꯦ꯫ ꯑꯗꯨꯒ ꯒꯨꯒꯜꯗ ꯆꯪꯉꯒ ꯀꯔꯤ ꯀꯔꯤ ꯇꯧꯕ ꯈꯣꯠꯄ, ꯑꯗꯒꯤ ꯌꯥꯝ ꯑꯩꯈꯣꯏꯒꯤ ꯃꯣꯇꯤꯚꯦꯁꯟ ꯑꯣꯏꯕ ꯚꯤꯗꯤꯑꯣ ꯌꯦꯡꯕ ꯈꯣꯠꯄ, ꯁꯤꯒꯨꯝꯕꯗꯤ ꯂꯩꯇꯕ꯭ꯔꯣ? ꯃꯨꯚꯤ, ꯏꯁꯩ? ꯑꯩꯅ ꯌꯦꯡꯕꯁꯦ ꯃꯣꯇꯤꯚꯦꯁꯟꯗꯤ ꯌꯥꯝ ꯌꯦꯡꯉꯦ꯫ ꯗꯥꯛꯇꯔ ꯙꯅꯕꯤꯔ ꯂꯥꯏꯁ꯭ꯔꯝꯒꯤ ꯌꯥꯝ ꯀꯟꯅ ꯌꯦꯡꯖꯩ ꯑꯩ꯫ ꯑꯗꯨꯒ ꯋꯥꯈꯜ ꯅꯨꯡꯉꯥꯏꯇꯕ ꯀꯥꯟꯗ ꯃꯥꯒꯤꯁꯦ ꯇꯥꯔꯒ ꯇꯨꯝꯕꯁꯦ ꯑꯩ ꯌꯥꯝ ꯄꯥꯝꯃꯦ꯫ ꯑꯣꯀꯦ꯫ ꯑꯗꯨꯒ ꯃꯣꯇꯤꯚꯦꯁꯟ ꯁ꯭ꯄꯤꯆ ꯍꯥꯏꯇꯥꯔꯦ, ꯇꯣꯉꯥꯟ ꯇꯣꯉꯥꯟꯕ ꯌꯨꯇ꯭ꯌꯨꯕ ꯆꯦꯅꯦꯜꯗ ꯌꯥꯝꯅ ꯃꯁꯛ ꯃꯃꯤꯡ ꯅꯥꯏꯕ ꯗꯣꯛꯇꯔꯦꯠ ꯑꯗꯨꯒ ꯀꯌꯥ ꯃꯔꯨꯝꯅ ꯃꯣꯇꯤꯚꯦꯁꯟꯒꯤ ꯌꯥꯝ ꯌꯥꯎꯏ ꯍꯥꯏꯇꯥꯔꯦ, ꯏꯪꯂꯤꯁ, ꯍꯤꯟꯗꯤ ꯍꯥꯏꯔꯤꯕꯁꯤꯡꯁꯤꯗ꯫ ꯑꯗꯨꯒ ꯄꯨꯟꯁꯤꯗ ꯑꯩꯈꯣꯏꯅ ꯊꯦꯡꯅꯔꯤꯕ ꯇꯥꯡꯀꯛ ꯀꯌꯥ ꯃꯔꯨꯝꯗ ꯑꯩꯈꯣꯏꯗ ꯅꯤꯡꯍꯟꯅꯗꯅꯕ ꯑꯃꯗꯤ ꯃꯥꯏ ꯄꯥꯛꯅꯅꯕ ꯍꯥꯏꯇꯥꯔꯦ꯫ ꯑꯗꯨꯒ ꯊꯥꯕꯜ ꯆꯣꯡꯕ ꯈꯣꯠꯄ, ꯑꯇꯩ ꯑꯇꯩ ꯁꯤꯒꯨꯝꯕꯗꯤ ꯀꯔꯤꯝ ꯌꯥꯎꯕꯤꯔꯛꯇꯕ꯭ꯔꯥ? ꯀꯃꯥꯏ ꯀꯃꯥꯏ ꯇꯧꯕꯤꯒꯦ? ꯑꯩꯒꯤ ꯏꯁꯥꯁꯦ ꯈ꯭ꯔꯤꯁꯇꯤꯌꯥꯟ ꯑꯣꯏꯌꯦ, ꯑꯗꯨꯅ ꯊꯥꯕꯜ ꯆꯣꯡꯕ, ꯂꯥꯏ ꯍꯔꯥꯎꯕ, ꯏꯁꯩ ꯅꯣꯡꯃꯥꯏꯒꯤ ꯊꯕꯛꯁꯤꯃ ꯄꯨꯔꯥ ꯌꯥꯗ꯭ꯔꯦ꯫ ꯑꯗꯨꯅ ꯏꯁꯥꯅꯁꯨ ꯄꯥꯝꯗꯕꯒ ꯌꯥꯗꯕꯒ ꯄꯥꯔꯒ ꯏꯔꯨꯖꯅꯤꯡꯕꯒ ꯊꯣꯡꯒꯥ ꯇꯦꯛꯄꯒ ꯑꯗꯨ ꯊꯣꯛꯑꯦ, ꯑꯗꯨꯅ ꯀꯩꯝ ꯌꯥꯎꯖꯔꯛꯇ꯭ꯔꯦ ꯑꯗꯨꯒꯨꯝꯕ ꯃꯇꯥꯡ꯫ ꯑꯗꯨ ꯍꯧꯖꯤꯛꯀꯥꯟꯒꯤ ꯒꯥꯔꯤ ꯊꯧꯕ ꯈꯣꯠꯄ, ꯒꯥꯔꯤ ꯂꯩꯌꯨ ꯈꯣꯠꯂꯨ ꯒꯥꯏꯗꯤ ꯇꯧꯕ ꯌꯥꯎꯕ꯭ꯔꯣ? ꯌꯥꯎꯗꯦ꯫ ꯕꯕꯥꯒꯤ ꯒꯥꯔꯤ ꯃꯆꯥ ꯑꯃ ꯂꯩꯌꯦ, ꯄꯦꯁꯟ ꯑꯅ, ꯕꯕꯥꯅ ꯑꯗꯨꯝ ꯊꯕꯛ ꯏꯪꯈꯥꯡ ꯇꯧꯕꯗ ꯁꯤꯖꯤꯟꯅꯕ꯫ ꯑꯗꯨꯗ ꯑꯩꯅ ꯆꯠꯅꯤꯡꯉꯁꯨ ꯑꯗꯨꯝ ꯊꯧꯋꯦ꯫ ꯑꯗꯣ ꯑꯩ ꯊꯧꯕꯁꯨ ꯌꯥꯝ ꯀꯟꯅ ꯊꯧꯅꯤꯡꯗꯦ, ꯀꯤꯌꯦ ꯒꯥꯔꯤ ꯊꯧꯕꯁꯦ, ꯑꯦꯛꯁꯤꯗꯦꯟ ꯇꯧꯔ ꯁꯤꯔꯗꯤ꯫ ꯌꯦꯁ, ꯑꯦꯛꯁꯤꯗꯦꯟ ꯇꯧꯔꯒ ꯁꯤꯔꯗꯤ꯫ ꯌꯥꯝꯅ ꯆꯨꯝꯕ ꯋꯥꯐꯝꯅꯤ꯫ ꯁꯣ, ꯃꯨꯊꯨꯝ ꯂꯦꯅꯤꯟ, ꯑꯣꯏꯅꯥꯝ ꯙꯔꯃꯖꯤꯠ ꯁꯤꯡ, ꯃꯦꯂꯣꯗꯤ ꯊꯣꯛꯆꯣꯝ, ꯒꯣꯇꯤꯃꯌꯨꯝ ꯁꯅꯥꯊꯣꯏꯕꯤ ꯁꯔꯃ, ꯂꯩꯇꯥꯟꯊꯦꯝ ꯁꯇ꯭ꯌꯖꯤꯠ ꯁꯤꯡ, ꯃꯣꯁꯃꯤ ꯑꯊꯣꯛꯄꯝ, ꯅꯣꯡꯃꯥꯏꯊꯦꯝ ꯃꯍꯦꯁ ꯃꯩꯇꯩ, ꯃꯣꯏꯔꯥꯡꯊꯦꯝ ꯃꯨꯛꯇꯥ ꯁꯤꯡ꯫ ꯉꯁꯤꯒꯤ ꯃꯈꯥ ꯇꯥꯖꯔꯛꯄꯗ ꯑꯩꯈꯣꯏꯒꯤ ꯃꯣꯏꯔꯥꯡꯊꯦꯝ ꯑꯁꯣꯛ ꯀꯨꯃꯥꯔ, ꯏꯪꯂꯤꯁ ꯗꯤꯄꯥꯔꯠꯃꯦꯟꯠꯀꯤ, ꯂꯣꯏꯅꯅ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜꯒꯤ ꯚꯥꯏꯁ ꯄ꯭ꯔꯤꯟꯁꯤꯄꯥꯜ ꯑꯦꯗꯃꯤꯅꯤꯁꯇ꯭ꯔꯦꯁꯟ ꯑꯣꯏꯕꯤꯔꯤꯕꯗ, ꯁꯤꯒꯨꯝꯂꯕ ꯅꯨꯡꯉꯥꯏꯔꯕ ꯁꯥꯇ꯭ꯔ ꯏꯟꯁꯄꯥꯌꯔꯗ 70, ꯑꯗꯨꯒ ꯇꯣꯉꯥꯟ ꯇꯣꯉꯥꯟꯕ ꯁꯥꯇ꯭ꯔ ꯅꯤꯄꯥꯟꯅ ꯃꯅꯥ ꯑꯩꯈꯣꯏꯒꯤ ꯂꯧꯕꯤꯔꯛꯈꯤꯕꯁꯤꯗ ꯍꯥꯏꯇꯥꯔꯦ, ꯁ꯭ꯀꯨꯜꯁꯤꯒꯤ ꯃꯥꯏꯀꯩꯗꯒꯤ ꯃꯈꯣꯏꯒꯤ ꯇꯣꯉꯥꯟ ꯇꯣꯉꯥꯟꯕ ꯑꯦꯛꯇꯤꯚꯤꯇꯤꯁꯇ ꯀꯔꯤ ꯀꯔꯤ ꯍꯦꯟꯒꯠꯂꯛꯈꯤꯕ, ꯑꯋꯥꯠꯄ, ꯑꯗꯨ ꯄꯨꯝꯅꯃꯛꯇꯨ ꯈꯔ ꯇꯝꯕꯤꯁꯦ꯫ ꯑꯍꯥꯟꯕꯃꯛꯇꯗ ꯗꯥꯏꯃꯟ FM ꯁꯤꯒꯨꯝꯂꯕ ꯊꯧꯔꯝ ꯑꯁꯤ ꯁꯤꯟꯕꯤꯕꯒꯤꯗꯃꯛ ꯊꯥꯒꯠꯆꯕ ꯐꯣꯡꯗꯣꯛꯆꯔꯤ꯫ ꯇꯁꯦꯡꯅꯃꯛ ꯑꯩꯈꯣꯏꯒꯤ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ ꯑꯁꯤ ꯌꯥꯝꯅ ꯇꯣꯞ ꯇꯣꯞꯄ ꯂꯔꯟ ꯋꯤꯠ ꯀ꯭ꯋꯥꯂꯤꯇꯤ ꯍꯥꯏꯕ ꯃꯣꯇꯣꯒ ꯂꯣꯏꯅꯅ 2017ꯗꯒꯤ ꯆꯪꯁꯤꯟꯖꯔꯛꯏꯕ ꯍꯥꯌꯔ ꯁꯦꯀꯦꯟꯗꯔꯤ ꯑꯃꯅꯤ꯫ ꯁ꯭ꯀꯨꯜ ꯑꯁꯤꯗ ꯑꯩꯈꯣꯏꯅ ꯇꯥꯡꯀꯛ ꯈꯨꯗꯤꯡꯃꯛꯇ ꯃꯍꯩꯔꯣꯏꯁꯤꯡꯒꯤ ꯃꯣꯏꯒꯤ ꯋꯦꯜꯐꯤꯌꯔꯒꯤꯗꯃꯛꯇ, ꯃꯣꯏꯒꯤ ꯌꯥꯏꯐꯅꯕꯒꯤꯗꯃꯛꯇ ꯑꯩꯈꯣꯏꯅ ꯃꯣꯏꯒꯤ ꯂꯨꯞ ꯍꯣꯜ ꯑꯃꯠꯇ ꯂꯩꯇꯅꯅꯕ ꯃꯇꯝ ꯈꯨꯗꯤꯡꯃꯛꯇ ꯍꯣꯠꯅꯖꯩ꯫ ꯃꯁꯤꯗ ꯌꯥꯝꯅ ꯅꯨꯡꯉꯥꯏꯖꯔꯤꯕꯗꯤ ꯑꯩꯈꯣꯏꯒꯤ ꯁ꯭ꯀꯨꯜ ꯑꯁꯤ ꯂꯣꯏꯅꯃꯛ ꯌꯥꯝꯅ ꯀꯣꯑꯣꯄꯔꯦꯇꯤꯞ ꯑꯣꯏꯕ, ꯑꯗꯨꯒ ꯁꯥꯔ ꯐꯥꯎꯟꯗꯔꯗꯒꯤ ꯍꯧꯔꯒ ꯄ꯭ꯔꯤꯟꯁꯤꯄꯜ, ꯑꯗꯨꯒ ꯑꯩꯈꯣꯏꯒꯤ ꯄꯨꯃꯤꯟꯅꯔꯤꯕ ꯀꯂꯤꯛꯁꯤꯡ ꯂꯣꯏꯅꯃꯛꯁꯤ ꯌꯨꯅꯤꯁꯟꯗ ꯊꯕꯛ ꯈꯨꯗꯤꯡꯃꯛꯁꯤ ꯄꯥꯡꯊꯣꯛꯏ꯫ ꯃꯗꯨꯃꯛꯅ ꯉꯁꯤꯒꯤ ꯌꯥꯝꯅ ꯃꯁꯛ ꯊꯣꯛꯄ ꯄꯔꯐꯣꯔꯃꯦꯟꯁ ꯑꯁꯤ ꯄꯤꯕ ꯉꯝꯖꯕꯅꯤ꯫ ꯑꯍꯥꯟꯕ ꯑꯣꯏꯅ ꯑꯩꯈꯣꯏꯒꯤ ꯊꯧꯕꯥꯜ ꯗꯤꯁꯇ꯭ꯔꯤꯛꯀꯤ ꯄꯨꯋꯥꯔꯤꯗ ꯁꯤꯒꯨꯝꯅ ꯃꯁꯛ ꯊꯣꯛꯂꯕ ꯄꯔꯐꯣꯔꯃꯦꯟꯁ ꯑꯃ ꯄꯤꯕ ꯉꯝꯕꯁꯤ ꯑꯩꯈꯣꯏꯅ, ꯃꯈꯣꯏꯅ ꯀ꯭ꯂꯥꯁ 11 ꯍꯦꯛ ꯀꯥꯔꯛꯄꯗꯒꯤꯅ ꯍꯧꯈ꯭ꯔꯦ꯫ ꯁ꯭ꯀꯨꯜ ꯑꯁꯤꯒꯤ ꯇꯣꯉꯥꯟꯕ ꯑꯩꯈꯣꯏꯒꯤ ꯁ꯭ꯄꯦꯁꯤꯌꯦꯜ ꯑꯣꯏꯕ ꯑꯦꯔꯦꯟꯖꯃꯦꯟ ꯂꯩꯖꯩ꯫ ꯍꯥꯏꯔꯤꯕ ꯑꯦꯔꯦꯟꯖꯃꯦꯟꯁꯤꯒꯤ ꯃꯅꯨꯡꯗ ꯑꯩꯈꯣꯏꯒꯤ ꯃꯇꯝ ꯃꯇꯝꯒꯤ ꯄꯥꯡꯊꯣꯛꯇꯨꯅ ꯂꯥꯛꯄ ꯑꯦꯛꯖꯥꯃꯤꯅꯦꯁꯟꯁꯤꯡꯗ ꯈ꯭ꯋꯥꯏꯗꯒꯤ ꯍꯦꯟꯅ ꯃꯦꯔꯤꯇꯣꯔꯤꯌꯁ ꯑꯣꯏꯕ, ꯍꯥꯏꯕꯗꯤ ꯇꯣꯞꯇ ꯂꯩꯕ ꯑꯉꯥꯡꯁꯤꯡꯁꯤ ꯈꯟꯒꯠꯂꯒ ꯑꯩꯈꯣꯏꯅ ꯕꯣꯔꯗꯤꯡꯗ ꯊꯝꯃꯒ ꯍꯧꯕꯗꯒꯤ ꯍꯧꯅ ꯍꯣꯠꯅꯕꯒꯤ ꯈꯨꯗꯣꯡꯆꯥꯕ ꯑꯃ ꯄꯤ꯫ ꯃꯈꯣꯏꯒꯤ ꯁꯦꯜ ꯊꯨꯝꯅ ꯆꯤꯡꯕꯒꯤ ꯑꯋꯥꯕꯗ ꯑꯩꯈꯣꯏꯒꯤ ꯁꯥꯔ ꯐꯥꯎꯟꯗꯔ ꯌꯥꯝꯅ ꯊꯃꯣꯏ ꯆꯥꯎꯅ, ꯁ꯭ꯔꯤ ꯃꯤꯡ ꯑꯣꯏꯅ ꯄꯟꯖꯔꯕꯗ ꯅꯤꯉꯣꯝꯕꯝ ꯑꯣꯖꯤꯠ ꯁꯤꯡꯅ ꯑꯌꯥꯝꯕꯅ ꯃꯇꯦꯡ ꯄꯥꯡꯕ ꯉꯥꯛꯇꯅꯤ ꯁꯥꯔꯅ ꯍꯣꯠꯅꯕꯤꯔꯤꯕꯁꯦ꯫ ꯑꯗꯨꯒ ꯑꯣꯖꯥꯁꯤꯡꯒꯤ ꯑꯣꯏꯕ ꯑꯋꯥꯠꯄ ꯑꯃꯠꯇ ꯂꯩꯍꯟꯗꯦ꯫ ꯃꯇꯝ ꯃꯇꯝꯒꯤ ꯁꯤꯡꯊꯥꯅꯤꯡꯉꯥꯏ ꯑꯣꯏꯅ ꯄꯟꯖꯔꯕꯗ ꯑꯩꯈꯣꯏꯒꯤ ꯀꯣꯚꯤꯗꯅ ꯑꯁꯨꯛꯀꯤ ꯃꯇꯤꯛ ꯋꯥꯕ ꯃꯇꯝꯗꯨꯗ ꯁ꯭ꯀꯨꯜꯁꯤꯡꯒꯤ, ꯄ꯭ꯔꯥꯏꯚꯦꯠ ꯁ꯭ꯀꯨꯜꯅꯆꯤꯡꯕꯁꯤꯡꯒꯤ ꯑꯣꯖꯥꯁꯤꯡꯒꯤꯗꯤ ꯃꯐꯝ ꯀꯌꯥꯗ ꯑꯩꯈꯣꯏꯅ ꯅꯨꯡꯉꯥꯏꯇꯕ ꯄꯥꯎ ꯇꯥꯖꯕꯗ ꯇꯣꯂꯣꯞ ꯄꯤꯗꯕꯅꯆꯤꯡꯕ ꯂꯩꯈ꯭ꯔꯕꯁꯨ, ꯑꯩꯈꯣꯏꯒꯤ ꯅ꯭ꯌꯨ ꯏꯔꯥꯒꯤ ꯑꯣꯏꯅꯗꯤ ꯁꯥꯔ ꯐꯥꯎꯟꯗꯔ ꯑꯃꯗꯤ ꯑꯩꯈꯣꯏꯒꯤ ꯏꯀꯥꯏ ꯈꯨꯝꯅꯖꯔꯤꯕ ꯁꯥꯔ ꯄ꯭ꯔꯤꯟꯁꯤꯄꯜ ꯁ꯭ꯔꯤ ꯊꯣꯉꯥꯝ ꯀꯨꯃꯥꯔ ꯁꯤꯡ, ꯃꯈꯣꯏꯒꯤ ꯋꯥꯈꯜꯂꯣꯟꯗ ꯁ꯭ꯀꯨꯜ ꯑꯃꯗ ꯂꯩꯃꯤꯟꯅꯔꯤꯕ ꯑꯩꯈꯣꯏ ꯈꯨꯗꯤꯡꯃꯛꯁꯤ ꯑꯋꯥꯕ ꯇꯥꯔꯕ ꯃꯇꯝꯁꯤꯗꯁꯨ ꯂꯣꯏꯅꯃꯛ ꯁꯔꯨꯛ ꯌꯥꯃꯤꯟꯅꯒꯗꯕꯅꯤ ꯍꯥꯏꯕꯒꯤ ꯄꯥꯟꯗꯝꯗꯨꯒ ꯂꯣꯏꯅꯅ ꯑꯩꯈꯣꯏꯒꯤ ꯁꯦꯂꯔꯤ ꯗꯦꯠ ꯐꯥꯎꯕ ꯁꯣꯏꯗꯕꯤꯗ ꯑꯃꯨꯛꯇ ꯑꯩꯈꯣꯏ ꯐꯦꯜ ꯑꯣꯏꯕ ꯂꯩꯈꯤꯗꯦ꯫ ꯑꯣꯖꯥꯁꯤꯡ ꯃꯗꯨꯃꯛꯅ ꯉꯁꯤꯃꯛꯁꯨ ꯑꯩꯈꯣꯏꯅ ꯀꯔꯤꯒꯨꯝꯕ ꯁ꯭ꯀꯨꯜꯒꯤ ꯊꯕꯛ ꯑꯃ ꯍꯣꯠꯅꯕ ꯃꯇꯝꯗ ꯂꯣꯏꯅꯃꯛꯅ ꯊꯋꯥꯏ ꯌꯥꯎꯕꯤ, ꯌꯥꯝ ꯏꯆꯪ ꯊꯧꯅ ꯁꯦꯀ꯭ꯔꯤꯐꯥꯏꯁꯤꯌꯦꯜ ꯁ꯭ꯄꯤꯔꯤꯠ ꯑꯃꯒ ꯂꯣꯏꯅꯅ ꯍꯣꯠꯅꯩ꯫ ꯉꯁꯤꯃꯛ ꯑꯩꯈꯣꯏꯒꯤ ꯃꯍꯩꯔꯣꯏ ꯅꯤꯄꯥꯟꯅ ꯄꯣꯖꯤꯁꯟ ꯌꯥꯎꯔꯛꯄꯁꯤ ꯍꯦꯛ ꯃꯈꯣꯏꯅ 12 ꯀꯥꯕ ꯍꯧꯕꯗꯒꯤ ꯑꯩꯈꯣꯏꯅ ꯈꯜꯂꯒ, ꯀꯣꯚꯤꯗ ꯃꯇꯝꯗꯨꯗꯁꯨ ꯕꯣꯔꯗꯤꯡꯗ ꯂꯩꯔꯒ, SOP ꯂꯣꯏꯅꯃꯛ ꯉꯥꯛꯑꯒ, ꯑꯩꯈꯣꯏꯅ ꯍꯦꯛ ꯍꯧꯕꯗꯒꯤꯅ ꯃꯈꯣꯏꯗ ꯇꯣꯉꯥꯟ ꯇꯣꯉꯥꯟꯕ ꯑꯩꯈꯣꯏꯒꯤ ꯁ꯭ꯀꯨꯜꯒꯤ ꯑꯣꯖꯥꯁꯤꯡ, ꯂꯣꯏꯅꯅ ꯑꯦꯛꯁꯇ꯭ꯔꯥ ꯇ꯭ꯌꯨꯁꯟ ꯇꯧꯔꯒ ꯂꯥꯛꯈꯤꯕ ꯃꯍꯩꯔꯣꯏ ꯉꯥꯛꯇꯅꯤ꯫ ꯑꯗꯨꯒ ꯊꯦꯡꯈꯥꯡ ꯀꯌꯥꯗ ꯃꯈꯣꯏꯗ 22 ꯇꯥꯏꯝꯁ ꯐꯥꯎꯕ ꯑꯩꯈꯣꯏꯅ ꯃꯁꯤꯡ ꯊꯤꯖꯕꯗ ꯃꯣꯛ ꯇꯦꯁꯅꯆꯤꯡꯕ ꯍꯟꯖꯟ ꯍꯟꯖꯟ ꯇꯧꯔꯒ ꯁꯨꯃꯥꯏꯅ ꯑꯩꯈꯣꯏꯒꯤ ꯑꯦꯛꯖꯥꯝ ꯑꯁꯤ ꯊꯦꯡꯅꯈꯤꯕꯅꯤ꯫ ꯑꯗꯨꯅ ꯑꯩꯈꯣꯏꯗ ꯈꯖꯤꯛꯇꯪ ꯑꯦꯛꯁꯄꯦꯛꯇꯦꯁꯟ ꯌꯧꯗꯕ ꯈꯔ ꯌꯥꯎꯏ, ꯃꯁꯤꯒꯤꯗꯃꯛꯇꯤ ꯅꯨꯡꯉꯥꯏꯇꯦ꯫ ꯑꯩꯈꯣꯏ 10ꯗꯒꯤ ꯍꯦꯟꯅ ꯍꯟꯗꯛꯁꯤ ꯌꯥꯎꯒꯅꯤ ꯍꯥꯏꯕꯒꯤ ꯊꯥꯖꯕꯗꯨ ꯆꯞ ꯆꯥꯅ ꯂꯩꯈꯤ꯫ ꯃꯔꯝꯗꯤ ꯑꯩꯈꯣꯏꯅ ꯃꯈꯣꯏꯗ ꯀꯥꯎꯟꯁꯤꯜꯗ ꯊꯦꯡꯅꯒꯗꯕ ꯀ꯭ꯋꯦꯁꯟꯒꯤ ꯄꯦꯇꯔꯟꯗꯨꯗ ꯆꯞ ꯃꯥꯟꯅꯕꯗꯨꯗ ꯍꯪꯕ ꯌꯥꯕ ꯃꯈꯩꯁꯦ ꯁꯤꯗ ꯇꯣꯉꯥꯟ ꯇꯣꯉꯥꯟꯕ ꯑꯩꯈꯣꯏꯒꯤ ꯗꯤꯄꯥꯔꯠꯃꯦꯟ ꯈꯨꯗꯤꯡꯒꯤ ꯑꯣꯖꯥꯁꯤꯡꯅ 100 ꯃꯥꯔꯛꯀꯤ ꯀ꯭ꯋꯦꯁꯟꯁꯦ ꯁꯦꯝꯃ ꯁꯦꯝꯃꯒ ꯑꯩꯈꯣꯏꯅ ꯆꯥꯎꯔꯥꯛꯅ 22, 22 ꯇꯥꯏꯝꯁꯁꯤ ꯑꯩꯈꯣꯏꯒꯤ ꯏꯀꯥꯏ ꯈꯨꯝꯅꯖꯔꯤꯕ ꯁꯥꯔ ꯐꯥꯎꯟꯗꯔ ꯅꯤꯉꯣꯝꯕꯝ ꯑꯣꯖꯤꯠ ꯁꯤꯡꯅ ꯃꯆꯥꯗ ꯃꯆꯥꯗꯧꯅ ꯑꯩꯈꯣꯏꯒꯤ ꯕꯣꯔꯗꯤꯡꯗ ꯂꯩꯕ ꯃꯇꯝꯁꯤꯗ ꯍꯣꯠꯅꯗꯨꯅ, ꯀꯨꯞꯁꯦꯟ ꯁꯦꯟꯅꯗꯨꯅ ꯂꯥꯛꯈ꯭ꯔꯕꯅꯤꯅ ꯑꯩꯈꯣꯏꯗ ꯆꯤꯡꯅꯕ ꯀꯔꯤꯝꯇ ꯂꯩꯈꯤꯗꯦ꯫ ꯑꯉꯥꯡ ꯈꯔ 1 ꯃꯥꯔꯛꯇ ꯃꯤꯁ ꯇꯧꯔꯒ ꯑꯩꯈꯣꯏ ꯄꯣꯖꯤꯁꯟ ꯆꯜꯍꯧꯗꯦ꯫ ꯑꯣꯀꯦ꯫ ꯃꯁꯤꯃꯛ ꯑꯩꯈꯣꯏꯒꯤ ꯌꯥꯝꯅ ꯂꯥꯏꯕꯛ ꯊꯤꯕ ꯑꯃ ꯑꯣꯏꯈꯤ꯫ ꯑꯗꯨꯅ ꯁꯤꯒꯨꯝꯂꯕ ꯉꯁꯤꯒꯤ ꯇꯥꯟꯖꯥꯁꯤ ꯐꯪꯕ ꯃꯇꯝꯗ ꯑꯩꯅ ꯀ꯭ꯔꯦꯗꯤꯠ ꯄꯤꯖꯅꯤꯡꯉꯤꯁꯤ ꯑꯩꯈꯣꯏꯒꯤ ꯌꯥꯝꯅ ꯑꯦꯛꯁꯄꯤꯔꯤꯌꯦꯟꯁ ꯂꯩꯔꯕ, ꯆꯍꯤ 30ꯗꯒꯤ ꯍꯦꯟꯅ ꯑꯩꯈꯣꯏꯒꯤ ꯍꯥꯌꯔ ꯁꯦꯀꯦꯟꯗꯔꯤ ꯑꯇꯣꯞꯄꯗ ꯄ꯭ꯔꯤꯟꯁꯤꯄꯥꯜꯁꯨ ꯑꯣꯏꯕꯤꯔꯝꯕ ꯁꯥꯔ ꯊꯣꯉꯥꯝ ꯀꯨꯃꯥꯔ ꯁꯤꯡ, ꯑꯩꯈꯣꯏꯒꯤ ꯄ꯭ꯔꯤꯟꯁꯤꯄꯥꯜ, ꯃꯥꯒꯤ ꯍꯩꯁꯤꯡꯕ ꯑꯦꯗꯃꯤꯅꯤꯁꯇ꯭ꯔꯦꯁꯟ, ꯂꯣꯏꯅꯅ ꯑꯩꯈꯣꯏꯒꯤ ꯑꯇꯩ ꯑꯇꯩꯒꯤ ꯐꯥꯎꯟꯗꯔꯁꯤꯡꯒ ꯃꯥꯟꯅꯗꯕ ꯑꯃ ꯑꯩꯈꯣꯏꯒꯤ ꯁ꯭ꯔꯤ ꯅꯤꯉꯣꯝꯕꯝ ꯑꯣꯖꯤꯠ ꯁꯤꯡꯅ ꯌꯥꯝꯅ ꯃꯁꯥꯁꯨ ꯏꯟꯚꯣꯜꯕ ꯇꯧꯔꯒ ꯆꯍꯤ ꯆꯨꯞꯄ ꯍꯣꯠꯅꯕ꯫ ꯑꯩꯈꯣꯏꯒꯤ ꯕꯣꯔꯗꯤꯡꯒꯤ ꯔꯨꯇꯤꯟꯁꯤ ꯑꯌꯨꯛ ꯄꯨꯡ 4ꯗꯒꯤ ꯍꯧꯔꯦ, ꯑꯗꯨꯒ ꯅꯨꯃꯤꯗꯥꯡꯒꯤ ꯄꯨꯡ 11 ꯁ꯭ꯋꯥꯏꯐꯥꯎꯁꯤ ꯀꯟꯇꯤꯅ꯭ꯌꯨꯁꯂꯤ ꯑꯉꯥꯡꯁꯤꯡꯁꯤꯗ ꯑꯦꯀꯥꯗꯃꯤꯛ ꯁꯦꯗꯨꯜꯁꯤ ꯆꯠꯊꯕꯅꯤꯅ ꯉꯁꯤꯒꯤ ꯁꯤꯒꯨꯝꯂꯕ ꯔꯤꯖꯜꯠꯁꯤ ꯐꯪꯕꯅꯤ꯫ ꯑꯣꯖꯥꯁꯤꯡꯒꯤ ꯀꯣꯑꯣꯄꯔꯦꯁꯟꯗꯨꯃ ꯂꯩꯔꯦ, ꯑꯗꯨꯒ ꯂꯣꯏꯅꯅ ꯑꯩꯈꯣꯏꯒꯤ ꯅꯨꯡꯁꯤꯖꯔꯕ ꯃꯍꯩꯔꯣꯏꯁꯤꯡ ꯑꯁꯤ ꯑꯩꯈꯣꯏꯅ ꯍꯥꯏꯕ ꯃꯇꯝꯗ, ꯑꯣꯖꯥꯁꯤꯡꯅ ꯍꯥꯏꯕ ꯃꯇꯝꯗ, ꯄ꯭ꯔꯤꯟꯁꯤꯄꯥꯜꯅ, ꯐꯥꯎꯟꯗꯔꯅ ꯄꯨꯝꯅꯃꯛꯀꯤ ꯏꯟꯁꯇ꯭ꯔꯛꯁꯟ ꯃꯇꯨꯡ ꯏꯟꯅ ꯍꯥꯏꯕ ꯃꯇꯝꯗ ꯃꯈꯣꯏꯅ ꯉꯥꯛꯇꯨꯅ ꯆꯠꯄ, ꯑꯗꯨꯒ ꯃꯣꯏꯒꯤ ꯂꯦꯞꯄ ꯂꯩꯇꯕ ꯍꯥꯔꯗ ꯋꯥꯔꯛꯇꯨꯅꯦ, ꯃꯌꯥꯝꯁꯤꯒꯤ ꯀꯣꯑꯣꯄꯔꯦꯁꯟꯗꯨꯅ ꯇꯤꯝ ꯑꯃ ꯑꯣꯏꯅ ꯋꯥꯔꯛ ꯇꯧꯃꯤꯟꯅꯔꯀꯥꯟꯗ ꯉꯁꯤꯒꯤ ꯁꯤꯒꯨꯝꯂꯕ ꯃꯁꯛ ꯊꯣꯛꯄ ꯄꯔꯐꯣꯔꯃꯦꯟꯁ ꯑꯁꯤ ꯊꯧꯕꯥꯜ ꯗꯤꯁꯇ꯭ꯔꯤꯛꯀꯤ ꯄꯨꯋꯥꯔꯤꯗ ꯏꯍꯥꯟ ꯍꯥꯟꯕ ꯑꯣꯏꯅ ꯁ꯭ꯀꯨꯜ ꯑꯃꯅ ꯄꯣꯖꯤꯁꯟ ꯅꯤꯄꯥꯟ ꯌꯥꯎꯕ ꯍꯥꯏꯕꯁꯤ ꯉꯝꯖꯕꯅꯤ꯫ ꯃꯅꯤꯄꯨꯔꯒꯤ ꯑꯣꯏꯅ ꯑꯩꯈꯣꯏꯅ ꯑꯣꯚꯔꯑꯣꯜ ꯄꯔꯐꯣꯔꯃꯦꯟꯁ ꯌꯦꯡꯕ ꯃꯇꯝꯗ ꯁꯨꯞꯅꯇꯪꯒꯤ ꯄꯣꯖꯤꯁꯟ ꯀꯥꯎꯟꯗꯨ ꯅꯥꯊꯩꯔꯒ ꯑꯇꯩꯗꯤ ꯑꯩꯈꯣꯏꯅ ꯏꯟꯁꯄꯥꯌꯔꯅꯆꯤꯡꯕ, ꯑꯗꯨꯒ ꯁꯕꯖꯦꯛ ꯂꯦꯇꯔ ꯃꯥꯔꯛ ꯆꯠꯄꯅꯆꯤꯡꯕꯗ ꯑꯩꯈꯣꯏ 1000 ꯄ꯭ꯂꯁ ꯆꯠꯂꯒ ꯑꯩꯈꯣꯏꯅ ꯂꯤꯗ ꯇꯧꯕ ꯑꯃ ꯑꯣꯏꯕ ꯉꯝꯕꯁꯤꯗ ꯚꯥꯏꯁ ꯄ꯭ꯔꯤꯟꯁꯤꯄꯥꯜ ꯑꯃ ꯑꯣꯏꯅ ꯁ꯭ꯀꯨꯜ ꯑꯁꯤꯒꯤ ꯌꯥꯝꯅ ꯅꯨꯡꯉꯥꯏꯕꯗꯨ ꯄꯣꯛꯆꯩ꯫ Thank you. ꯌꯥꯝ ꯐꯖꯕ ꯋꯥꯐꯝꯁꯤꯡ ꯍꯥꯏꯕꯤꯔꯦ꯫ ꯁꯣ, ꯃꯊꯪꯗ ꯑꯃꯨꯛ ꯂꯥꯛꯆꯒꯦ ꯑꯣꯖꯥ ꯌꯨꯝꯅꯥꯝ ꯃꯔꯥꯗꯣꯅꯥ ꯁꯤꯡ, Bio Department Vice Principal, Student Welfareꯒꯤ꯫ ꯍꯟꯗꯛꯀꯤ ꯑꯦꯆꯤꯞꯃꯦꯟꯁꯤ ꯀꯔꯤꯅꯦꯅ ꯂꯧꯕꯤꯕ ꯌꯥꯏ ꯑꯣꯖꯥ? ꯑꯗꯨꯒ ꯃꯁꯤꯗ ꯍꯥꯟꯅ ꯑꯦꯛꯁꯄꯦꯛ ꯇꯧꯕꯗꯨꯒꯤ ꯆꯥꯡꯗꯨ ꯌꯧꯈꯤꯕ꯭ꯔꯥ, ꯍꯦꯟꯒꯅꯦꯅ ꯈꯜꯂꯝꯕꯗꯨꯗꯒꯤ ꯇꯥꯊꯔꯛꯑꯦꯅ ꯂꯩꯕꯤꯕ꯭ꯔꯥ, ꯅꯠꯇ꯭ꯔꯒ ꯑꯣꯖꯥꯅ ꯀꯔꯤ ꯑꯁꯣꯏꯕ ꯂꯩꯈꯤꯕꯒꯤ ꯃꯃꯤ ꯍꯥꯏꯇꯥꯔꯦ? ꯍꯥꯏꯕꯗꯤ ꯍꯧꯖꯤꯛ ꯁ꯭ꯀꯨꯜꯁꯤ ꯃꯥꯏ ꯄꯨꯔꯛꯏꯁꯦ ꯑꯁꯣꯏꯕ ꯂꯩꯕꯗꯤ ꯅꯠꯇ꯭ꯔꯦ꯫ ꯑꯣꯖꯥꯅ ꯑꯦꯛꯁꯄꯦꯛ ꯇꯧꯕꯗꯨꯗꯤ ꯍꯟꯊꯔꯒꯗꯤ ꯀꯔꯤ ꯁꯣꯏꯕ ꯂꯩꯈꯤꯒꯦ? ꯅꯠꯇ꯭ꯔꯒ ꯈꯔ ꯃꯗꯨ ꯍꯥꯞꯆꯤꯜꯂꯝ ꯇꯥꯔꯒꯗꯤ, ꯉꯁꯥꯏ ꯃꯥꯔꯛ 1 2ꯅ ꯑꯣꯖꯥꯅ ꯇꯥꯛꯄꯤꯈ꯭ꯔꯦ, ꯑꯣꯖꯥ ꯁꯣꯀꯨꯃꯥꯔꯅ꯫ ꯑꯉꯥꯡ ꯈꯔꯗꯤ ꯃꯥꯔꯛ ꯑꯃꯃꯝ ꯋꯥꯠꯄꯗꯒꯤ ꯕꯦꯔꯥ ꯀꯥꯍꯧꯕ ꯑꯃꯅꯤ ꯌꯥꯎꯏ꯫ ꯃꯈꯣꯏꯁꯤꯡꯗꯨ ꯀꯔꯤꯒꯨꯝꯕ ꯁꯨꯃꯥꯏꯅ ꯇꯧꯔꯝ ꯇꯥꯔꯒꯗꯤ ꯁꯨꯃꯥꯏꯅ ꯇꯧꯒꯅꯤꯅ ꯍꯥꯏꯕꯒꯤ ꯍꯥꯏꯇꯥꯔꯦ, ꯃꯌꯥꯝꯗ ꯁꯤꯒꯨꯝꯕ ꯌꯥꯝꯅ ꯆꯥꯎꯔꯕ ꯊꯧꯕꯥꯜ ꯗꯤꯁꯇ꯭ꯔꯤꯛꯇꯗꯤ ꯑꯆꯧꯕ ꯃꯥꯏ ꯑꯃꯅꯤ ꯍꯥꯏꯇꯥꯔꯦ, ꯅ꯭ꯌꯨ ꯏꯔꯥꯅ ꯄꯨꯔꯛꯂꯤꯕ, ꯍꯥꯌꯔ ꯁꯦꯀꯦꯟꯗꯔꯤ ꯁ꯭ꯀꯨꯜꯅ ꯄꯨꯔꯛꯂꯤꯕ ꯃꯥꯏꯁꯤ꯫ ꯑꯣꯖꯥꯒꯤ ꯋꯥꯐꯝ ꯈꯔ ꯑꯃꯨꯛ ꯊꯝꯕꯤꯁꯤ꯫ ꯑꯍꯥꯟꯕꯃꯛꯇꯗ ꯇꯤꯟꯕꯤꯔꯤꯕ ꯃꯌꯥꯝ, ꯑꯗꯨꯒ ꯔꯦꯡꯛ ꯍꯣꯜꯗꯔꯁꯤꯡꯒꯤ ꯄꯦꯔꯦꯟꯠꯁꯤꯡ ꯃꯌꯥꯝ, ꯑꯗꯨꯒ ꯔꯦꯁꯄꯦꯛꯇꯦꯠ ꯁꯥꯔ ꯐꯥꯎꯟꯗꯔꯕꯨ ꯏꯀꯣꯛ ꯅꯣꯟꯅ ꯏꯀꯥꯏ ꯈꯨꯝꯅꯕ ꯎꯠꯆꯔꯤ꯫ ꯑꯍꯥꯟꯕꯗ ꯑꯩꯅ ꯌꯥꯝ ꯅꯨꯡꯉꯥꯏꯖꯕꯁꯤ, ꯑꯣꯖꯥꯁꯤꯡ, ꯁꯥꯇ꯭ꯔꯁꯤꯡꯒꯤꯗꯃꯛꯇꯗꯤ ꯄ꯭ꯔꯣꯒ꯭ꯔꯦꯁ ꯀꯥꯔꯠ, ꯄ꯭ꯔꯣꯒ꯭ꯔꯦꯁ ꯔꯤꯄꯣꯔꯠꯁꯤ ꯂꯩ꯫ ꯃꯈꯣꯏꯒꯤ ꯆꯍꯤ ꯈꯨꯗꯤꯡꯒꯤ, ꯀ꯭ꯂꯥꯁ ꯍꯦꯛ ꯀꯥꯔꯛꯄ ꯈꯨꯗꯤꯡꯒꯤ, ꯅꯪꯒꯤ ꯁꯨꯃꯥꯏꯅ ꯐꯔꯦ, ꯁꯤꯒꯤ ꯄ꯭ꯔꯣꯒ꯭ꯔꯦꯁ ꯀꯥꯔꯠꯁꯦ ꯌꯨꯝꯗ ꯆꯠꯂꯒ ꯏꯃꯥꯗ ꯁꯥꯏꯟ ꯇꯧꯍꯜꯂꯛꯀꯗꯧꯅꯦ ꯍꯥꯏꯕ ꯄꯣꯠꯁꯛ ꯂꯩ꯫ ꯑꯗꯨꯕꯨ ꯑꯣꯖꯥꯁꯤꯡꯒꯤꯁꯨ ꯄ꯭ꯔꯣꯒ꯭ꯔꯦꯁ ꯀꯥꯔꯠ ꯂꯩꯇꯕ꯭ꯔꯥ ꯍꯥꯏꯕ ꯇꯥꯔꯒꯗꯤ, ꯄ꯭ꯔꯣꯒ꯭ꯔꯦꯁ ꯀꯥꯔꯠꯁꯦ ꯂꯩꯔꯝꯃꯦ, ꯑꯣꯖꯥꯁꯤꯡꯒꯤ ꯄ꯭ꯔꯣꯒ꯭ꯔꯦꯁ ꯔꯤꯄꯣꯔꯠꯁꯦ꯫ ꯉꯁꯤꯃꯛ ꯅ꯭ꯌꯨ ꯏꯔꯥ ꯍꯥꯌꯔ ꯁꯦꯀꯦꯟꯗꯔꯤꯅ ꯃꯅꯤꯄꯨꯔꯒꯤ ꯑꯣꯏꯅ ꯇꯣꯞ 20 ꯈꯟꯕꯒꯤ ꯃꯅꯨꯡꯗ ꯁꯥꯇ꯭ꯔ ꯅꯤꯄꯥꯟ ꯌꯥꯎꯔꯛꯄꯁꯤ ꯑꯣꯖꯥꯁꯤꯡꯒꯤ ꯄ꯭ꯔꯣꯒ꯭ꯔꯦꯁ ꯔꯤꯄꯣꯔꯠꯅꯤ꯫ ꯑꯅꯤꯁꯨꯕꯗ ꯊꯝꯖꯅꯤꯡꯉꯤꯕ ꯋꯥꯐꯝꯁꯤꯅ, ꯌꯥꯝ ꯅꯨꯡꯉꯥꯏꯖꯕ ꯑꯃꯈꯛ ꯍꯥꯏꯔꯒꯅ, ꯁꯤꯒꯤ ꯂꯩꯔꯤꯕ ꯁ꯭ꯀꯨꯜꯁꯤꯒꯤ ꯀ꯭ꯂꯥꯁꯔꯨꯝꯁꯤꯡꯁꯤꯗꯒꯤ, ꯑꯗꯨꯒ ꯑꯩꯒꯤ ꯇꯨꯡꯗ ꯐꯝꯕꯤꯔꯤꯕ ꯁꯥꯇ꯭ꯔꯁꯤꯡꯁꯤ ꯇꯨꯡꯗ ꯁꯥꯏꯟꯇꯤꯁ ꯑꯣꯏꯔꯛꯀꯗꯧꯕ, ꯑꯣꯏꯕ ꯅꯠꯇ꯭ꯔꯒ ꯑꯣꯏꯗꯕ ꯍꯥꯏꯕꯗꯨꯅ ꯃꯥꯒꯤ ꯍꯣꯠꯅꯕꯒꯤ ꯃꯈꯥ ꯄꯣꯜꯂꯦ꯫ ꯏꯟꯖꯤꯅꯤꯌꯥꯔ ꯑꯣꯏꯔꯛꯀꯗꯧꯕ, ꯁꯃꯥꯖꯀꯤ ꯊꯕꯛ ꯇꯧꯔꯛꯀꯗꯧꯕ ꯃꯌꯥꯝ ꯑꯃꯈꯛ ꯑꯩꯅ ꯁꯦꯝꯕ ꯉꯝꯖꯈꯤꯕ, ꯅꯠꯇ꯭ꯔꯒ ꯑꯩꯅ ꯀꯔꯤꯒꯨꯝꯕ ꯈꯔ ꯃꯈꯣꯏꯗ ꯁꯤꯌꯥꯔ ꯇꯧꯕ ꯉꯝꯖꯈꯤꯕ, ꯑꯩꯒꯤ ꯍꯩꯖꯕ ꯈꯔ ꯇꯥꯛꯊꯣꯛꯄ ꯉꯝꯖꯈꯤꯕꯁꯦ, ꯃꯁꯤ ꯌꯥꯎꯔꯝꯕ ꯃꯇꯝꯗ ꯑꯩꯉꯣꯟꯗ ꯌꯥꯝ ꯅꯨꯡꯉꯥꯏꯕ ꯑꯃꯈꯛ ꯃꯁꯤ ꯐꯥꯎꯏ꯫ ꯃꯈꯣꯏꯅ ꯍꯥꯏꯔꯛꯏꯕ, ꯑꯗꯨꯒ ꯄꯦꯔꯦꯟꯁꯁꯤꯡꯅ ꯍꯣꯠꯅꯕꯤꯔꯤꯕ ꯃꯌꯥꯝꯁꯤ ꯇꯥꯕ ꯃꯇꯝꯗ, ꯃꯁꯤꯃꯛ ꯑꯣꯖꯥ ꯑꯣꯏꯕꯒꯤ ꯅꯨꯡꯉꯥꯏꯖꯕ ꯄꯣꯠꯁꯛꯇꯨꯅꯤ꯫ ꯑꯗꯨꯒ ꯑꯩꯈꯣꯏꯒꯤ ꯇꯁꯦꯡꯕꯗꯤ ꯑꯦꯛꯁꯄꯦꯛꯇꯦꯁꯟ ꯇꯧꯕꯗꯤ ꯁꯥꯇ꯭ꯔꯁꯤ ꯍꯦꯟꯀꯠꯂꯛꯀꯗꯧꯕꯅꯤ꯫ ꯃꯃꯤꯡ ꯑꯣꯏꯅ ꯑꯗꯨꯝ ꯄꯟꯖꯒꯦ, ꯀꯩꯁꯨ ꯀꯥꯏꯗꯦ꯫ ꯊꯥꯖꯖꯕꯗ ꯑꯉꯥꯡ ꯃꯔꯤ ꯑꯃ, ꯃꯥꯔꯛ 1, ꯃꯥꯔꯛ 4ꯗꯨꯃ ꯂꯩꯔꯦ꯫ ꯑꯗꯨꯒ ꯃꯣꯅꯤꯀꯥ, ꯅꯟꯗꯤꯇꯥ, ꯃꯣꯏꯔꯥꯡꯊꯦꯝ ꯑꯣꯄꯦꯟ, ꯁꯨꯃꯥꯏꯅ ꯍꯦꯟꯅ ꯑꯩꯈꯣꯏ ꯌꯥꯝ ꯐꯖꯅ, ꯃꯔꯝꯗꯤ ꯑꯩꯈꯣꯏꯒꯤ ꯁ꯭ꯀꯨꯜꯁꯤꯗ ꯂꯩꯕꯤꯔꯤꯕ ꯁꯥꯔ ꯐꯥꯎꯟꯗꯔꯅ ꯁꯥꯇ꯭ꯔꯁꯤꯡꯒꯤꯗꯃꯛꯇ ꯗꯦꯗꯤꯀꯦꯁꯟ ꯇꯧꯕꯤꯔꯤꯁꯤ ꯑꯉꯛꯄ ꯃꯑꯣꯡ ꯑꯃꯗꯅꯤ꯫ ꯈꯨꯗꯝ ꯑꯣꯏꯅ ꯍꯥꯏꯖꯔꯀꯥꯟꯗ, ꯄꯩꯈꯥ ꯍꯦꯛ 12, 10ꯒꯤ ꯄꯩꯈꯥ ꯊꯥ ꯂꯣꯏꯈꯤꯕꯒ ꯁ꯭ꯀꯨꯜꯁꯤꯗ ꯁꯥꯇ꯭ꯔꯁꯤꯡ ꯐ꯭ꯔꯤ ꯀꯣꯆꯤꯡ ꯑꯃ, ꯐ꯭ꯔꯤ ꯐꯥꯎꯟꯗꯦꯁꯟ ꯀꯣꯆꯤꯡ ꯑꯃ ꯑꯩꯈꯣꯏ ꯁꯤꯟꯖꯩ꯫ ꯁꯤꯒꯤ ꯁꯤꯟꯕ ꯀꯥꯟꯁꯤꯗ ꯑꯩꯅ ꯌꯥꯝ ꯉꯛꯆꯕ ꯄꯣꯠꯁꯛ ꯑꯃꯈꯛ ꯍꯥꯏ ꯇꯥꯔꯗꯤ, ꯁꯥꯇ꯭ꯔꯁꯤꯡꯁꯦ ꯂꯥꯛꯑꯣ, ꯂꯥꯛꯑꯒ ꯁ꯭ꯀꯨꯜꯁꯤꯗ ꯐ꯭ꯔꯤ ꯑꯣꯏꯅ ꯂꯩꯔꯨ ꯂꯥꯛꯑꯣ, 100 ꯂꯥꯛꯀꯦ ꯂꯥꯛꯁꯅꯨ, 200 ꯂꯥꯛꯀꯦ ꯂꯥꯛꯁꯅꯨ, ꯑꯁꯨꯃꯥꯏꯅ ꯍꯥꯏꯗꯣꯛꯄ ꯉꯝꯕ ꯁꯥꯔꯒꯤ ꯄꯣꯠꯁꯛ ꯑꯃꯈꯛ ꯂꯩ꯫ ꯑꯅꯤꯁꯨꯕꯗ, ꯁ꯭ꯀꯨꯜꯁꯤꯗ ꯂꯥꯛꯄ ꯁꯥꯇ꯭ꯔꯗ ꯊꯃꯣꯏ ꯁꯦꯡꯅ ꯁꯥꯔꯗ "ꯑꯩꯗꯤ ꯂꯩꯇ꯭ꯔꯦ ꯁꯥꯔ, ꯂꯥꯏꯔꯤꯛꯇꯤ ꯇꯝꯖꯅꯤꯡꯉꯤ" ꯍꯥꯏꯕ ꯄꯣꯠꯁꯛꯁꯦ ꯃꯣꯁ ꯋꯦꯜꯀꯝꯅꯤ ꯁꯥꯔꯒꯤ꯫ ꯃꯥꯒꯤ ꯁꯦꯝꯕ, ꯁꯥꯇ꯭ꯔ ꯁꯦꯝꯕꯒꯤ ꯋꯥꯈꯜꯂꯣꯟꯁꯤꯃ ꯁꯥꯔꯗ ꯂꯩꯕꯁꯤꯃ, ꯃꯁꯤꯃꯛ ꯁꯥꯔꯒꯤ ꯃꯈꯥ ꯇꯥꯕꯗ ꯅꯠꯇ꯭ꯔꯒ ꯁꯥꯔꯒꯤ ꯃꯤꯁꯛ ꯑꯃ ꯑꯣꯏꯅ ꯁꯥꯔꯒꯤ ꯃꯇꯨꯡ ꯏꯜꯂꯒ ꯁꯥꯇ꯭ꯔ ꯁꯦꯝꯕ ꯉꯝꯖꯕꯁꯤꯃꯛ ꯑꯩ ꯑꯣꯖꯥ ꯑꯃ ꯑꯣꯏꯕꯒꯤ ꯌꯥꯝ ꯅꯨꯡꯉꯥꯏꯖꯕꯗꯨꯃ ꯐꯥꯎꯖꯩ꯫ ꯇꯁꯦꯡꯅ ꯍꯥꯏꯅꯕ ꯂꯩ, ꯌꯥꯝ ꯊꯧꯅꯥ ꯐꯕ ꯂꯤꯗꯔ ꯑꯃꯅ ꯆꯠꯂꯒꯗꯤ ꯃꯥꯒꯤ ꯃꯇꯨꯡ ꯏꯜꯂꯤꯕꯁꯤꯡꯗꯨꯁꯨ ꯊꯧꯅꯥ ꯐꯔꯤꯕ ꯂꯤꯗꯔꯗꯨꯒꯤ ꯑꯗꯨꯒꯤ ꯁꯔꯨꯛ ꯈꯔ ꯌꯥꯎꯔꯒ ꯃꯈꯣꯏꯁꯨ ꯁꯣꯏꯗꯅ ꯊꯧꯅꯥ ꯐꯒꯅꯤ ꯍꯥꯏꯕꯗꯨꯅꯤ꯫ ꯑꯗꯨꯃꯥꯏꯅ ꯑꯩꯈꯣꯏꯁꯨ ꯑꯋꯥꯕ ꯃꯌꯥꯝ ꯑꯃꯈꯛ ꯊꯦꯡꯅꯩ꯫ ꯈꯨꯗꯝ ꯑꯣꯏꯅ ꯉꯁꯥꯏ ꯁꯥꯔꯅ ꯄꯟꯖꯕ ꯃꯇꯝꯗ, ꯀꯣꯚꯤꯗ-19ꯒꯤ ꯃꯇꯝꯗ ꯁꯥꯇ꯭ꯔꯁꯤꯡꯁꯤ ꯀꯧꯔꯒ ꯃꯥꯛꯁ ꯎꯞꯁꯜꯂꯀꯥꯟꯗ ꯁꯥꯇ꯭ꯔꯁꯤꯡꯁꯤ ꯂꯥꯏꯔꯤꯛ ꯇꯥꯛꯇꯕ ꯌꯥꯗꯦ ꯍꯥꯏꯗꯅ ꯃꯈꯣꯏꯁꯦ ꯂꯥꯞ ꯂꯥꯞꯅ ꯐꯝꯍꯜꯂꯒ ꯃꯥꯛꯁꯁꯤꯗ ꯋꯥ ꯉꯥꯡꯕ ꯃꯇꯝꯗ ꯑꯩꯈꯣꯏꯗ ꯊꯦꯡꯅꯈꯤꯕ ꯑꯋꯥꯕ, ꯁꯤꯒꯨꯝꯕ ꯃꯌꯥꯝ꯫ ꯑꯗꯨꯒ ꯁꯥꯔꯅ ꯑꯗꯨꯒ ꯂꯩꯕꯤꯔꯤꯕ ꯑꯣꯖꯥ ꯃꯌꯥꯝ ꯑꯃꯅ, ꯑꯣꯖꯥ ꯄ꯭ꯔꯤꯟꯁꯤꯄꯥꯜꯅ ꯁꯥꯇ꯭ꯔꯁꯤꯡꯁꯤꯗ ꯃꯣꯇꯤꯚꯦꯁꯟ ꯄꯤꯕ, ꯑꯁꯨꯃꯥꯏꯅ ꯂꯩꯕꯗꯒꯤ ꯉꯁꯤ ꯑꯩꯈꯣꯏ ꯃꯁꯤꯒꯤ ꯃꯥꯏ ꯄꯥꯛꯄꯁꯤ ꯐꯪꯖꯕꯅꯤ꯫ ꯑꯗꯨꯕꯨ ꯑꯦꯛꯁꯄꯦꯛꯇꯦꯁꯟꯒꯤ ꯑꯣꯏꯅꯗꯤ ꯁꯥꯇ꯭ꯔ ꯌꯥꯝ ꯋꯥꯠꯂꯤ ꯍꯥꯏꯕꯁꯤꯃ ꯍꯥꯏꯖꯅꯤꯡꯉꯤ꯫ ꯃꯔꯝ ꯀꯔꯤꯒꯤꯅꯣ ꯍꯥꯏꯕ ꯍꯪꯕꯤꯕ ꯇꯥꯔꯒꯗꯤ ꯑꯩꯅ ꯈꯨꯝꯖꯒꯗꯣꯏꯕ ꯄꯥꯎꯈꯨꯝꯁꯤ, ꯀꯣꯚꯤꯗ-19 ꯂꯩꯈꯤꯕ ꯇꯥꯔꯒꯁꯨ ꯑꯣꯟꯂꯥꯏꯟꯗꯕꯨ ꯑꯣꯏꯒꯦꯔꯥ ꯅꯠꯇ꯭ꯔꯒ ꯍꯤꯔꯝ ꯈꯨꯗꯤꯡꯃꯛ ꯑꯃꯗ ꯑꯩꯈꯣꯏ ꯀꯔꯤꯒꯨꯝꯕ ꯁꯣꯠꯊꯕ ꯑꯝꯇ ꯂꯩꯈꯤꯗꯦ꯫ ꯄ꯭ꯔꯦꯛꯇꯤꯀꯦꯜꯗꯒꯤ ꯍꯧꯔꯒ ꯑꯣꯖꯥ ꯃꯌꯥꯝꯁꯤ ꯂꯣꯏꯅꯃꯛ ꯆꯞ ꯃꯥꯟꯅꯔꯀꯥꯟꯗ, ꯀꯣꯑꯣꯄꯔꯦꯁꯟ ꯄꯤꯅꯔꯀꯥꯟꯗ ꯑꯩꯈꯣꯏ ꯄꯨꯟꯅ ꯍꯣꯠꯅꯃꯤꯟꯅꯈꯤ ꯍꯥꯏꯕꯁꯤ ꯊꯝꯖꯅꯤꯡꯉꯤ꯫ Thank you so much. ꯍꯟꯅ ꯍꯟꯅ ꯊꯥꯒꯠꯆꯔꯤ꯫ ꯃꯁꯤꯅꯤ ꯅ꯭ꯌꯨ ꯏꯔꯥ ꯍꯥꯌꯔ ꯁꯦꯀꯦꯟꯗꯔꯤꯒꯤ ꯂꯦꯝꯖꯅꯤꯡꯉꯥꯏ ꯑꯣꯏꯔꯕ ꯑꯣꯖꯥꯁꯤꯡꯒꯤ ꯗꯦꯗꯤꯀꯦꯁꯟ ꯀꯠꯊꯣꯛꯄꯒ ꯂꯣꯏꯅꯅ, ꯑꯗꯨꯒ ꯉꯁꯥꯏ ꯑꯣꯖꯥꯅ ꯇꯥꯛꯄꯤꯈꯤꯕ ꯋꯥꯐꯝꯗ ꯑꯣꯖꯥꯁꯤꯡꯒꯤ ꯀꯥꯔꯗ ꯍꯥꯏꯔꯒꯗꯤ ꯁꯥꯇ꯭ꯔꯁꯤꯡꯁꯤꯅꯤ꯫ ꯍꯣꯠꯅꯕꯒꯤ ꯃꯃꯤ ꯑꯣꯖꯥꯁꯤꯡꯅ ꯍꯣꯠꯅꯈꯤ ꯍꯥꯏꯕꯗꯨ ꯁꯥꯇ꯭ꯔꯁꯤꯡꯁꯤꯅ ꯄꯨꯔꯛꯂꯤꯕ ꯃꯥꯏꯁꯤꯅꯅꯤ ꯍꯥꯏꯕ ꯌꯥꯝ ꯆꯥꯎꯊꯣꯛꯆꯅꯤꯡꯉꯥꯏꯅꯤ꯫ ꯊꯧꯕꯥꯜ ꯗꯤꯁꯇ꯭ꯔꯤꯛꯀꯤ ꯃꯅꯨꯡꯗ ꯁꯤꯒꯨꯝꯕ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ, ꯂꯣꯏꯅꯅ ꯁ꯭ꯀꯨꯜ ꯑꯁꯤꯒꯤ ꯉꯁꯤꯒꯤ ꯇꯣꯉꯥꯟ ꯇꯣꯉꯥꯟꯕ ꯃꯅꯥ ꯂꯧꯕꯤꯔꯛꯈꯤꯕ ꯄꯦꯔꯦꯟꯠꯁꯤꯡꯒꯤ ꯏꯃꯨꯡ ꯃꯅꯨꯡ, ꯊꯣꯏꯗꯣꯛ ꯍꯦꯟꯗꯣꯛꯅ ꯁꯔꯀꯥꯔꯒꯤ ꯊꯕꯛ ꯇꯧꯕ ꯌꯥꯎꯗ꯭ꯔꯒꯁꯨ, ꯍꯥꯎꯁ ꯋꯥꯏꯐ ꯑꯣꯏꯔꯒꯁꯨ, ꯏꯃꯨꯡ ꯃꯅꯨꯡꯒꯤ ꯇꯉꯥꯏ ꯐꯗꯅ ꯃꯆꯥ ꯃꯁꯨꯁꯤꯡꯒꯤꯗꯃꯛ ꯍꯣꯠꯅꯖꯔꯒ ꯃꯇꯤꯛ ꯆꯥꯕ ꯃꯆꯥ ꯀꯌꯥ ꯃꯔꯨꯝ ꯁꯦꯝꯕ ꯌꯥꯏ, ꯄꯨꯊꯣꯛꯄ ꯌꯥꯏ ꯍꯥꯏꯕꯁꯤ ꯃꯁꯛ ꯇꯥꯛꯈ꯭ꯔꯦ꯫ ꯉꯁꯤꯒꯤꯗꯃꯛꯇꯗꯤ ꯃꯇꯥꯡ ꯑꯁꯤꯗ ꯊꯧꯔꯝ ꯂꯣꯏꯁꯤꯟꯖꯕꯒꯤ ꯑꯌꯥꯕ ꯂꯧꯖꯔꯤ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫ So, thank you.